ꯈꯨꯔꯨꯝꯖꯔꯤ꯫ ꯇꯥꯏꯝꯁ ꯑꯣꯐ ꯃꯅꯤꯄꯨꯔ, ꯇꯣꯝ ꯇꯤꯚꯤꯒꯤ ꯇꯣꯀꯤꯡ ꯄꯣꯏꯟꯠ ꯃꯤꯠꯌꯦꯡ ꯇꯥꯕꯤꯔꯤꯕꯁꯤꯡꯕꯨ ꯑꯍꯥꯟꯕꯗ ꯇꯔꯥꯝꯅ ꯑꯣꯛꯆꯔꯤ꯫ ꯉꯁꯤ ꯑꯩꯈꯣꯏꯅ ꯄꯨꯖꯔꯛꯂꯤꯕ ꯇꯣꯄꯤꯛ ꯑꯁꯤ ꯃꯔꯨꯑꯣꯏꯅ ꯃꯅꯤꯄꯨꯔꯗ ꯑꯦꯅꯤ ꯏꯁꯨ ꯑꯃ ꯍꯦꯛ ꯂꯥꯛꯄ ꯃꯇꯝꯗ, ꯅꯠꯇ꯭ꯔꯒ ꯀꯔꯤꯒꯨꯝꯕ ꯊꯧꯗꯣꯛ ꯋꯥꯊꯣꯛ ꯑꯃ ꯊꯣꯛꯄ ꯃꯇꯝꯗ, ꯅꯠꯇ꯭ꯔꯒꯅ ꯑꯩꯈꯣꯏ ꯂꯝꯕꯤ ꯊꯤꯡꯕ, ꯅꯦꯁꯅꯦꯜ ꯍꯥꯏꯋꯦ ꯕ꯭ꯂꯣꯀꯦꯠ ꯇꯧꯔꯛꯄ ꯃꯇꯝꯗ, ꯑꯩꯈꯣꯏ ꯄꯣꯠ ꯆꯩꯒꯤ ꯃꯃꯜꯁꯤꯡ ꯑꯁꯤ ꯀꯔꯕꯥꯔꯋꯥꯂꯥꯁꯤꯡꯅ ꯃꯈꯣꯏꯅ ꯌꯣꯟꯅꯤꯡꯕ ꯃꯑꯣꯡꯗ ꯌꯣꯟꯕ, ꯑꯗꯨꯒ ꯄꯣꯠꯁꯦ ꯇꯥꯡꯅ ꯐꯪꯕ, ꯑꯗꯨꯒ ꯂꯩꯔꯒꯁꯨ ꯄꯤꯊꯣꯛꯇꯕ, ꯁꯤꯒꯨꯝꯕꯁꯤꯅ ꯌꯥꯝ ꯇꯥꯡꯅ ꯃꯤꯑꯣꯏꯕ ꯄ꯭ꯔꯖꯥꯁꯤꯡꯗ ꯑꯩꯈꯣꯏ ꯌꯥꯝꯅ ꯋꯥꯍꯟꯕꯒꯤ ꯊꯧꯔꯥꯡ ꯑꯁꯤ ꯑꯩꯈꯣꯏ ꯇꯠ ꯇꯠꯇꯅ ꯊꯣꯛꯏ꯫ ꯃꯁꯤ ꯀꯔꯤꯒꯤ ꯊꯣꯛꯏꯕꯅꯣ? ꯑꯥꯏꯟꯒꯤ ꯃꯇꯨꯡ ꯏꯟꯅ ꯃꯁꯤ ꯌꯥꯕ꯭ꯔꯥ? ꯀꯔꯤ ꯀꯔꯤ ꯑꯥꯏꯟꯒꯤ ꯑꯣꯏꯕ ꯆꯩꯔꯥꯛ ꯄꯤꯐꯝ ꯊꯣꯛꯏ? ꯑꯗꯨꯒ ꯇꯣꯉꯥꯟ ꯇꯣꯉꯥꯟꯕ ꯃꯁꯤꯕꯨ ꯌꯦꯡꯁꯤꯟꯅꯕ ꯀꯅꯥ ꯀꯅꯥ ꯂꯩꯔꯤ? ꯃꯈꯣꯏ ꯃꯊꯧ ꯇꯧꯔꯤꯕ꯭ꯔꯥ, ꯇꯧꯗ꯭ꯔꯤꯕ꯭ꯔꯥ? ꯅꯠꯇ꯭ꯔꯒꯅ ꯆꯩꯔꯛꯁꯤꯗꯩꯗ ꯑꯩꯈꯣꯏ ꯃꯍꯩꯔꯣꯏꯁꯤꯡꯅ ꯁꯤꯒꯨꯝꯕ ꯄꯣꯠ ꯆꯩꯒꯤ ꯃꯃꯜ ꯍꯦꯟꯒꯠꯄ ꯑꯁꯤꯗ ꯃꯈꯣꯏꯅ ꯌꯥꯎꯁꯤꯜꯂꯛꯂꯤꯕꯁꯤꯅ ꯀꯔꯤꯒꯤ? ꯍꯥꯏꯕꯅꯆꯤꯡꯕꯁꯤꯡ ꯑꯁꯤ ꯈꯟꯅꯅꯕꯒꯤꯗꯃꯛ ꯉꯁꯤ ꯑꯩꯈꯣꯏꯒꯤ ꯁ꯭ꯇꯨꯗꯤꯑꯣꯗ ꯇꯣꯉꯥꯟ ꯇꯣꯉꯥꯟꯕ ꯄꯦꯅꯦꯂꯤꯁ ꯑꯍꯨꯝ ꯂꯦꯡꯁꯤꯟꯕꯤꯗꯨꯅ ꯂꯩꯔꯦ꯫ ꯑꯩꯒꯤ ꯍꯦꯛ ꯌꯦꯠ ꯊꯪꯕꯗ ꯂꯩꯔꯤꯕꯁꯤꯅ ꯑꯩꯈꯣꯏ ꯀꯟꯖꯨꯃꯔ ꯀ꯭ꯂꯕ ꯃꯅꯤꯄꯨꯔꯒꯤ ꯄ꯭ꯔꯁꯤꯗꯦꯟꯠ ꯑꯣꯏꯅ ꯊꯧ ꯄꯨꯕꯤꯔꯤꯕ ꯇꯥꯃꯣ ꯇꯤ ꯐꯨꯜꯁꯥꯜ ꯁꯔꯃ ꯂꯦꯡꯁꯤꯟꯕꯤꯗꯨꯅ ꯂꯩꯔꯦ꯫ ꯇꯥꯃꯣ ꯇꯔꯥꯝꯅ ꯑꯣꯛꯆꯔꯤ꯫ ꯑꯗꯨꯒ ꯃꯌꯥꯏ ꯊꯪꯕꯗ ꯂꯩꯔꯤꯕ ꯑꯁꯤꯅ ꯑꯩꯈꯣꯏ ꯑꯣꯜ ꯃꯅꯤꯄꯨꯔ ꯁ꯭ꯇꯨꯗꯦꯟꯠ ꯌꯨꯅꯤꯌꯟꯒꯤ ꯚꯥꯏꯁ ꯄ꯭ꯔꯁꯤꯗꯦꯟꯠꯀꯤ ꯊꯧ ꯄꯨꯕꯤꯔꯤꯕ ꯑꯦꯜ ꯑꯊꯧꯕꯅꯤ꯫ ꯑꯊꯧꯕ ꯇꯔꯥꯝꯅ ꯑꯣꯛꯆꯔꯤ꯫ ꯑꯗꯨꯒ ꯃꯇꯥꯏ ꯏꯊꯪ ꯊꯪꯕꯗ ꯂꯩꯔꯤꯕ ꯑꯁꯤꯅ ꯑꯩꯈꯣꯏꯒꯤ ꯏꯀꯥꯏ ꯈꯨꯝꯅꯖꯔꯤꯕ ꯗꯣꯛꯇꯔ ꯁꯦꯁ ꯅꯔꯦꯟꯗ꯭ꯔ ꯁꯤꯡ, ꯑꯦꯗꯚꯣꯀꯦꯠ, ꯑꯗꯨꯒ former president, District Consumer Dispute Redressal Forum ꯏꯝꯐꯥꯜꯒꯤ ꯑꯗꯨꯒꯨꯝꯕ ꯍꯥꯟꯅ ꯄ꯭ꯔꯁꯤꯗꯦꯟꯠ ꯑꯣꯏꯕꯤꯔꯝꯕꯅꯤ꯫ ꯇꯥꯃꯣꯁꯨ ꯇꯔꯥꯝꯅ ꯑꯣꯛꯆꯔꯤ꯫ ꯑꯩ ꯑꯍꯥꯟꯕꯗ ꯑꯦꯝꯁꯨꯒꯤ ꯚꯥꯏꯁ ꯄ꯭ꯔꯁꯤꯗꯦꯟꯠ ꯑꯊꯧꯕꯗ ꯂꯥꯛꯆꯒꯦ꯫ ꯑꯊꯧꯕ, ꯃꯔꯨꯑꯣꯏꯅ ꯑꯩꯈꯣꯏ ꯍꯧꯖꯤꯛ ꯃꯍꯩꯔꯣꯏꯁꯤꯡꯅ ꯃꯍꯩ ꯇꯝꯗꯅ ꯂꯩꯒꯗꯕ ꯇꯥꯟꯖꯥ ꯑꯁꯤꯗ ꯑꯩꯈꯣꯏ ꯇꯣꯉꯥꯟ ꯇꯣꯉꯥꯟꯕ ꯍꯧꯖꯤꯛ ꯅꯥꯒꯥꯒꯤ ꯁꯥꯟꯇꯤꯒꯤ ꯋꯥꯔꯤꯒꯤ ꯋꯥꯔꯣꯏꯁꯤꯟ ꯄꯨꯔꯛꯄ ꯉꯝꯗꯕ ꯑꯆꯧꯕ ꯃꯤꯄꯥꯏꯅꯕ ꯑꯃ ꯂꯩꯕꯁꯤꯗ ꯑꯩꯈꯣꯏ ꯈ꯭ꯋꯥꯏꯔꯝꯕꯟ ꯀꯩꯊꯦꯜ ꯑꯗꯨꯒ ꯇꯣꯉꯥꯟ ꯇꯣꯉꯥꯟꯕ ꯃꯐꯝꯁꯤꯡꯗ ꯑꯩꯈꯣꯏꯒꯤ ꯄꯣꯠ ꯆꯩꯒꯤ ꯃꯃꯜꯁꯤ ꯋꯥꯡꯅ ꯌꯣꯟꯁꯤꯜꯂꯛꯄ, ꯃꯁꯤꯅ ꯄ꯭ꯔꯖꯥꯁꯤꯡꯗ ꯑꯋꯥꯕ ꯃꯥꯌꯣꯛꯅꯕ, ꯃꯁꯤꯒꯤꯗꯃꯛꯇ ꯑꯩꯈꯣꯏ ꯑꯦꯝꯁꯨꯒꯤ ꯁꯥꯏꯠꯇꯒꯤ ꯗ꯭ꯔꯥꯏꯚ ꯆꯠꯊꯔꯛꯏꯕ, ꯆꯪꯂꯛꯏꯕ ꯈꯣꯡꯊꯥꯡ ꯑꯁꯤ ꯀꯔꯝꯕ ꯋꯥꯈꯜꯂꯣꯟꯗ, ꯀꯃꯥꯏꯅ ꯇꯧꯅ, ꯀꯔꯤꯒꯤꯗꯃꯛꯇ ꯆꯪꯉꯛꯈꯤꯕꯅꯣ ꯊꯝꯕꯤꯌꯨ꯫ ꯃꯁꯤ ꯑꯍꯥꯟꯕꯃꯛꯇ ꯊꯝꯖꯔꯕꯗ, ꯑꯦꯝꯁꯨ, ꯑꯣꯜ ꯃꯅꯤꯄꯨꯔ ꯁ꯭ꯇꯨꯗꯦꯟꯠꯁ ꯌꯨꯅꯤꯌꯟ, ꯑꯦꯝꯁꯨ ꯍꯧꯔꯛꯄ ꯃꯇꯝꯗꯁꯨ ꯑꯩꯈꯣꯏꯒꯤ ꯏꯔꯝꯗꯝꯁꯤꯗ, ꯃꯄꯥꯟ ꯂꯝꯗ, ꯑꯩꯈꯣꯏꯒꯤ ꯂꯝꯗꯝꯁꯤꯗ ꯄꯨꯊꯣꯛꯏꯕ, ꯑꯩꯈꯣꯏꯒꯤ ꯅꯣꯡꯃꯗ ꯃꯤꯑꯣꯏꯕꯅ ꯍꯤꯡꯕꯗ ꯇꯉꯥꯏ ꯐꯗꯅ ꯆꯪꯗꯕ ꯌꯥꯗ꯭ꯔꯕ ꯄꯣꯠꯂꯝꯁꯤꯡꯁꯦ ꯑꯩꯈꯣꯏ ꯃꯇꯝ ꯑꯃꯗꯗꯤ ꯑꯩꯈꯣꯏꯒꯤ ꯏꯔꯝꯗꯝꯁꯤꯗ ꯄꯨꯊꯣꯛꯄ ꯄꯣꯠꯊꯣꯛꯅ ꯑꯩꯈꯣꯏꯒꯤ ꯆꯥꯕ ꯀꯣꯟꯅꯖꯔꯝꯃꯤ ꯍꯥꯏꯇꯥꯔꯦ꯫ ꯍꯥꯏꯔꯤꯕ ꯃꯇꯝꯗꯨꯗ 1965ꯇ ꯑꯩꯈꯣꯏꯒꯤ ꯃꯄꯥꯟ ꯂꯝꯗ ꯑꯩꯈꯣꯏꯒꯤ ꯄꯨꯊꯣꯛꯏꯕ ꯄꯣꯠ ꯆꯦꯡ, ꯍꯋꯥꯏ, ꯆꯦꯡꯋꯥꯏꯅꯆꯤꯡꯕꯁꯤ ꯃꯄꯥꯟ ꯂꯝꯗ ꯄꯨꯊꯣꯛꯈꯤꯕ ꯌꯥꯔꯣꯏ ꯍꯥꯏꯕꯒꯤ ꯏꯍꯧꯗ ꯑꯩꯈꯣꯏꯒꯤ ꯃꯤꯁꯤ ꯃꯤꯅꯥꯒ ꯌꯥꯎꯔꯀꯥꯟꯗ ꯑꯦꯝꯁꯨꯁꯦ ꯈꯨꯠꯁꯦꯝꯒꯤ ꯑꯣꯏꯕ ꯆꯦꯡ ꯇꯥꯡꯕꯒꯤ ꯊꯧꯗꯣꯛꯇ ꯍꯥꯏꯇꯥꯔꯦ, ꯁꯥꯐꯣꯡꯂꯛꯈꯤꯕ ꯑꯦꯝꯁꯨꯅ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯉꯁꯤ ꯆꯍꯤ 50 ꯍꯦꯜꯂꯛꯂꯕ ꯑꯦꯝꯁꯨꯅ ꯉꯁꯤ ꯐꯥꯎꯕꯗ ꯃꯇꯝ ꯃꯇꯝꯒꯤ ꯑꯩꯈꯣꯏꯒꯤ ꯄꯣꯠ ꯆꯩ ꯇꯥꯡꯂꯛꯄ ꯃꯇꯝꯗ ꯑꯦꯝꯁꯨꯅ ꯑꯃꯨꯛꯃꯨꯛ ꯑꯩꯈꯣꯏꯒꯤ ꯀꯔꯕꯥꯔ ꯆꯥꯎꯅ ꯇꯧꯕ ꯀꯔꯕꯥꯔꯋꯥꯂꯥ, ꯂꯣꯏꯅꯅ ꯕꯖꯥꯔ ꯃꯅꯨꯡꯗ, ꯃꯄꯨꯡ ꯑꯣꯏꯅ ꯏꯝꯐꯥꯜ ꯃꯌꯣꯟ ꯑꯣꯏꯔꯤꯕ ꯕꯖꯥꯔ ꯃꯅꯨꯡꯗ ꯍꯥꯏꯇꯥꯔꯦ, ꯑꯩꯈꯣꯏꯒꯤ ꯀꯔꯕꯥꯔ ꯆꯥꯎꯅ ꯇꯧꯕ ꯀꯔꯕꯥꯔꯋꯥꯂꯥꯁꯤꯡꯁꯤꯅ ꯑꯩꯈꯣꯏꯒꯤ ꯒꯣꯗꯥꯎꯟꯗ ꯁ꯭ꯇꯣꯛꯇ ꯄꯩꯁꯜꯂ ꯊꯝꯕ ꯀꯥꯟꯗ, ꯑꯩꯈꯣꯏꯒꯤ ꯀꯩꯅꯣꯝꯃ ꯏꯍꯧ ꯑꯃ ꯅꯠꯇ꯭ꯔꯒꯅ ꯅꯦꯁꯅꯦꯜ ꯍꯥꯏꯋꯦ ꯕ꯭ꯂꯣꯀꯦꯠ ꯇꯧꯕ ꯅꯠꯇ꯭ꯔꯒꯅ ꯑꯦꯅꯤ ꯏꯁꯨ ꯑꯃ ꯂꯥꯛꯄ ꯃꯇꯝꯗ ꯑꯩꯈꯣꯏꯒꯤ ꯀꯔꯕꯥꯔꯋꯥꯂꯥꯁꯤꯡꯁꯤꯅ ꯑꯩꯈꯣꯏꯒꯤ ꯃꯣꯏꯒꯤ ꯁ꯭ꯇꯣꯛꯇ ꯄꯩꯁꯜꯂ ꯊꯝꯕ ꯀꯥꯟꯗ ꯈꯖꯤꯛ ꯈꯖꯤꯛ ꯊꯥꯗꯣꯛꯑꯒ ꯄꯣꯠꯁꯦ ꯐꯪꯗꯦ ꯍꯥꯏꯔꯀꯥꯟꯗ ꯑꯩꯈꯣꯏꯒꯤ ꯃꯃꯜꯁꯦ ꯍꯦꯛꯇ ꯋꯥꯡꯈꯠꯂꯛꯄꯒꯤ ꯁꯤꯁꯇꯦꯝ ꯑꯃꯈꯛ ꯑꯩꯈꯣꯏꯒꯤ ꯇ꯭ꯔꯦꯟꯁꯤꯗ, ꯍꯧꯖꯤꯛꯀꯤ ꯂꯩꯔꯤꯕ ꯇ꯭ꯔꯦꯟꯁꯤꯗ ꯆꯍꯤ 5-10ꯒꯤ ꯃꯃꯥꯡꯗꯒꯤ ꯍꯧꯔ ꯂꯥꯛꯑꯦ ꯍꯥꯏꯇꯥꯔꯦ꯫ ꯑꯗꯣ ꯃꯃꯥꯡ ꯃꯃꯥꯡ ꯆꯍꯤ ꯈꯔꯗꯁꯨ ꯑꯦꯝꯁꯨꯅ 2012, 13 ꯑꯗꯒꯤ 14, 15 ꯁ꯭ꯋꯥꯏꯗꯁꯨ ꯑꯗꯨꯃꯛ ꯑꯩꯈꯣꯏꯒꯤ ꯅꯦꯁꯅꯦꯜ ꯍꯥꯏꯋꯦꯁꯤꯡ ꯑꯩꯈꯣꯏꯒꯤ ꯕ꯭ꯂꯣꯀꯦꯠ ꯇꯧꯔꯀꯥꯟꯗ ꯁꯤꯗꯩꯗ ꯒꯣꯗꯥꯎꯟꯗꯗꯤ ꯃꯌꯥꯝ ꯄꯩꯁꯜ ꯂꯩꯔꯀꯥꯟꯗ ꯑꯩꯈꯣꯏꯒꯤ ꯈꯔ ꯈꯔ, ꯑꯩꯅ ꯉꯁꯥꯏ ꯍꯥꯏꯖꯕ, ꯈꯔ ꯈꯔ ꯊꯥꯗꯣꯛꯑꯀꯥꯟꯗ ꯃꯃꯜꯁꯦ ꯇꯥꯡꯅ ꯑꯩꯈꯣꯏꯒꯤ ꯄꯕ꯭ꯂꯤꯛꯁꯤꯡꯗ ꯑꯗꯒꯤ ꯂꯣꯀꯦꯜꯒꯤ ꯑꯩꯈꯣꯏꯒꯤ ꯗꯨꯀꯥꯟꯁꯤꯡꯗ ꯊꯥꯗꯣꯛꯄꯅꯆꯤꯡꯕ ꯃꯌꯥꯝ ꯑꯃ ꯇꯧꯔꯛꯄꯁꯤꯅ ꯃꯔꯝ ꯑꯣꯏꯔꯀꯥꯟꯗ ꯑꯩꯈꯣꯏꯒꯤ ꯉꯔꯥꯡ ꯅꯍꯥꯟ ꯑꯩꯈꯣꯏꯒꯤ ꯍꯧꯈꯤꯕ ꯗꯦꯠ 31 ꯑꯃꯗꯤ ꯗꯦꯠ 1ꯗ ꯀꯣꯀꯣꯃꯤꯅ ꯀꯧꯈꯤꯕ ꯑꯩꯈꯣꯏ ꯁꯤꯟꯊꯥ ꯂꯦꯞꯄꯒꯤ ꯈꯣꯡꯖꯪꯒ ꯃꯔꯤ ꯂꯩꯅꯅ ꯍꯥꯏꯇꯥꯔꯦ꯫ ꯁꯤꯗꯩꯗ ꯑꯩꯈꯣꯏꯒꯤ ꯃꯌꯥꯝꯁꯦ ꯑꯗꯨꯝ ꯄꯕ꯭ꯂꯤꯛ ꯃꯌꯥꯝꯁꯦ ꯑꯩꯈꯣꯏꯒꯤ ꯅꯥꯒꯥꯂꯦꯟꯗꯁꯨ ꯊꯥ 2ꯃꯨꯛꯀꯤ ꯆꯥꯅꯅꯕ ꯑꯩꯈꯣꯏꯒꯤ ꯄꯩꯁꯜꯂꯦ ꯍꯥꯏꯕꯒꯤ, ꯄꯩꯁꯜꯂꯣ ꯍꯥꯏꯕꯒꯤ ꯄꯣꯠ ꯊꯣꯛꯈꯤꯕ ꯂꯩꯈ꯭ꯔꯦ꯫ ꯑꯗꯨꯅ ꯃꯔꯝ ꯑꯣꯏꯔꯀꯥꯟꯗ ꯑꯩꯈꯣꯏ ꯏꯔꯝꯗꯝꯁꯤꯗꯁꯨ ꯑꯩꯈꯣꯏꯒꯤ ꯀꯔꯤꯒꯨꯝꯕ ꯈꯔ ꯇꯧꯔꯛꯄ ꯌꯥꯏ ꯍꯥꯏꯕꯒꯤ ꯆꯤꯡꯅꯕꯗꯨ ꯂꯩꯕꯗꯨꯅ ꯃꯔꯝ ꯑꯣꯏꯔꯀꯥꯟꯗ ꯑꯩꯈꯣꯏꯒꯤ ꯄꯕ꯭ꯂꯤꯛꯁꯤꯡ ꯍꯥꯏꯇꯥꯔꯦ, ꯑꯗꯨꯝ ꯈꯔ ꯈꯔ ꯂꯦꯞꯁꯟꯅꯍꯧꯕꯒꯤ ꯄꯣꯠꯇꯨꯃ ꯃꯃꯤꯗꯨꯃ ꯑꯗꯨꯝ ꯆꯥꯎꯅ ꯇꯥꯈꯤ꯫ ꯑꯗꯨꯒ ꯂꯣꯏꯅꯅ ꯑꯗꯨꯃꯛꯅ ꯑꯩꯈꯣꯏꯒꯤ ꯍꯥꯟꯅ ꯂꯩꯔꯝꯃꯤꯕ ꯁ꯭ꯇꯣꯛꯁꯤꯡꯁꯤ ꯂꯣꯏꯅ ꯇꯠꯂꯕ꯭ꯔꯥ ꯍꯥꯏꯕꯁꯨ ꯅꯠꯇꯦꯕ꯫ ꯁꯤꯅ ꯃꯔꯝ ꯑꯣꯏꯔꯀꯥꯟꯗ ꯅꯨꯃꯤꯠ ꯅꯤꯅꯤꯈꯛ ꯑꯩꯈꯣꯏ ꯁꯤꯟꯊꯥ ꯂꯦꯞꯄꯒꯤ ꯈꯣꯡꯖꯪ ꯆꯪꯁꯤꯟꯈꯤꯕꯁꯤꯅ ꯃꯔꯝ ꯑꯣꯏꯔꯀꯥꯟꯗ ꯑꯩꯈꯣꯏꯒꯤ ꯄꯣꯠ ꯆꯩꯒꯤ ꯃꯃꯜꯁꯦ ꯑꯗꯨꯛꯀꯤ ꯃꯇꯤꯛ ꯅꯨꯃꯤꯠ 5ꯅꯤ 10ꯅꯤꯁꯤꯗ ꯑꯩꯈꯣꯏꯒꯤ ꯖꯔ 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 ꯏꯁꯤꯡ ꯏꯆꯥꯎꯒꯨꯝꯅ ꯍꯦꯟꯒꯠꯂꯛꯑꯦ ꯍꯥꯏꯇꯥꯔꯦ꯫ ꯃꯁꯤꯅ ꯃꯔꯝ ꯑꯣꯏꯔꯀꯥꯟꯗ ꯑꯩꯈꯣꯏꯒꯤ ꯀꯨꯞꯅ ꯈꯟꯅꯔꯀꯥꯟꯗ ꯑꯩꯈꯣꯏ ꯅꯍꯥꯟꯁꯤ ꯄ꯭ꯔꯥꯏꯁ ꯊꯦꯠꯄ꯭ꯔꯥ, ꯑꯩꯈꯣꯏꯒꯤ ꯃꯈꯣꯏꯅ ꯌꯣꯟꯒꯗꯕ ꯃꯃꯜꯁꯤ ꯄ꯭ꯔꯥꯏꯁ ꯊꯦꯠꯄ꯭ꯔꯥꯅꯆꯤꯡꯕ ꯑꯩꯈꯣꯏꯒꯤ ꯗꯨꯀꯥꯟꯁꯤꯡꯗ, ꯑꯩꯈꯣꯏ ꯇꯣꯉꯥꯟ ꯇꯣꯉꯥꯟꯕ ꯃꯐꯝ ꯍꯥꯏꯇꯥꯔꯦ, ꯑꯩꯈꯣꯏꯒꯤ ꯑꯂꯨ ꯒꯂꯤ, ꯅꯥꯒꯥ ꯃꯄꯥꯟ, ꯑꯗꯨꯒ ꯃꯁꯖꯤꯗ ꯔꯣꯗ ꯍꯥꯏꯔꯤꯕ ꯃꯐꯝꯁꯤꯡꯁꯤꯗ ꯑꯩꯈꯣꯏꯒꯤ ꯑꯦꯝꯁꯨꯒꯤ ꯇꯣꯉꯥꯟ ꯇꯣꯉꯥꯟꯕ ꯇꯤꯝ ꯈꯔꯅ ꯈꯥꯏꯗꯣꯛꯅꯔꯀꯥꯟꯗ ꯑꯩꯈꯣꯏꯒꯤ ꯃꯐꯝ ꯑꯁꯤꯗ ꯌꯦꯡꯁꯤꯟꯕ ꯆꯠꯆꯕꯅꯦꯕ꯫ ꯗ꯭ꯔꯥꯏꯚ ꯆꯠꯄ ꯃꯇꯝꯁꯤꯗꯀꯣ, ꯗ꯭ꯔꯥꯏꯚ ꯆꯠꯂꯕ ꯃꯇꯨꯡꯗ ꯄꯣꯠ ꯆꯩꯁꯤ ꯃꯃꯜ ꯍꯦꯟꯅ ꯌꯣꯟꯕ ꯊꯦꯡꯅꯕ꯭ꯔꯥ? ꯑꯗꯨꯒ ꯐꯥꯒꯠꯂꯕ ꯄꯣꯠꯂꯝꯁꯤꯡ ꯑꯁꯤ ꯀꯃꯥꯏꯅ ꯇꯧꯏ? ꯑꯣꯊꯣꯔꯤꯇꯤꯗ ꯄꯤꯕ꯭ꯔꯥ, ꯀꯟꯁꯔꯟ ꯑꯣꯊꯣꯔꯤꯇꯤꯗ ꯄꯤꯕ꯭ꯔꯥ, ꯀꯃꯥꯏꯅ ꯇꯧꯏ? ꯑꯗꯨ ꯊꯝꯕꯤꯌꯨ꯫ ꯃꯁꯤ ꯃꯃꯜ ꯍꯦꯟꯅ ꯌꯣꯟꯕ ꯍꯥꯏꯁꯦ ꯑꯩꯈꯣꯏꯅ ꯂꯣꯀꯦꯂꯤꯇꯤ, ꯑꯩꯈꯣꯏ ꯂꯣꯀꯦꯜꯗ ꯍꯥꯏꯇꯥꯔꯦ, ꯂꯣꯀꯦꯜꯗ ꯍꯧꯖꯤꯛ ꯍꯧꯖꯤꯛ, ꯉꯁꯤꯃꯛ ꯍꯥꯏꯇꯥꯔꯦ, ꯉꯁꯤꯃꯛꯁꯨ ꯐꯪꯉꯤꯕ ꯄ꯭ꯔꯥꯏꯁꯀ ꯍꯧꯖꯤꯛ ꯍꯧꯖꯤꯛ ꯂꯩꯔꯤꯕ ꯑꯩꯈꯣꯏꯒꯤ ꯕꯖꯥꯔꯗ ꯑꯩꯈꯣꯏꯅ ꯉꯔꯥꯡ ꯔꯤꯄꯣꯔꯠ ꯂꯧꯖꯕ ꯃꯇꯝꯗ ꯃꯣꯏꯅ ꯌꯣꯜꯂꯦ ꯍꯥꯏꯔꯤꯕ, ꯊꯥꯗꯣꯛꯑꯦ ꯍꯥꯏꯔꯤꯕ ꯄ꯭ꯔꯥꯏꯁꯁꯤꯒ ꯑꯗꯨꯛꯀꯤ ꯃꯇꯤꯛ ꯈꯦꯠꯅꯕꯁꯤ ꯃꯌꯥꯝ ꯈꯛ ꯂꯩꯌꯦꯕ꯫ ꯑꯩꯈꯣꯏ ꯃꯃꯥꯡꯗ ꯑꯩꯈꯣꯏꯒꯤ ꯀꯣꯀꯣꯃꯤꯅ ꯀꯧꯈꯤꯕ ꯑꯩꯈꯣꯏꯒꯤ ꯁꯤꯟꯊꯥ ꯂꯦꯞꯄꯒꯤ ꯑꯩꯈꯣꯏꯒꯤ ꯈꯣꯡꯖꯪꯗꯨꯒꯤ ꯃꯃꯥꯡꯗ ꯍꯥꯏꯇꯥꯔꯦ, ꯂꯩꯔꯝꯕ ꯄ꯭ꯔꯥꯏꯁꯁꯦ ꯑꯩꯈꯣꯏꯒꯤ, ꯁꯝꯅ ꯑꯩ ꯄ꯭ꯔꯥꯏꯁ ꯈꯤꯇꯪ ꯄꯟꯖꯒꯦ꯫ ꯍꯣꯏ꯫ ꯑꯩꯈꯣꯏꯒꯤ ꯇꯦꯜꯍꯧꯗ ꯍꯥꯏꯔꯀꯥꯟꯗ ꯑꯩꯈꯣꯏꯒꯤ ꯃꯃꯥꯡꯗ ꯂꯨꯄꯥ 60, 70ꯒꯤ ꯆꯥꯡꯗ ꯑꯗꯨꯃꯥꯏꯅ ꯑꯩꯈꯣꯏꯅ ꯂꯧꯖꯕ ꯔꯤꯄꯣꯔꯠꯇ ꯑꯗꯨꯃꯥꯏꯅ ꯐꯪꯖꯩ꯫ ꯑꯗꯨꯒ ꯆꯅꯝꯗ ꯀꯦꯖꯤꯗ ꯂꯨꯄꯥ 110, 20 ꯑꯗꯨꯃꯥꯏꯅ ꯂꯩ꯫ ꯑꯗꯨꯒ ꯑꯁꯥ ꯊꯥꯎ, ꯑꯩꯈꯣꯏꯒꯤ ꯀꯃꯟ ꯑꯣꯏꯅ ꯁꯤꯖꯤꯟꯅꯕ, ꯑꯩꯈꯣꯏ ꯈꯤꯇꯪ ꯍꯣꯡꯕ ꯍꯥꯏꯇꯥꯔꯦ, ꯅꯤꯔꯁꯇ ꯑꯩꯈꯣꯏꯒꯤ 1 ꯂꯤꯇꯔꯗ ꯂꯨꯄꯥ 85, 1 ꯂꯤꯇꯔꯗ 90, 95, 100 ꯐꯥꯎꯕ ꯑꯗꯨꯃꯥꯏꯅ ꯌꯣꯜꯂꯦ ꯍꯥꯏꯇꯥꯔꯦ꯫ ꯑꯗꯨꯒ ꯃꯌꯥꯝ ꯑꯗꯨꯝ ꯀꯃꯟ ꯑꯣꯏꯅ ꯆꯥꯅꯔꯤꯕ ꯀꯥꯡꯇꯛꯁꯤ ꯂꯨꯄꯥ 50, 55 ꯁ꯭ꯋꯥꯏꯗ ꯑꯗꯨꯝ ꯐꯪꯉꯝꯃꯦ ꯍꯥꯏꯇꯥꯔꯦ꯫ ꯑꯗꯨꯒ ꯃꯄꯨꯡ ꯑꯣꯏꯅ ꯑꯩꯈꯣꯏꯒꯤ ꯆꯦꯡꯁꯤ ꯀꯦꯖꯤꯗ ꯂꯨꯄꯥ 30 ꯄꯤꯔꯝꯃꯦꯕ꯫ ꯑꯗꯣ ꯑꯩꯈꯣꯏꯅ ꯅꯍꯥꯟ ꯑꯩꯈꯣꯏꯒꯤ ꯂꯣꯀꯦꯂꯤꯇꯤ, ꯂꯣꯀꯦꯜꯗꯒꯤ ꯔꯤꯄꯣꯔꯠ ꯂꯧꯖꯕ, ꯑꯗꯒꯤ ꯕꯖꯥꯔ ꯍꯥꯟꯅ 38, 40ꯒꯤ ꯃꯌꯥꯗ ꯑꯗꯨꯃꯥꯏꯅ ꯄꯤꯔꯝꯕꯅꯤ꯫ ꯑꯗꯨꯝ ꯗꯕꯜ ꯗꯕꯜ ꯍꯦꯟꯒꯠꯂꯦ ꯍꯥꯏꯇꯥꯔꯦ꯫ ꯃꯁꯤꯅ ꯃꯔꯝ ꯑꯣꯏꯔꯀꯥꯟꯗ ꯑꯩꯈꯣꯏꯒꯤ ꯅꯣꯡꯃꯗ ꯑꯩꯈꯣꯏꯒꯤ ꯍꯤꯡꯕꯗ ꯇꯉꯥꯏ ꯐꯗꯅ ꯆꯪꯗ ꯌꯥꯗ꯭ꯔꯕ ꯄꯣꯠꯂꯝꯁꯤꯡꯁꯤ ꯃꯃꯜ ꯈꯪꯍꯦꯟ ꯍꯦꯟꯒꯠꯂꯛꯄꯁꯤꯗ ꯑꯩꯈꯣꯏ ꯇꯉꯥꯏ ꯐꯗꯅ ꯑꯩꯈꯣꯏꯒꯤ ꯅꯣꯡꯃꯒꯤ ꯆꯔꯥ ꯇꯥꯟꯖꯔꯤꯕ ꯑꯩꯈꯣꯏꯒꯤ ꯁꯤꯟꯃꯤꯁꯤꯡꯗꯗꯤ ꯍꯥꯏꯇꯥꯔꯦ, ꯑꯗꯨꯛꯀꯤ ꯃꯇꯤꯛ ꯑꯋꯥꯕ ꯆꯩꯊꯦꯡ ꯐꯪꯉꯦꯕ꯫ ꯃꯁꯤꯗ ꯅꯠꯇꯅ ꯑꯩꯈꯣꯏꯒꯤ ꯁꯥꯇ꯭ꯔ ꯃꯌꯥꯝ ꯑꯃꯈꯛꯅ ꯑꯩꯈꯣꯏꯒꯤ ꯔꯥꯏꯠ ꯇꯨ ꯑꯦꯖꯨꯀꯦꯁꯟꯕꯨꯗꯤ ꯔꯥꯏꯠ ꯇꯨ ꯂꯥꯏꯐꯅ ꯍꯦꯟꯅ ꯃꯔꯨ ꯑꯣꯏ ꯍꯥꯏꯕꯒꯤ ꯑꯩꯈꯣꯏꯒꯤ ꯇꯥꯡꯀꯛꯇ ꯍꯥꯏꯇꯥꯔꯦ, ꯑꯗꯨꯒꯤ ꯋꯥꯈꯜꯂꯣꯟꯗ ꯑꯦꯝꯁꯨꯅ ꯑꯗꯨꯃꯥꯏꯅ ꯇꯧꯗꯅ ꯑꯩꯈꯣꯏꯒꯤ ꯃꯃꯜ ꯍꯦꯟꯅ ꯌꯣꯜꯂꯤꯕ ꯑꯩꯈꯣꯏꯒꯤ ꯀꯔꯕꯥꯔꯋꯥꯂꯥꯁꯤꯡꯁꯤꯗ ꯃꯃꯜ ꯍꯦꯟꯅ ꯌꯣꯟꯕ ꯌꯥꯔꯣꯏ ꯍꯥꯏꯕ ꯄꯣꯠꯇꯨꯗ, ꯑꯗꯨꯒꯤ ꯄꯥꯟꯗꯝꯗ ꯆꯠꯆꯕꯅꯤ ꯍꯥꯏꯇꯥꯔꯦ꯫ ꯑꯩ ꯇꯥꯃꯣ ꯀꯟꯖꯨꯃꯔ ꯀ꯭ꯂꯕꯀꯤ ꯇꯥꯃꯣ ꯄ꯭ꯔꯁꯤꯗꯦꯟ ꯂꯥꯛꯆꯒꯦ꯫ ꯇꯥꯃꯣ, ꯃꯔꯨꯑꯣꯏꯅ ꯃꯁꯤꯒꯤ ꯑꯩꯈꯣꯏ ꯈ꯭ꯋꯥꯏꯔꯝꯕꯟ ꯕꯖꯥꯔ ꯑꯗꯨꯒ ꯃꯁꯤ ꯑꯀꯣꯏꯕꯗ ꯂꯩꯔꯤꯕ ꯗꯨꯀꯥꯟꯁꯤꯡ ꯑꯁꯤꯒꯤ ꯄ꯭ꯔꯥꯏꯁ ꯐꯤꯛꯁꯁꯤ ꯀꯃꯥꯏꯅ ꯇꯧꯒꯅꯤ? ꯑꯩꯈꯣꯏ ꯔꯣꯜ ꯑꯣꯐ ꯑꯩꯈꯣꯏꯒꯤ ꯀꯟꯖꯨꯃꯔ ꯀ꯭ꯂꯕꯀꯤ ꯔꯣꯜꯁꯤ ꯀꯔꯤꯅꯣ ꯊꯝꯕꯤꯌꯨ ꯇꯥꯃꯣ꯫ ꯀꯩꯅꯣꯅꯦ, ꯍꯧꯖꯤꯛ ꯑꯩꯈꯣꯏꯒꯤ ꯍꯧꯖꯤꯛ ꯏꯕꯨꯡꯉꯣꯅꯁꯨ ꯍꯥꯏꯕꯤꯔꯤꯗꯣ, ꯑꯩꯈꯣꯏ ꯍꯧꯖꯤꯛ ꯃꯃꯜ ꯕꯖꯥꯔꯗ ꯌꯣꯜꯂꯤꯕ ꯑꯦꯁꯦꯟꯁꯤꯌꯦꯜ ꯑꯣꯏꯕ ꯄꯣꯠꯁꯤꯡꯁꯤꯒꯤ ꯄ꯭ꯔꯥꯏꯁ ꯐꯤꯛꯁꯦꯁꯟ ꯀꯃꯤꯇꯤꯅ ꯃꯃꯥꯡꯗ ꯑꯃ ꯂꯩꯔꯝꯃꯤ꯫ ꯐꯤꯛꯁꯦꯁꯟ ꯀꯃꯤꯇꯤꯁꯤ ꯀꯟꯖꯨꯃꯔꯁ ꯀ꯭ꯂꯕꯁꯤ 1991ꯗ ꯐꯣꯔꯝ ꯇꯧꯕꯅꯤ, 1991ꯗꯒꯤ ꯁꯥꯐꯣꯡꯕꯅꯤ꯫ ꯁꯤꯒꯤ ꯃꯇꯨꯡꯗ ꯆꯍꯤ 4-5, 1995, 4-5 ꯑꯗꯨꯋꯥꯏ ꯐꯥꯎꯕ ꯄ꯭ꯔꯥꯏꯁ ꯐꯤꯛꯁꯦꯁꯟ ꯀꯃꯤꯇꯤ ꯂꯩꯔꯝꯃꯤ꯫ ꯐꯤꯛꯁꯦꯁꯟ ꯀꯃꯤꯇꯤꯁꯤ ꯑꯦꯁꯦꯟꯁꯤꯌꯦꯜ ꯀꯃꯣꯗꯤꯇꯤꯁ ꯑꯦꯛꯀꯤ ꯃꯈꯥꯗ ꯁꯦꯝꯕꯅꯤ꯫ ꯃꯁꯤ ꯀꯦꯞꯅ ꯃꯇꯝꯗꯨꯗ ꯑꯩꯈꯣꯏ ꯄ꯭ꯔꯥꯏꯁ ꯐꯤꯛꯁꯦꯁꯟ ꯀꯃꯤꯇꯤ ꯌꯥꯎꯔꯦ꯫ ꯌꯥꯎꯔꯛꯄꯁꯤꯗ ꯃꯦꯝꯕꯔ ꯑꯣꯏꯕꯁꯤ ꯀꯦꯞꯅ, ꯃꯇꯝꯗꯨ ꯀꯦꯞꯀꯤ ꯁꯦꯀ꯭ꯔꯦꯇꯔꯤ ꯍꯥꯏ, ꯁꯦꯀ꯭ꯔꯦꯇꯔꯤꯅ ꯃꯤꯇꯤꯡ ꯑꯃ ꯀꯧꯏ꯫ ꯃꯤꯇꯤꯡꯁꯤꯗ, ꯐꯤꯛꯁꯦꯁꯟ ꯀꯃꯤꯇꯤꯒꯤ ꯃꯤꯇꯤꯡꯁꯤꯗ ꯀꯦꯞꯀꯤ ꯀꯥꯡꯕꯨ ꯌꯥꯎꯔꯦ, DSOꯁꯤꯡ ꯌꯥꯎꯔꯦ, DCꯁꯤꯡ ꯌꯥꯎꯔꯦ, ꯏꯀꯣꯅꯣꯃꯤꯛꯁ ꯑꯦꯟ ꯁ꯭ꯇꯦꯇꯤꯁꯇꯤꯛꯁ ꯗꯤꯄꯥꯔꯠꯃꯦꯟꯒꯤ ꯃꯤ ꯌꯥꯎꯏ ꯀꯣ, ꯑꯗꯨꯒ ꯑꯩꯈꯣꯏ ꯌꯥꯎꯏ, ꯑꯗꯨꯒ ꯑꯩꯈꯣꯏꯒꯤ ꯀꯔꯕꯥꯔꯋꯥꯂꯥꯁꯤꯡꯒꯤ ꯑꯄꯨꯟꯕ ꯆꯦꯝꯕꯔ ꯑꯣꯐ ꯀꯃꯔꯁ ꯂꯩꯔꯤ ꯃꯇꯝꯗꯨꯗ ꯁꯤ ꯌꯥꯎꯏ꯫ ꯍꯥꯏꯔꯤꯕꯁꯤꯡꯁꯤ ꯇꯧꯔꯒ ꯄ꯭ꯔꯥꯏꯁ ꯐꯤꯛꯁꯦꯁꯟꯁꯤ ꯁꯦꯝꯃꯝꯃꯤ꯫ ꯑꯗꯨꯒꯤ ꯃꯇꯨꯡ ꯏꯟꯅ ꯑꯩꯈꯣꯏꯅ ꯗꯤꯃꯥꯟ ꯇꯧꯕꯗꯒꯤ ꯑꯦꯁꯦꯟꯁꯤꯌꯦꯜ ꯀꯃꯣꯗꯤꯇꯤ ꯑꯦꯛꯀꯤ ꯃꯇꯨꯡ ꯏꯟꯅ ꯍꯥꯏꯔꯤꯕ ꯃꯥꯅ ꯃꯃꯜ ꯊꯦꯠꯂꯝꯗꯦ ꯈꯣꯠꯂꯝꯗꯦ ꯍꯥꯏꯔꯤꯕꯁꯤꯡꯁꯦ, ꯃꯃꯜꯁꯤꯡꯁꯤ ꯑꯦꯛꯀꯤ ꯃꯇꯨꯡ ꯏꯟꯅ ꯂꯣꯏ ꯊꯦꯠꯀꯗꯕꯅꯤ꯫ ꯊꯦꯠꯂꯤꯕ ꯄꯣꯠꯁꯤ ꯀꯅꯥꯅ ꯑꯃꯨꯛ ꯌꯦꯡꯒꯗꯒꯦꯗ, ꯑꯩꯈꯣꯏꯒꯤ ꯗꯤꯁꯇ꯭ꯔꯤꯛ ꯑꯦꯗꯃꯤꯅꯤꯁꯇ꯭ꯔꯦꯁꯟꯅ, ꯑꯗꯒꯤ ꯑꯩꯈꯣꯏ ꯀꯦꯞꯀꯤ ꯀꯥꯡꯕꯨꯁꯤꯡꯅ ꯍꯥꯏꯔꯤꯕꯁꯤ ꯊꯦꯠꯂꯤ ꯊꯦꯠꯇꯦ ꯁꯤ ꯌꯦꯡꯒꯗꯣꯏꯅꯤ꯫ ꯁꯤꯒꯤ ꯄꯣꯠꯁꯤ ꯍꯧꯖꯤꯛ ꯐꯥꯎꯕꯗ 1995 ꯑꯗꯨꯋꯥꯏꯗꯒꯤ ꯍꯧꯖꯤꯛ ꯐꯥꯎꯕꯗ ꯃꯗꯨꯒꯤ ꯄꯣꯠꯇꯨ ꯂꯩꯈꯤꯗ꯭ꯔꯦ꯫ ꯃꯇꯝꯗꯨꯗ ꯌꯥꯝꯅ ꯑꯩꯈꯣꯏꯒ ꯌꯥꯝꯅ ꯑꯥꯔꯒꯨꯃꯦꯟ ꯇꯧꯅꯕꯁꯤ ꯐꯤꯛꯁꯦꯁꯟ ꯇꯧꯕꯁꯤꯗ ꯁꯦ ꯁꯨꯄꯔ ꯐꯥꯏꯜ ꯍꯥꯏꯔꯦ꯫ ꯑꯩꯈꯣꯏꯅ ꯁꯨꯄꯔ ꯐꯥꯏꯜꯁꯤ ꯀꯔꯤꯅꯣ ꯍꯥꯏꯕꯅꯤ꯫ ꯁꯨꯄꯔ ꯐꯥꯏꯜꯁꯤ ꯀꯗꯥꯏꯕꯨ ꯀꯧꯒꯦ? ꯆꯦꯡ ꯃꯇꯝꯗꯨꯗꯗꯤ, ꯍꯧꯖꯤꯛꯇꯤ ꯆꯦꯡ ꯈꯤꯇꯪ ꯃꯁꯛ ꯐꯖꯔꯦ ꯁꯨꯄꯔ ꯐꯥꯏꯟꯁꯦꯀꯣ꯫ ꯃꯇꯝꯗꯨꯗꯗꯤ ꯑꯩꯈꯣꯏꯒꯤ ꯁꯥꯅ ꯆꯥꯒꯗꯕ ꯆꯦꯡꯁꯤꯡꯁꯤꯅ ꯑꯩꯈꯣꯏꯅ ꯆꯥꯔꯝꯃꯤꯁꯦ, ꯇꯤꯟ ꯆꯥꯕ, ꯅꯝꯊꯤꯕ, ꯅꯨꯡ ꯌꯥꯎꯕꯁꯤꯡꯁꯦ, ꯁꯤ ꯑꯩꯈꯣꯏꯅ ꯆꯥꯔꯝꯃꯤꯅꯤ꯫ ꯑꯗꯨꯒꯤ ꯃꯇꯥꯡꯗꯒꯤ ꯁꯨꯝ ꯃꯈꯣꯏꯁꯤ ꯐꯤꯛꯁꯦꯁꯟ ꯇꯧꯕꯁꯤ ꯁꯨꯝ ꯉꯝꯗꯕ, ꯉꯝꯗꯕ ꯁꯨꯝ ꯇꯧꯕꯁꯤꯗꯒꯤ ꯃꯈꯣꯏ ꯐꯤꯛꯁꯦꯁꯟꯁꯤ ꯄꯨꯔꯥ ꯂꯦꯞꯈ꯭ꯔꯦ꯫ ꯑꯗꯨꯒꯤ ꯃꯇꯨꯡꯗ ꯑꯗꯨꯅ ꯍꯧꯖꯤꯛꯁꯨ ꯑꯩꯈꯣꯏꯅ, ꯑꯩ ꯅꯠꯇꯕ ꯄ꯭ꯔꯁꯤꯗꯦꯟ ꯂꯩꯔꯤꯉꯩ ꯃꯇꯝꯗꯁꯨ, ꯑꯩꯅ ꯂꯩꯕ ꯃꯇꯝꯗꯁꯨ ꯑꯩꯈꯣꯏ ꯑꯗꯨꯝ ꯒꯚꯔꯟꯃꯦꯟꯁꯦ ꯇꯛꯅꯔꯒ ꯑꯗꯨꯝ ꯂꯩ꯫ ꯃꯟꯇ꯭ꯔꯤ ꯃꯁꯥꯗ ꯍꯥꯏ, ꯑꯩꯈꯣꯏ ꯀꯃꯤꯁꯅꯔ ꯃꯁꯥꯗ ꯍꯥꯏ, ꯄ꯭ꯔꯥꯏꯁ ꯐꯤꯛꯁꯦꯁꯟ ꯀꯃꯤꯇꯤ ꯁꯦꯝꯕꯤꯌꯨ, ꯀꯃꯤꯇꯤ ꯁꯦꯝꯕꯤꯌꯨꯅ꯫ ꯍꯧꯖꯤꯛ ꯊꯣꯛꯂꯛꯏꯁꯤ ꯄ꯭ꯔꯥꯏꯁ ꯐꯤꯛꯁꯦꯁꯟ ꯂꯩꯇꯕꯗꯣ, ꯑꯗꯨꯒꯤꯅꯤ ꯍꯧꯖꯤꯛ ꯊꯣꯛꯏꯕ ꯄꯣꯠ ꯃꯌꯥꯝꯁꯦ꯫ ꯁꯝꯅ ꯍꯥꯏꯔꯕꯗ ꯑꯩꯈꯣꯏꯅ ꯐꯤꯛꯁꯦꯁꯟ ꯂꯩꯕ ꯇꯥꯔꯒꯗꯤ ꯍꯥꯏꯔꯤꯕ ꯄꯣꯠꯁꯤꯒꯤ ꯃꯃꯜꯁꯤꯡꯁꯦ ꯍꯦꯟꯒꯠꯅ ꯌꯣꯜꯂꯣꯏꯕ꯫ ꯁꯤꯒꯤ ꯐꯤꯛꯁꯦꯁꯟꯁꯦ ꯇꯧꯕ ꯃꯇꯝꯁꯤꯗ ꯒꯚꯔꯟꯃꯦꯟꯠꯀꯤ ꯗꯤꯄꯥꯔꯠꯃꯦꯟ ꯑꯃ ꯂꯩ, ꯑꯦꯒ꯭ꯔꯤꯀꯜꯆꯔ ꯗꯤꯄꯥꯔꯠꯃꯦꯟꯇ꯫ ꯃꯁꯤ ꯑꯩꯅ ꯁꯨꯝ ꯈꯟꯖꯕꯗꯀꯣ, ꯗꯤꯄꯥꯔꯠꯃꯦꯟꯁꯤꯡꯁꯤꯒꯤ ꯗꯤꯁꯇ꯭ꯔꯤꯛ ꯑꯦꯗꯃꯤꯅꯤꯁꯇ꯭ꯔꯦꯁꯟꯁꯤꯡ ꯐꯥꯎꯕ ꯑꯩ ꯃꯁꯤꯒꯤ ꯀꯩꯅꯣꯁꯤ ꯂꯩꯔꯝꯗꯧ ꯃꯥꯟꯗ꯭ꯔꯕꯅꯤ, ꯈꯪꯉꯝꯗꯧ ꯃꯥꯟꯗ꯭ꯔꯕꯅꯤ꯫ ꯃꯔꯝꯗꯤ ꯃꯃꯤꯡ ꯇꯥꯈꯤꯗꯦ, ꯑꯩꯈꯣꯏꯁꯨ ꯊꯤꯔꯨꯕꯗꯒꯤ ꯈꯪꯕꯅꯤ꯫ ꯑꯩꯈꯣꯏꯒꯤ ꯑꯦꯒ꯭ꯔꯤꯀꯜꯆꯔ ꯃꯥꯔꯀꯦꯠ ꯏꯟꯇꯦꯂꯤꯖꯦꯟꯁ ꯑꯅ ꯑꯩꯈꯣꯏꯒꯤ ꯕꯖꯥꯔꯗ ꯌꯣꯜꯂꯤꯕ ꯑꯦꯁꯦꯟꯁꯤꯌꯦꯜ ꯑꯣꯏꯕ ꯄꯣꯠꯁꯤꯡꯁꯤ ꯃꯈꯣꯏꯅ ꯗꯦ ꯇꯨ ꯗꯦ ꯅꯨꯡꯇꯤꯒꯤ ꯃꯈꯣꯏꯅ ꯔꯤꯄꯣꯔꯠ ꯂꯧꯒꯅꯦꯕ, ꯂꯨꯄꯥ ꯀꯌꯥ ꯄꯤꯔꯤ ꯈꯣꯠꯂꯤ ꯑꯁꯦ꯫ ꯑꯗꯨꯒ ꯉꯁꯥꯏꯒꯤ ꯐꯤꯛꯁꯦꯁꯟ ꯑꯗꯨꯅ ꯑꯗꯨꯒꯤ ꯄꯣꯠꯁꯤꯡꯁꯦ ꯑꯃ ꯂꯩꯔꯝꯒꯗꯧ ꯃꯥꯟꯗ꯭ꯔꯦ꯫ ꯌꯥꯝ ꯑꯍꯜ ꯑꯣꯏꯕ ꯃꯇꯝꯗꯨꯗ ꯃꯥ ꯌꯥꯝꯅ ꯀꯟꯖꯨꯃꯔꯒꯤ ꯃꯨꯚꯃꯦꯟ ꯃꯥꯅ ꯂꯤꯁ ꯑꯃꯃꯝ ꯊꯥ ꯈꯨꯗꯤꯡꯒꯤ ꯄꯤ ꯑꯩꯈꯣꯏꯗ꯫ ꯑꯗꯨꯒꯤ ꯄꯣꯠꯁꯤꯡꯁꯤ ꯍꯧꯖꯤꯛꯇꯤ ꯑꯗꯨꯒꯤ ꯄꯣꯠꯁꯤꯡ ꯌꯦꯡꯉꯒ ꯕꯣꯝꯕꯦꯗ ꯍꯋꯥꯏ ꯀꯦꯖꯤꯗ ꯀꯌꯥ ꯄꯤ, ꯃꯨꯛꯇꯥꯜꯗ ꯑꯂꯨ ꯀꯌꯥ ꯄꯤ, ꯑꯩꯈꯣꯏ ꯁꯤꯗ ꯀꯌꯥ ꯄꯤ, ꯀꯌꯥ ꯍꯦꯟꯒꯠꯀꯦ ꯁꯤꯒꯤ ꯌꯦꯡꯕ ꯉꯝꯃꯦꯕ꯫ ꯑꯗꯣ ꯍꯧꯖꯤꯛꯇꯤ ꯃꯗꯨꯒꯤ ꯄꯣꯠ ꯃꯌꯥꯝꯁꯤ ꯂꯣꯏꯅ ꯁꯦꯡꯅ ꯍꯥꯏꯔꯕꯗ ꯃꯥꯡꯈꯤꯕ ꯍꯥꯏꯇꯥꯔꯦ꯫ ꯒꯚꯔꯟꯃꯦꯟꯠꯅ ꯌꯥꯝ ꯁꯦꯡꯕꯗꯤ ꯒꯚꯔꯟꯃꯦꯟꯠꯅ ꯏꯟꯇꯔꯦꯁ ꯂꯧꯗꯕ ꯍꯥꯏꯇꯥꯔꯦ ꯃꯁꯤꯒꯤ ꯄꯣꯠꯁꯤꯡꯁꯦ꯫ ꯍꯧꯖꯤꯛ ꯌꯣꯜꯂꯤꯕ ꯄꯣꯠꯆꯩꯁꯤꯡꯁꯤ ꯁꯦ, ꯑꯂꯨ ꯕꯦꯒ ꯑꯃ ꯍꯥꯏꯔꯦ꯫ ꯑꯂꯨ ꯕꯦꯒꯁꯤ ꯃꯈꯣꯏꯗꯤ ꯀ꯭ꯋꯤꯟꯇꯟꯗ ꯂꯥꯛꯀꯗꯣꯏꯅꯤ, ꯀꯩꯅꯣꯗ ꯂꯥꯛꯇꯣꯏꯅꯤ, ꯒꯥꯔꯤ ꯑꯃꯗ ꯂꯣꯗ ꯑꯃꯗ ꯂꯥꯛꯑꯀꯥꯟꯗ ꯃꯉꯣꯟꯗ ꯀ꯭ꯋꯤꯟꯇꯟ ꯀꯌꯥ ꯆꯟꯒꯦ ꯁꯤ ꯂꯥꯛꯑꯒ ꯃꯥꯒꯤ ꯇꯦꯛꯁ ꯊꯤꯒꯗꯕ ꯈꯣꯠꯀꯗꯕ ꯂꯣꯏ ꯊꯤꯔ ꯂꯥꯛꯇꯣꯏꯅꯤ꯫ ꯑꯗꯨꯒ ꯑꯩꯈꯣꯏꯅ ꯁꯤꯗ ꯐꯪꯀꯥꯟꯗꯗꯤ ꯑꯂꯨ ꯕꯦꯒꯁꯤ ꯊꯥꯗꯕꯒ ꯑꯂꯨ ꯕꯦꯒ ꯑꯃꯗ ꯀꯌꯥꯅꯣ ꯍꯥꯏꯗꯣꯏꯅꯤ꯫ ꯀꯦꯖꯤꯗ ꯑꯣꯜꯂꯒ ꯃꯈꯣꯏꯅ ꯌꯣꯟꯕ ꯒ꯭ꯔꯨꯞ ꯑꯃ ꯌꯥꯎꯔꯦ꯫ ꯑꯗꯒꯤ ꯕꯦꯒꯇ ꯂꯧꯕ ꯒ꯭ꯔꯨꯞ ꯑꯃ ꯌꯥꯎꯔꯦ꯫ ꯇꯤꯜꯍꯧꯁꯨ ꯆꯅꯝꯁꯨ ꯑꯦꯕ꯭ꯔꯤ ꯕꯦꯒꯁꯤꯡꯗ ꯂꯥꯛꯏꯁꯤꯡꯁꯦ꯫ ꯃꯁꯤ ꯃꯥꯒꯤ ꯋꯦꯁꯇꯔꯟ ꯃꯦꯖꯔ ꯗꯤꯄꯥꯔꯠꯃꯦꯟꯠꯀꯤ ꯄꯦꯀꯦꯖ ꯀꯃꯣꯗꯤꯇꯤ ꯑꯦꯛ ꯂꯩꯌꯦ꯫ ꯁꯤꯒꯤ ꯃꯇꯨꯡ ꯏꯟꯅ ꯃꯥꯅ ꯑꯂꯨꯁꯤ ꯄꯦꯛ ꯇꯧꯕꯗ, ꯇꯤꯜꯍꯧꯁꯤ ꯄꯦꯛ ꯇꯧꯕꯗ, ꯆꯦꯡꯁꯤ ꯄꯦꯛ ꯇꯧꯕꯗ, ꯕꯤꯂꯥꯝꯕꯥꯇꯤꯁꯤ ꯄꯦꯛ ꯇꯧꯕꯗ ꯀꯦꯖꯤ ꯑꯁꯨꯛꯅ ꯑꯣꯏꯒꯗꯕꯅꯤ ꯀꯥꯏꯁꯦ ꯃꯥꯅ ꯄꯤꯔꯤꯕ ꯃꯣꯏꯅ꯫ ꯁꯤꯒꯤ ꯄꯣꯠꯁꯤ ꯑꯩꯈꯣꯏ ꯁꯤꯗꯩꯗ ꯀꯗꯥꯏꯐꯥꯎ ꯁꯨꯅ ꯌꯥꯎꯔꯒꯦꯁꯤ ꯀꯅꯥꯝꯇꯅ ꯌꯦꯡꯗꯕꯤꯅꯦꯕ꯫ ꯌꯥꯝ ꯁꯦꯡꯅ ꯍꯥꯏꯔꯀꯥꯟꯗ ꯑꯩꯈꯣꯏ ꯃꯥꯔꯀꯦꯠ ꯑꯣꯏꯗꯕ ꯍꯥꯏꯇꯥꯔꯦ꯫ ꯍꯥꯏꯕꯗꯤ ꯀꯟꯖꯨꯃꯔꯁꯤꯡꯒꯤ ꯋꯦꯜꯐꯤꯌꯔꯗ ꯑꯩꯈꯣꯏꯒꯤ ꯀꯟꯖꯨꯃꯔꯒꯤ ꯊꯕꯛ ꯇꯧꯕꯤꯒꯗꯧꯔꯤꯕ ꯗꯤꯄꯥꯔꯠꯃꯦꯟꯁꯤꯡꯁꯤꯅ, ꯄꯤꯄꯜꯁꯀꯤ ꯊꯕꯛ ꯇꯧꯕꯤꯕ ꯗꯤꯄꯥꯔꯠꯃꯦꯟꯁꯤꯡꯁꯤꯅ ꯊꯕꯛ ꯑꯝꯇ ꯇꯧꯗꯕ ꯍꯥꯏꯇꯥꯔꯦꯀꯣ꯫ ꯀ꯭ꯂꯕꯀꯤ ꯁꯥꯏꯠꯇꯒꯤꯗꯤ ꯀꯩꯅꯣ, ꯗꯤꯄꯥꯔꯠꯃꯦꯟꯅ ꯃꯇꯦꯡ ꯄꯥꯡꯗ꯭ꯔꯒꯗꯤ ꯀ꯭ꯂꯕꯅ ꯀꯩꯝꯇ ꯇꯧꯕ ꯉꯝꯗꯦ꯫ ꯑꯩꯈꯣꯏꯅ ꯍꯧꯖꯤꯛ ꯇꯧꯔꯤꯁꯤ, ꯀ꯭ꯂꯕꯅ ꯇꯧꯕ ꯑꯦꯁꯦꯟꯁꯤꯌꯦꯜ ꯀꯃꯣꯗꯤꯇꯤꯁꯤꯡꯁꯤ ꯃꯥꯅ ꯃꯃꯜ ꯂꯦꯞꯇ꯭ꯔꯒꯗꯤ ꯑꯩꯈꯣꯏꯅ ꯀꯩꯁꯨ ꯇꯧꯕ ꯉꯝꯗꯦ꯫ ꯃꯔꯝꯗꯤ ꯃꯥꯅ ꯌꯣꯟꯅꯤꯡꯕ ꯃꯃꯜ ꯌꯣꯟꯗꯣꯏꯅꯤ꯫ ꯑꯩꯈꯣꯏꯅ ꯅꯪꯅ ꯃꯃꯜ ꯍꯦꯟꯅ ꯌꯣꯜꯂꯤꯁꯤ ꯑꯩꯈꯣꯏꯅ ꯀꯗꯥꯏꯗ ꯍꯥꯏꯗꯣꯏꯅꯣ ꯍꯥꯏꯕ ꯑꯃ ꯆꯪꯉꯦꯕ꯫ ꯃꯥꯅ ꯇꯤꯜꯍꯧ ꯀꯦꯖꯤ ꯑꯃꯗ ꯍꯧꯖꯤꯛ ꯂꯨꯄꯥ 70 ꯄꯤꯔꯤꯕ, 60 ꯄꯤꯔꯤꯁꯤ, ꯃꯥꯅ ꯂꯨꯄꯥ 100 ꯌꯣꯜꯂꯛꯄ ꯃꯇꯝꯗ, ꯅꯪ ꯉꯔꯥꯡ 60 ꯄꯤꯔꯝꯃꯒ ꯀꯔꯤꯒꯤ ꯂꯨꯄꯥ 100 ꯌꯣꯜꯂꯤꯅꯣ ꯍꯥꯏꯁꯤ ꯑꯩꯈꯣꯏꯅ ꯀꯩꯁꯨ ꯇꯧꯕ ꯉꯝꯃꯣꯏꯕ꯫ ꯂꯦꯃꯦꯟ ꯑꯃ, ꯏꯆꯝ ꯆꯝꯕ ꯃꯤ ꯑꯃꯁꯨ ꯀꯩꯁꯨ ꯇꯧꯕ ꯉꯝꯃꯣꯏꯕ꯫ ꯄꯨꯂꯤꯁꯅ ꯐꯥꯔꯨꯕꯁꯨ ꯉꯝꯃꯣꯏꯕ꯫ ꯃꯔꯝꯗꯤ ꯐꯤꯛꯁꯦꯁꯟ ꯇꯧꯗꯕ ꯄꯣꯠ ꯑꯃꯈꯛꯅꯦꯕ꯫ ꯃꯥꯅ ꯌꯣꯟꯅꯤꯡꯕ ꯃꯃꯜꯗ ꯌꯣꯜꯍꯜꯂꯦꯕ꯫ ꯃꯁꯤ ꯃꯔꯛ ꯊꯠꯂꯒ ꯇꯥꯃꯣ, ꯁꯤ ꯃꯇꯥꯡꯗ ꯑꯩ ꯇꯥꯃꯣ ꯅꯔꯦꯟꯗ꯭ꯔ ꯂꯥꯛꯆꯒꯦ꯫ ꯇꯥꯃꯣ, ꯌꯥꯝ ꯇꯣꯄꯤꯛꯁꯤ ꯔꯤꯂꯦꯇꯦꯗ ꯆꯠꯅꯅꯕ ꯁ꯭ꯋꯥꯏꯁꯤꯗ ꯇꯥꯃꯣ ꯀꯃꯥꯏꯅ ꯇꯧꯒꯦ? ꯇꯥꯃꯣ ꯇꯥꯛꯄꯤꯗꯨꯅꯤ, ꯑꯥꯏꯟꯒꯤ ꯑꯣꯏꯕ ꯀꯔꯤ ꯃꯤꯠꯌꯦꯡ ꯂꯧꯈꯠꯄ ꯌꯥꯏ? ꯁꯣꯝ ꯅꯥꯀꯟꯗ ꯑꯩꯈꯣꯏ ꯄ꯭ꯔꯨꯐ ꯂꯩꯇꯕ, ꯍꯥꯏꯕꯗꯤ ꯃꯥ 60ꯗ ꯌꯣꯜꯂꯤ, ꯑꯗꯩ ꯐꯤꯛꯁꯦꯁꯟ ꯅꯍꯥꯟ ꯌꯣꯟꯕ ꯃꯇꯝꯗ ꯃꯥꯒꯤ ꯔꯦꯠ ꯊꯦꯠꯂꯝꯕ ꯊꯦꯠꯇꯕ, ꯁ꯭ꯋꯥꯏ ꯃꯇꯥꯡꯁꯤꯗ ꯑꯥꯏꯟꯒꯤ ꯑꯣꯏꯕ ꯃꯤꯠꯌꯦꯡꯁꯤ ꯀꯔꯤ ꯂꯩꯒꯦꯅ ꯊꯝꯃꯦ ꯇꯥꯃꯣ? ꯑꯥꯏꯟꯁꯤ ꯂꯩꯗꯤ ꯂꯩ꯫ ꯇꯧꯕꯇꯕꯨ ꯑꯥꯏꯟꯁꯤ ꯆꯞ ꯆꯥꯅ ꯆꯠꯅꯕꯒꯤ ꯗꯃꯛꯇꯗꯤ ꯑꯩꯈꯣꯏꯒꯤ ꯄ꯭ꯔꯖꯥ ꯃꯌꯥꯝ, ꯑꯗꯒꯤ ꯒꯚꯔꯟꯃꯦꯟꯒꯤ ꯁꯤ ꯑꯦꯟꯐꯣꯔꯁ ꯇꯧꯕꯤꯒꯗꯧꯔꯤꯕ ꯑꯣꯐꯤꯁꯥꯔ ꯃꯌꯥꯝ ꯑꯃꯒꯤ ꯀꯩꯅꯣꯝ ꯑꯃ ꯆꯪꯉꯤ꯫ ꯃꯗꯨ ꯆꯪꯗꯕꯅꯤꯅ ꯑꯈꯪꯕ ꯃꯤꯅ ꯈꯪꯉꯒ ꯇꯛꯁꯤ ꯁꯣꯜꯂꯒ ꯑꯗꯨꯝ ꯇꯣꯛꯄꯩ ꯋꯥꯅꯤ, ꯑꯥꯏꯟ ꯀꯔꯤ ꯂꯩꯇꯗꯒꯤ꯫ ꯍꯧꯖꯤꯛꯀꯤ ꯃꯃꯜꯁꯤ ꯏꯔꯒ ꯊꯦꯠꯀꯗꯕꯅꯤ ꯍꯥꯏꯕꯁꯤ ꯑꯥꯏꯟ ꯑꯃ ꯂꯩꯔꯤꯕꯅꯤ꯫ Manipur Trade Articles Licensing Order ꯍꯥꯏꯅ ꯀꯧꯏ꯫ ꯁꯤꯗ ꯀꯅꯥꯒꯨꯝꯕ ꯃꯤ ꯑꯃ ꯐꯝꯃꯕꯗꯤ, ꯗꯨꯀꯥꯟ ꯐꯝꯃꯕꯗꯤ, ꯃꯃꯜ ꯀꯌꯥ ꯄꯤꯐꯝ ꯊꯣꯛꯄꯒꯦ ꯍꯥꯏꯕ ꯂꯤꯁꯁꯤ ꯏꯗꯕ ꯁꯨꯡꯌꯥ ꯌꯥꯗꯦ ꯍꯥꯏꯔꯤꯅꯦꯕ꯫ ꯏꯗꯅꯕ ꯃꯌꯥꯝꯗꯣ ꯎꯠꯀꯗꯕ ꯑꯣꯏꯔꯒꯗꯤ ꯍꯦꯟꯖꯤꯟꯅ ꯏꯕꯁꯨ ꯃꯥ ꯀꯤꯗꯅ, ꯃꯥ ꯁꯨꯡꯁꯣꯏ ꯁꯣꯏꯗꯅ ꯏꯐꯝ ꯊꯣꯛꯄ ꯈꯔ ꯏꯔꯛꯏꯕ ꯄꯣꯠꯁꯛꯇꯨ ꯃꯤꯅ ꯌꯦꯡꯕ ꯌꯥꯕ ꯄꯣꯠꯇꯨ ꯁꯣꯏ ꯏꯔꯛꯑꯅꯦꯕ꯫ ꯏꯗ꯭ꯔꯒꯗꯤ ꯍꯧꯖꯤꯛꯀꯤ ꯋꯥꯐꯝꯗꯨ ꯂꯥꯛꯀꯗꯣꯏꯅꯤ꯫ ꯏꯗ꯭ꯔꯒꯗꯤ 80 ꯄꯤꯕ ꯃꯐꯝꯗꯨ 100 ꯄꯤꯅꯦ, ꯀꯌꯥ ꯄꯤꯐꯝ ꯊꯣꯛꯄꯒꯦꯅ ꯍꯥꯏꯕꯒꯤ ꯁ꯭ꯀꯦꯜ ꯑꯁꯤ ꯀꯗꯥꯏꯗ ꯃꯥꯡꯈ꯭ꯔꯤꯅꯣ? ꯗꯨꯀꯥꯟꯗ ꯕꯣꯔꯗ ꯑꯃꯗ ꯅꯣꯡꯃ ꯅꯣꯡꯃꯒꯤ ꯏꯕꯁꯨ ꯀꯩꯁꯨ ꯀꯥꯏꯗꯦ꯫ ꯀꯌꯥ ꯄꯤꯐꯝ ꯊꯣꯛꯄꯒꯦꯅ ꯍꯥꯏꯕ, ꯌꯥꯝꯗ꯭ꯔꯕꯗ ꯃꯁꯤꯗꯪ ꯇꯧꯔꯗꯤ꯫ ꯍꯦꯟꯖꯟꯅ ꯂꯧꯔꯝꯃꯦꯅ ꯈꯜꯂꯁꯤ, ꯀꯅꯥꯒꯨꯝꯕꯅ ꯐꯣꯇꯣ ꯑꯃ ꯅꯝꯃꯒ ꯐꯖꯅ ꯄꯨꯔꯛꯑꯒ ꯀꯟꯖꯨꯃꯔꯒꯤ ꯗꯤꯁꯇ꯭ꯔꯤꯛ ꯐꯣꯔꯝꯗ ꯀꯝꯄ꯭ꯂꯦꯟ ꯑꯃ ꯊꯥꯕ ꯃꯇꯝꯗ, ꯉꯔꯥꯡ ꯃꯥꯅ ꯌꯣꯜꯂꯝꯃꯤꯕ ꯐꯣꯇꯣ ꯑꯩꯈꯣꯏꯅ ꯅꯝꯖꯔꯛꯏꯗꯨ ꯁꯤꯅꯤ ꯍꯥꯏꯗꯅ ꯎꯠꯄ ꯃꯇꯝꯁꯤꯗꯩꯁꯤꯗ, ꯍꯦꯟꯖꯜꯂꯤꯕ ꯄꯩꯁꯥꯁꯤ ꯍꯦꯟꯐꯝ ꯊꯣꯛꯄ꯭ꯔꯥ ꯊꯣꯛꯇꯕ꯭ꯔꯥ ꯍꯥꯏꯕꯁꯤ ꯑꯃꯈꯛ ꯗꯔꯀꯥꯔ ꯂꯥꯛꯏꯁꯦ꯫ ꯁ꯭ꯀꯦꯜꯁꯤꯗꯤ ꯀꯩꯅ ꯂꯦꯞꯀꯗꯒꯦ ꯁꯤꯅꯤ꯫ ꯃꯥꯏꯗꯨꯅ ꯁ꯭ꯀꯦꯜ ꯑꯣꯏꯈꯤꯗꯣꯔꯦꯕ ꯍꯧꯖꯤꯛ꯫ ꯑꯗꯨ ꯑꯣꯏꯔꯗꯤ ꯃꯥꯅ ꯂꯥꯎꯊꯣꯛꯏꯕꯗꯨꯅ ꯁ꯭ꯀꯦꯜ ꯑꯣꯏꯗꯣꯔꯦꯕ꯫ ꯌꯥꯝꯗ꯭ꯔꯕꯗ ꯑꯗꯨ ꯐꯥꯎꯗꯪꯒꯤ ꯃꯃꯜ ꯐꯥꯎꯗꯤ ꯍꯦꯟꯖꯤꯟꯕ ꯌꯥꯗ꯭ꯔꯦꯕ꯫ ꯑꯗꯣ ꯑꯗꯨ ꯃꯃꯜꯗꯒꯤ ꯍꯦꯟꯖꯜꯂꯀꯥꯟꯗꯗꯅꯤ ꯑꯩꯈꯣꯏꯅ ꯑꯦꯛꯁꯟ ꯂꯧꯕ ꯌꯥꯔꯤꯁꯦ, ꯑꯗꯨ ꯅꯠꯇ꯭ꯔꯒꯗꯤ ꯂꯩꯇ꯭ꯔꯕꯅꯤ꯫ ꯁꯤꯃ ꯑꯁꯣꯟꯕ ꯃꯄꯥ ꯑꯃ ꯂꯩꯕꯁꯤꯗ ꯈꯨꯗꯣꯡꯆꯥꯕꯁꯤ ꯐꯖꯅ ꯂꯧꯏ ꯃꯌꯥꯝꯁꯦ ꯃꯁꯤꯗ꯫ ꯑꯃꯅ ꯑꯟꯐꯦꯌꯔ ꯇ꯭ꯔꯦꯗ ꯄ꯭ꯔꯦꯛꯇꯤꯁ, ꯂꯨꯗꯕ ꯄꯣꯠꯌꯣꯟ ꯁꯥꯖꯠ ꯍꯥꯏꯕꯅꯤ꯫ ꯃꯁꯤ ꯀꯟꯖꯨꯃꯔ ꯄ꯭ꯔꯣꯇꯦꯛꯁꯟ ꯑꯦꯛ ꯃꯁꯥꯃꯛꯇ ꯁꯦꯡꯅ ꯁꯥꯡꯅ ꯏꯗꯨꯅ ꯌꯥꯎꯕꯅꯤ꯫ ꯌꯥꯝꯅꯗꯤ ꯄꯤꯛꯄ ꯃꯄꯥ ꯑꯃ ꯌꯥꯎꯋꯦ꯫ ꯀꯔꯤꯅꯣ ꯍꯥꯏꯕꯨ, ꯀꯔꯤꯒꯨꯝꯕ ꯀꯩꯊꯦꯜꯗ ꯂꯩꯔꯤꯕ ꯗꯨꯀꯥꯟ ꯃꯌꯥꯝꯁꯤꯅ ꯃꯥ ꯃꯥꯅ ꯌꯣꯟꯅꯔꯤꯕꯒꯤ ꯆꯥꯎꯔꯥꯛꯄ ꯃꯥꯒꯤ ꯔꯦꯠ ꯆꯥꯎꯔꯥꯛꯄ ꯑꯃ ꯂꯩꯌꯦꯕ꯫ ꯃꯁꯤꯗꯒꯤ ꯌꯥꯝ ꯍꯦꯟꯖꯟꯅ ꯀꯅꯥꯅꯣꯝ ꯌꯣꯜꯂꯒꯗꯤ ꯃꯁꯤ ꯑꯟꯐꯦꯌꯔ ꯇ꯭ꯔꯦꯗ ꯄ꯭ꯔꯦꯛꯇꯤꯁꯀꯤ ꯃꯈꯥꯗ ꯄꯨꯁꯤꯜꯂꯛꯄ ꯌꯥꯅꯤ ꯍꯥꯏꯅ ꯍꯥꯏ꯫ ꯂꯨꯄꯥ 4 ꯍꯦꯟꯕ 5 ꯍꯦꯟꯕꯒꯤ ꯋꯥꯗꯤ ꯑꯃꯨꯛ ꯅꯠꯇ꯭ꯔꯦ꯫ ꯁꯤꯅ ꯑꯃꯨꯛ ꯑꯗꯨ ꯑꯣꯏꯔꯗꯤ ꯀꯆꯥꯎꯅ ꯍꯦꯜꯂꯝꯃꯕ ꯑꯃꯅ꯫ ꯑꯗꯨ ꯁ꯭ꯋꯥꯏꯒꯤ ꯆꯠꯅꯕꯤꯗ ꯂꯨꯄꯥ ꯑꯁꯨꯛ ꯌꯥꯝ ꯄꯤꯅ ꯌꯣꯟꯅꯔꯤꯕ ꯗꯨꯀꯥꯟꯁꯤꯗ ꯅꯪꯅ ꯀꯔꯤꯗꯃꯛꯇ ꯂꯨꯄꯥ 10ꯁꯤ ꯍꯦꯜꯂꯒ ꯌꯣꯟꯕꯅꯣ? ꯑꯗꯨ ꯍꯦꯟꯅ ꯌꯣꯜꯂꯒꯗꯤ ꯃꯗꯨ ꯑꯟꯐꯦꯌꯔ ꯇ꯭ꯔꯦꯗ ꯄ꯭ꯔꯦꯛꯇꯤꯁ ꯑꯦꯛꯁꯟ ꯂꯧꯕ ꯌꯥꯕ ꯃꯄꯥ ꯑꯃꯁꯤꯗꯁꯨ ꯂꯩ꯫ ꯑꯗꯨꯕꯨ ꯃꯅꯤꯄꯨꯔꯁꯤꯗ ꯌꯥꯝ ꯉꯛꯄ ꯄꯣꯠ ꯑꯁꯤ ꯑꯩꯈꯣꯏꯅ ꯀꯔꯤ ꯍꯥꯏꯇꯥꯔꯒꯦ, we have a market, we don't have a market. Market ꯂꯩꯇꯦꯅ ꯍꯥꯏꯅꯤ ꯀꯩꯅꯣꯅꯦ꯫ ꯁꯪ ꯁꯥꯖꯕꯩ ꯋꯥꯅꯤ꯫ ꯁꯪ ꯌꯥꯝ ꯁꯥꯏꯌꯦ ꯑꯩꯈꯣꯏ ꯁꯤꯗꯩꯁꯤꯗ, ꯃꯥꯔꯀꯦꯠ ꯌꯥꯝ ꯆꯥꯎ ꯆꯥꯎ ꯂꯩ꯫ ꯃꯊꯛ ꯊꯪꯕ ꯀꯥꯁꯦ ꯀꯔꯤꯝ ꯁꯦꯟꯅꯗꯦꯗꯅ ꯀꯕꯥ ꯁꯪ ꯄꯨꯔꯥ ꯕꯖꯥꯔ ꯃꯌꯥꯏꯒꯤ ꯆꯤꯟꯈ꯭ꯔꯕ ꯁꯤꯗꯩꯁꯤꯗ ꯀꯩꯊꯦꯜ ꯁꯪ ꯐꯖꯅ ꯁꯥꯖꯤꯜꯂꯒ ꯃꯊꯛ ꯊꯪꯕ ꯁꯔꯨꯛꯁꯤꯡꯁꯤ ꯄꯨꯡꯍꯥꯡ ꯍꯥꯡꯍꯜꯂꯒ ꯊꯝꯕꯒꯤ ꯃꯥꯔꯀꯦꯠ ꯌꯥꯝ ꯂꯩ ꯑꯩꯈꯣꯏ ꯁꯤꯗ꯫ ꯑꯗꯨ ꯃꯥꯔꯀꯦꯠ ꯁꯤꯁꯇꯦꯝ ꯑꯁꯤ ꯀꯔꯤ ꯍꯥꯏꯅꯣ? ꯀꯟꯖꯨꯃꯔꯒ ꯌꯣꯜꯂꯤꯕ ꯀꯥꯡꯕꯨꯒꯁꯤ ꯕꯥꯔꯒꯦꯟ ꯇꯧꯅꯕ ꯍꯥꯏꯕꯁꯦ ꯃꯁꯤ ꯇꯧꯗꯕ ꯁꯨꯡꯌꯥ ꯌꯥꯗꯦꯕ꯫ ꯑꯩꯈꯣꯏ ꯁ꯭ꯋꯥꯏꯗꯗꯤ ꯃꯃꯜ ꯇꯥꯎ ꯀꯥꯏꯁꯤ ꯌꯥꯝꯅ ꯁꯤ ꯏꯖꯠ ꯌꯥꯝ ꯃꯥꯡꯅꯕ, ꯌꯥꯝ ꯏꯖꯠ ꯅꯠꯇꯦ꯫ ꯑꯩ ꯂꯦꯝ ꯂꯧꯒꯦ ꯍꯥꯏꯕ ꯅꯠꯇꯦ꯫ ꯄꯩꯁꯥꯁꯤ ꯕꯥꯔꯒꯦꯟ ꯇꯧꯅꯗꯣꯏꯅꯤ꯫ ꯀꯩꯒꯤꯗꯃꯛꯇ ꯁꯤ ꯍꯦꯜꯂꯤꯅꯣ? ꯀꯗꯥꯏ ꯂꯩꯒꯦ ꯄꯨꯊꯣꯔꯛꯑꯣ꯫ ꯀꯗꯥꯏꯗ ꯌꯥꯎꯕꯒꯤ ꯅꯪ ꯁꯤ ꯃꯃꯜꯁꯤ ꯇꯧꯔꯤꯅꯣ ꯍꯥꯏꯅ ꯕꯥꯔꯒꯦꯟ ꯇꯧꯕꯁꯤꯗ ꯑꯩꯈꯣꯏꯒꯤ ꯂꯩꯔꯤꯕ ꯄꯣꯠꯁꯛꯁꯤꯒꯤ ꯂꯩꯔꯤꯕ ꯄꯣꯠꯁꯤꯡꯁꯤꯗꯤ ꯗꯨꯀꯥꯟ ꯑꯃꯗ ꯌꯥꯎꯏ, ꯃꯊꯪ ꯑꯃꯗꯅ ꯌꯥꯎꯗꯦ꯫ ꯑꯃꯗꯅ ꯌꯥꯝ ꯋꯥꯅ ꯑꯃꯨꯛ ꯇꯥꯡꯅ ꯐꯪꯉꯤ꯫ ꯑꯗꯨꯗꯗꯤ ꯂꯩꯔꯝꯃꯤꯕ ꯄꯣꯠꯇꯣ ꯑꯗꯨꯝ ꯂꯩꯕ ꯇꯥꯔꯛꯄꯅꯦꯕ꯫ ꯀꯩꯊꯦꯜꯗ ꯍꯦꯛꯇ ꯌꯦꯡꯕꯤꯌꯣ꯫ ꯑꯩꯈꯣꯏ ꯉꯥꯅꯨ ꯃꯔꯨꯝ ꯍꯥꯏꯇꯥꯔꯦ, ꯁꯤ ꯉꯥꯅꯨ ꯃꯔꯨꯝꯁꯤ ꯀꯩꯊꯦꯜ ꯅꯨꯄꯤ ꯑꯃꯈꯛꯅ ꯋꯥꯏꯗ ꯄꯣꯠ ꯈꯔ ꯌꯣꯝꯃꯒ ꯄꯨ ꯂꯥꯛꯑꯦ, ꯉꯥꯅꯨ ꯌꯣꯜꯂꯤꯅꯦ ꯍꯥꯏꯅ꯫ ꯑꯗꯨꯃꯥꯏꯅꯗꯤ ꯃꯥꯒꯨꯝꯕ 10ꯗꯤ ꯂꯩꯇꯦ꯫ ꯑꯗꯩꯗꯤ ꯂꯩꯇꯕꯅꯤꯅ ꯑꯃꯅ ꯑꯩ ꯂꯧꯔꯦ ꯍꯥꯏ ꯂꯣꯏꯔꯦ꯫ ꯀꯌꯥꯗ ꯂꯧꯅꯤ? ꯃꯥ ꯂꯧꯅꯤꯡꯕ ꯃꯃꯜꯗ꯫ ꯀꯗꯥꯏꯗ ꯂꯩꯒꯦ ꯑꯗꯣ? ꯃꯇꯝ ꯑꯃ ꯔꯦꯗꯤꯑꯣꯗ ꯂꯥꯎꯔꯝꯃꯤ ꯄꯣꯠꯅꯤꯅꯦ꯫ ꯆꯦꯡ ꯀꯤꯂꯣꯒ꯭ꯔꯥꯝ ꯑꯃꯗ ꯑꯁꯨꯛ, ꯑꯗꯩ ꯍꯋꯥꯏ ꯀꯤꯂꯣꯒ꯭ꯔꯥꯝꯁꯤ ꯃꯔꯨꯝꯁꯤꯗ ꯑꯁꯨꯛ ꯀꯥꯏꯁꯤ ꯃꯅꯤꯄꯨꯔꯗ ꯃꯇꯝ ꯑꯃ ꯔꯦꯗꯤꯑꯣꯗ ꯂꯥꯎꯔꯝꯃꯤꯕꯅꯤꯅꯦ ꯑꯌꯨꯛ ꯉꯟꯇꯥꯁꯤꯗ꯫ ꯂꯥꯎꯔꯝꯃꯦꯕ ꯃꯇꯝ ꯑꯃ꯫ ꯀꯩꯗꯧꯕꯩ ꯃꯁꯤ ꯄꯨꯝꯅꯃꯛꯁꯤ ꯇꯣꯛꯈ꯭ꯔꯤꯅꯣ? ꯃꯁꯤ ꯃꯃꯜ ꯑꯁꯤ ꯂꯥꯎꯔꯨꯔꯒꯗꯤ ꯃꯗꯨꯗꯒꯤ ꯍꯦꯟꯅ ꯌꯣꯜꯂꯦꯅ ꯍꯥꯏꯕ ꯄꯣꯠꯁꯛ ꯑꯗꯨ ꯍꯧꯖꯤꯛꯇꯤ RTIꯒꯤ ꯖꯨꯒꯅꯤꯅ ꯅꯍꯥꯟ ꯂꯥꯎꯕꯤꯈꯤꯕ ꯔꯦꯗꯤꯑꯣꯒꯤ ꯑꯗꯨꯒꯤ ꯀꯩꯅꯣꯗꯨꯝꯇ ꯄꯥꯎꯗꯨꯝꯇ ꯄꯤꯕꯤꯌꯨ ꯍꯥꯏꯔꯒ ꯃꯁꯤ ꯗꯣꯀꯨꯃꯦꯟ ꯑꯣꯏꯅ ꯁꯦꯝꯕ ꯌꯥꯗꯣꯏꯅꯤ꯫ ꯅꯍꯥꯟ ꯔꯦꯗꯤꯑꯣꯗ ꯂꯥꯎꯈ꯭ꯔꯕꯅꯤ, ꯑꯗꯨꯒ ꯔꯦꯗꯤꯑꯣꯗ ꯂꯥꯎꯔꯤꯕ ꯁꯤ ꯃꯃꯜꯗꯤ ꯃꯥꯅ ꯍꯦꯟꯅ ꯂꯧꯔꯦꯅ ꯍꯥꯏꯅꯕ ꯌꯥꯗꯣꯏꯅꯤ꯫ ꯑꯗꯨ ꯑꯣꯏꯔꯗꯤ ꯃꯤꯁꯤ ꯁꯤꯡꯕ ꯍꯦꯟꯅꯔꯛꯑꯕꯅꯤꯅ ꯗꯣꯀꯨꯃꯦꯟ ꯃꯌꯥꯝꯁꯤ ꯁꯦꯝꯅꯔꯛꯄꯁꯤ ꯇꯧꯔꯛꯅꯕ ꯑꯗꯨꯝ ꯀꯟꯖꯨꯃꯔꯁꯤꯡꯁꯤꯗꯤ ꯌꯥꯝ ꯁꯣꯟꯅ ꯂꯩꯕ ꯀꯥꯡꯕꯨꯅꯤ꯫ ꯑꯩꯒꯤ ꯏꯃꯥꯟꯅꯕ ꯑꯍꯨꯝ ꯐꯥꯅ ꯂꯩ ꯄꯣꯠ ꯅꯠꯇꯦ꯫ ꯑꯗꯨꯒ ꯄꯣꯠ ꯌꯣꯜꯂꯤꯕ ꯀꯥꯡꯕꯨꯁꯤꯡꯁꯤꯒꯤꯗꯤ ꯃꯣꯏꯗꯤ ꯌꯥꯝ ꯆꯥꯎꯕ ꯀꯩꯅꯣꯝ ꯂꯩ, ꯑꯦꯁꯣꯁꯤꯌꯦꯁꯟ ꯑꯆꯧꯕ ꯑꯃ ꯂꯩ, ꯆꯦꯝꯕꯔ ꯑꯣꯐ ꯀꯃꯔꯁ ꯀꯥꯏꯅ ꯍꯥꯏꯔꯤꯕ ꯀꯥꯁꯤ ꯃꯤꯡꯒꯗꯤ ꯀꯌꯥ ꯄꯟꯖꯅꯤꯡꯗꯦ ꯑꯩꯈꯣꯏ꯫ ꯃꯈꯣꯏꯗ ꯀꯌꯥꯝ ꯑꯇꯝꯅꯅ ꯑꯩꯈꯣꯏꯅ ꯍꯥꯏꯅꯤꯡꯕ ꯃꯥꯅꯤ, ꯇꯧꯏ, ꯇꯧꯗꯅ ꯍꯥꯏꯔꯛꯀꯗꯣꯔꯤꯅꯤ꯫ ꯑꯗꯨꯅ ꯃꯣꯏꯁꯤ ꯀꯩꯗꯧꯋꯦ ꯍꯥꯏꯕ, ꯇꯦꯂꯤꯐꯣꯟꯗ ꯍꯧꯖꯤꯛꯇꯤ ꯃꯣꯕꯥꯏꯜ ꯑꯃꯗ ꯒꯛ ꯍꯥꯏꯈ꯭ꯔ ꯀꯥꯟꯁꯤꯗ ꯃꯌꯥꯝ ꯄꯨꯝꯅꯃꯛꯁꯤ ꯂꯣꯏ ꯇꯧꯏ꯫ ꯑꯃꯨꯛꯇ ꯌꯦꯡꯕꯤꯌꯨ, ꯃꯅꯤꯄꯨꯔꯗ ꯀꯩꯗꯧꯔꯝꯒꯦ ꯁꯤ? ꯀꯟꯖꯨꯃꯔꯁꯤꯡꯁꯤꯗ ꯀꯌꯥꯝ ꯇꯧꯔꯒ ꯆꯥꯕꯤꯕꯒꯦ ꯁꯤ? ꯍꯧꯖꯤꯛꯇꯤ ꯍꯥꯏ ꯍꯥꯏꯅ ꯄꯦꯇ꯭ꯔꯣꯜꯁꯤ ꯅꯣꯡꯃ ꯅꯣꯡꯃꯒꯤ ꯐꯤꯛꯁ ꯇꯧꯔꯦ ꯀꯥꯏ, ꯑꯁꯤꯁꯤ ꯀꯌꯥꯗꯤ ꯐꯕ ꯄꯣꯠ ꯅꯠꯇꯦ ꯅꯠꯇꯦ꯫ ꯑꯗꯨ ꯍꯥꯏ ꯍꯥꯏꯅ ꯁꯤꯅ ꯑꯃꯨꯛ ꯈꯔ ꯑꯃꯨꯛ ꯐꯕ ꯑꯃ ꯂꯩ꯫ ꯃꯇꯝꯗꯗꯤ ꯈꯕꯔꯗ ꯄꯦꯇ꯭ꯔꯣꯜ ꯃꯃꯜ ꯍꯦꯟꯒꯠꯀꯗꯕꯒꯤ ꯃꯑꯣꯡꯗ ꯂꯩꯔꯦꯅ ꯍꯥꯏꯕ ꯃꯇꯝꯗ ꯉꯁꯤꯁꯦ ꯆꯞ ꯃꯥꯟꯅꯅ ꯄꯦꯇ꯭ꯔꯣꯜ ꯊꯣꯡ ꯂꯣꯏ ꯊꯣꯡ ꯂꯣꯟꯅꯦꯕ꯫ ꯍꯌꯦꯡ ꯅꯣꯡꯉꯥꯜꯂ ꯈꯕꯔꯗ ꯍꯥꯄꯛꯑꯅꯤ, ꯂꯨꯄꯥ 3 ꯍꯦꯟꯒꯠꯈ꯭ꯔꯦ, ꯆꯞ ꯃꯥꯟꯅꯅ ꯍꯥꯡꯅꯦꯕ꯫ ꯅꯍꯥꯟ ꯂꯧꯈꯤꯕ ꯄꯣꯠꯁꯛ ꯑꯗꯣ ꯃꯣꯏꯅ ꯉꯁꯤꯗꯤ ꯂꯨꯄꯥ 3 3 ꯍꯦꯟꯅ ꯌꯣꯟꯗꯣꯏꯅꯦꯕ ꯃꯌꯥꯝꯁꯤꯗ꯫ ꯃꯁꯤ ꯀꯟꯁꯨꯃꯔꯗ ꯇꯧꯔꯒ ꯆꯥꯕꯒꯤ ꯆꯠꯅꯕꯤ ꯃꯌꯥꯝꯁꯤꯡꯁꯤ ꯂꯩꯔꯛꯏꯕ ꯃꯌꯥꯝ ꯑꯁꯤ ꯍꯤꯗꯥꯛ ꯌꯣꯟꯐꯝꯗ ꯑꯃꯨꯛꯇ ꯌꯦꯡꯕꯤꯌꯨ, ꯀꯃꯥꯏꯅ ꯇꯧꯒꯦ ꯍꯥꯏꯅ꯫ ꯁꯣꯝꯗ ꯑꯣꯄꯔꯦꯁꯟꯒꯤ ꯐꯪꯕꯨ ꯐꯪꯒꯗꯤ ꯂꯣꯏꯔꯦꯅ ꯂꯥꯛꯄ ꯃꯇꯝꯁꯤꯗ ꯕꯖꯥꯔ ꯃꯌꯥꯏꯗ ꯆꯥꯎꯅ ꯆꯥꯎꯅ ꯐꯝꯂꯤꯕ ꯁꯣꯔꯣꯛꯀꯤ ꯇꯥꯏꯅꯐꯝꯗ ꯂꯩꯔꯤꯕ ꯃꯌꯥꯝꯁꯤꯡꯁꯤꯗ ꯑꯃꯨꯛꯇꯪ ꯆꯠꯂ ꯌꯦꯡꯕꯤꯌꯨ, ꯃꯣꯏ ꯀꯩꯗꯧꯏ? ꯂꯨꯄꯥ 6ꯀꯨꯝꯕ ꯍꯟ ꯇꯥꯔꯦ꯫ ꯃꯤꯊꯥꯏ ꯇꯔꯨꯛꯈꯛ ꯄꯤꯔꯛꯑꯒ ꯊꯥꯔꯛꯀꯅꯦꯕ꯫ ꯑꯩꯗꯤ ꯃꯤꯊꯥꯏ ꯂꯩꯒꯦ ꯍꯥꯏꯕ ꯅꯠꯇꯦ꯫ ꯑꯩꯗꯤ ꯌꯨꯝ ꯄꯥꯟꯕ ꯉꯝꯅꯕ ꯌꯥꯔꯗꯤ ꯐꯗꯤꯒꯣꯝ ꯂꯩꯒꯦ ꯍꯥꯏꯕꯅꯤ꯫ ꯉꯁꯥꯏ ꯂꯨꯄꯥ 6ꯇꯣ ꯑꯩꯈꯣꯏ ꯃꯤꯊꯥꯏ ꯊꯥ ꯌꯥꯄꯣꯠ ꯅꯠꯇꯦꯕ꯫ ꯑꯗꯣ ꯃꯥꯅ ꯃꯤꯊꯥꯏ ꯃꯉꯥꯈꯛ ꯄꯤꯔꯛꯏ꯫ ꯃꯤꯊꯥꯏ ꯑꯃꯗ ꯂꯨꯄꯥ 1ꯗꯤ ꯄꯤꯗꯦ꯫ ꯆꯥꯅꯅ ꯂꯨꯄꯥ 6ꯀꯤ ꯃꯤꯊꯥꯏ ꯂꯩ ꯇꯥꯔꯒꯗꯤ ꯃꯤꯊꯥꯏ 10ꯃꯨꯛ ꯇꯧꯅꯤ꯫ ꯑꯗꯨꯗꯤ ꯆꯥꯟꯁ ꯂꯧꯍꯧꯔꯒ ꯇꯥꯡꯅ ꯃꯤꯊꯥꯏꯁꯤ ꯌꯣꯜꯍꯧꯔꯦꯕ꯫ ꯑꯗꯨꯒ ꯃꯗꯨꯗ ꯑꯩꯈꯣꯏ ꯀꯅꯥꯒꯨꯝꯕ ꯈꯔꯅ "ꯅꯣꯏꯁꯤ ꯄꯩꯁꯥ ꯍꯜꯂꯨꯅꯦ" ꯀꯥꯏꯅ ꯍꯥꯏꯔꯒꯗꯤ, ꯑꯇꯩꯁꯨ ꯉꯥꯏ ꯂꯩꯔꯤꯕ ꯀꯥꯡꯕꯨ, ꯑꯩꯈꯣꯏ ꯃꯅꯤꯄꯨꯔꯁꯦ ꯀꯔꯞꯁꯟ ꯌꯥꯝ ꯊꯤꯅ ꯄꯥꯝꯃꯤ꯫ ꯂꯩꯔꯤꯕ ꯀꯥꯡꯕꯨ ꯃꯌꯥꯝꯁꯤꯡꯁꯤꯅꯁꯨꯕ, "ꯑꯁ, ꯌꯥꯔꯦ, ꯁꯤ ꯑꯣꯏꯌꯦ, ꯁꯤ ꯏꯃꯥ ꯏꯄꯦꯝꯃ ꯂꯨꯄꯥ 6ꯁꯤꯒꯤꯗꯃꯛꯇ" ꯀꯥꯏꯅ ꯍꯥꯏꯕꯤꯔꯤꯕ ꯃꯤꯁꯤꯅ ꯃꯁꯤꯡ ꯌꯥꯝ ꯍꯦꯜꯂꯤ꯫ ꯍꯣꯏ, ꯑꯦꯛꯖꯦꯛꯠꯂꯤ꯫ ꯑꯗꯣ ꯗꯨꯀꯥꯟꯗꯥꯔꯗꯨꯅꯗꯤ ꯃꯗꯨ ꯌꯥꯝ ꯅꯨꯡꯉꯥꯏꯔꯦ꯫ ꯃꯣꯃꯣꯟꯈꯛ ꯅꯣꯛꯑꯒ ꯃꯩꯇꯩꯂꯣꯟꯒ ꯊꯣꯛꯆꯟꯅꯗꯅ ꯇꯧꯔꯀꯥꯟꯗ ꯔꯥꯁꯤ ꯌꯥꯎꯗꯕ ꯄꯛꯇꯕ ꯃꯌꯥꯝ ꯑꯃ ꯊꯣꯛꯏ, ꯁꯤ ꯎꯕꯤꯗ꯭ꯔꯣ? ꯑꯗꯨ ꯑꯩꯈꯣꯏꯅ ꯃꯁꯤ ꯃꯤꯊꯥꯏ ꯇꯔꯨꯛꯇꯨ ꯄꯨꯔꯒ ꯂꯩꯒꯦꯗꯤ ꯌꯥꯔꯣꯏꯗꯣꯏꯅꯦ꯫ ꯌꯥꯔꯣꯏꯗꯣꯏꯅꯦ꯫ ꯑꯗꯨꯒ ꯂꯨꯄꯥ 6ꯀꯤ ꯃꯤꯊꯥꯏ ꯂꯨꯄꯥ 6ꯇꯤ ꯇꯧꯗꯦ, ꯑꯁꯤ ꯁꯣꯛꯇꯤ ꯌꯦꯡꯕꯤꯌꯨ꯫ ꯃꯥ ꯌꯥꯝ ꯇꯥꯡꯅ ꯌꯣꯜꯍꯧꯕ ꯌꯥꯗꯣꯏꯅꯦꯕ꯫ ꯑꯗꯨ ꯑꯣꯏꯔꯗꯤ ꯅꯝꯗꯅ ꯃꯤꯁꯤꯡꯁꯤꯗ, ꯀꯟꯖꯨꯃꯔ ꯃꯌꯥꯝꯗ ꯇꯧꯗꯅ ꯆꯥꯔꯤꯕ ꯃꯌꯥꯝꯁꯤꯡ ꯑꯁꯤ ꯃꯃꯜ ꯂꯦꯞꯅꯕꯒꯤ ꯃꯥꯒꯤ ꯂꯩꯔꯦꯅꯁꯨ ꯂꯩꯔꯦ꯫ ꯍꯥꯏ ꯍꯥꯏꯅ ꯃꯣꯏꯒꯤꯗꯤ ꯃꯃꯜ ꯑꯃ ꯂꯦꯞꯇꯨꯅ ꯂꯩꯔꯦ ꯍꯤꯗꯥꯛ ꯃꯌꯥꯝꯁꯤꯡꯗꯨꯒꯤ꯫ ꯁꯤꯗꯁꯨ ꯃꯥꯅ ꯑꯃꯨꯛ, ꯃꯥꯏꯀꯩ ꯑꯃꯗ ꯃꯥꯅ ꯑꯃꯨꯛ ꯁꯠꯂꯤꯁꯤ꯫ ꯉꯁꯤꯒꯤ ꯑꯅꯥꯕ ꯃꯌꯥꯝꯁꯤ ꯌꯦꯡꯕ ꯃꯇꯝꯗ ꯁꯤꯒꯨꯝꯕ ꯃꯤ 500 ꯂꯥꯛꯄ ꯃꯇꯝꯗ ꯃꯗꯨꯗꯒꯤ ꯃꯥꯅ ꯉꯁꯥꯏ ꯃꯥꯅ ꯌꯣꯟꯈꯤꯕ ꯃꯌꯥꯝ ꯑꯃ ꯇꯧꯔꯤꯕ ꯃꯌꯥꯝꯁꯤꯡ ꯑꯗꯨ ꯗꯤꯁꯇ꯭ꯔꯤꯛ ꯗꯤꯁꯇ꯭ꯔꯤꯛ ꯈꯨꯗꯤꯡꯃꯛꯇ ꯂꯩꯔꯝꯒꯗꯧꯔꯤꯕ ꯍꯤꯗꯥꯛ ꯌꯣꯟꯐꯝꯁꯤꯡꯅ ꯇꯧꯔꯝꯗꯣꯏ ꯃꯌꯥꯝꯗꯣ ꯑꯃꯨꯛꯇ ꯌꯦꯡꯕꯤꯌꯨꯅꯦ꯫ ꯃꯔꯛꯁꯤꯗ ꯊꯥꯖꯒꯦ, ꯑꯩ ꯁꯣꯝꯗ ꯑꯃꯨꯛ ꯂꯥꯛꯆꯒꯦ, ꯇꯥꯃꯣꯗ꯫ ꯀꯟꯖꯨꯃꯔ ꯀ꯭ꯂꯕꯀꯤ ꯔꯣꯜꯁꯤ ꯀꯩꯅꯣ, ꯇꯥꯃꯣ, ꯇꯥꯃꯣꯅ ꯂꯧꯕꯤꯔꯤꯕꯁꯤ? ꯍꯧꯖꯤꯛ ꯑꯩꯈꯣꯏꯅ ꯁꯨꯝ ꯊꯦꯡꯅꯖꯕ ꯍꯥꯏꯕ ꯇꯥꯏ, ꯐꯦꯁꯇꯤꯚꯦꯜꯒꯨꯝꯕ ꯂꯥꯛꯄ ꯃꯇꯝꯁꯤꯗꯗꯤ ꯑꯩꯈꯣꯏ ꯑꯗꯨꯝ ꯊꯣꯛꯂꯛꯇꯅ ꯂꯥꯎꯗꯅ, ꯑꯗꯒꯤ ꯁꯦ ꯅꯤꯉꯣꯜ ꯆꯥꯛꯀꯧꯕ ꯑꯣꯏꯕ ꯌꯥꯏ, ꯑꯃ ꯑꯣꯏꯕ ꯌꯥꯏ, ꯑꯗꯗꯤ ꯌꯥꯝꯅ ꯇꯧꯕ꯫ ꯑꯗꯨꯒ ꯑꯩꯈꯣꯏ ꯑꯌꯥꯝꯕ ꯃꯇꯝꯁꯤꯗꯤ ꯑꯩꯈꯣꯏꯗꯤ ꯎ ꯐꯪꯖꯗꯕ ꯍꯥꯏꯇꯥꯔꯦꯀꯣ꯫ ꯃꯁꯤ ꯀꯩꯅꯣ, ꯃꯦꯟ ꯄꯥꯋꯔ ꯋꯥꯠꯄꯩꯔꯥ, ꯅꯠꯇ꯭ꯔꯒꯅ ꯑꯩꯈꯣꯏ ꯀꯔꯤ ꯋꯥꯠꯄꯅꯣ? ꯑꯗꯨꯒ ꯇꯧꯔꯤꯕ ꯀꯩꯅꯣꯁꯤꯅ ꯀꯩꯅꯣ ꯊꯝꯕꯤ ꯃꯌꯥꯝꯅ ꯁꯨꯝ ꯀꯩꯅꯣꯅꯦ, ꯀꯟꯖꯨꯃꯔꯁ ꯀ꯭ꯂꯕꯀꯤ ꯑꯦꯛꯇꯤꯚꯤꯇꯤꯁꯤ ꯑꯩꯈꯣꯏꯒꯤ ꯀꯟꯖꯨꯃꯔꯁ ꯄ꯭ꯔꯣꯇꯦꯛꯁꯟ ꯑꯦꯛ 1986ꯅ ꯄꯤꯕ, ꯑꯗꯨꯒꯤ ꯃꯇꯨꯡ ꯏꯟꯅ ꯑꯩꯈꯣꯏꯅ ꯇꯧꯕꯅꯤ꯫ 86ꯅ ꯄꯤꯕꯁꯦ꯫ ꯑꯗꯨꯅ ꯑꯩꯈꯣꯏꯅ ꯇꯧꯔꯤꯁꯤ ꯑꯌꯥꯝꯕ ꯐꯦꯁꯇꯤꯚꯦꯜ ꯂꯥꯛꯄꯁꯤꯗꯅ ꯑꯩꯈꯣꯏꯅ ꯉꯁꯥꯏꯒꯤ ꯄꯣꯠ ꯆꯩ ꯂꯩꯕ ꯂꯥꯛꯏꯕ ꯃꯤꯁꯤꯡꯁꯤꯗ ꯗꯥꯏꯔꯦꯛ ꯅꯛꯁꯤꯟꯗꯅ ꯃꯈꯣꯏꯗ ꯑꯩꯈꯣꯏꯅ ꯃꯇꯦꯡ ꯄꯥꯡꯕꯅꯤ꯫ ꯄꯣꯠ ꯑꯃ ꯂꯩꯕ ꯃꯇꯝꯗ ꯅꯪꯅ ꯂꯩꯒꯗꯣꯏꯕ ꯄꯣꯠꯇꯨꯒ ꯃꯃꯟꯗꯨꯒ ꯆꯥꯟꯅꯕ꯭ꯔꯥ ꯆꯥꯟꯅꯗꯕ꯭ꯔꯥ ꯌꯦꯡꯕꯤꯌꯨ꯫ ꯄꯣꯠꯇꯨ ꯂꯩꯕ ꯃꯇꯝꯗ ꯀꯦꯁ ꯃꯦꯃꯣ ꯇꯉꯥꯏ ꯐꯗꯅ ꯂꯧꯒꯗꯕꯅꯤ꯫ ꯑꯗꯒꯤ ꯗꯨꯀꯥꯟꯗꯨꯅ ꯀꯦꯁ ꯃꯦꯃꯣ ꯄꯤꯔꯝꯗ꯭ꯔꯒꯁꯨ ꯃꯗꯨ ꯄꯤꯕꯤꯈꯣ, ꯑꯩꯈꯣꯏꯅ ꯇꯧꯖꯔꯤꯁꯦ꯫ ꯑꯗꯨꯒ ꯄꯣꯠꯇꯨꯒꯤ ꯃꯁꯤꯡ ꯀꯌꯥ ꯌꯥꯎꯏ, ꯃꯥꯒꯤ ꯄꯦꯀꯦꯖ ꯀꯃꯣꯗꯤꯇꯤ ꯑꯦꯛꯀꯤ ꯃꯇꯨꯡ ꯏꯟꯅ ꯃꯥꯅ ꯁꯦ ꯅꯤꯉꯣꯜ ꯆꯥꯛꯀꯧꯕꯗ ꯃꯥꯅ ꯀꯩꯅꯣ ꯑꯃ ꯂꯩꯔꯦ, ꯐꯤꯜꯇꯔ ꯑꯃ ꯂꯩꯔꯦ꯫ ꯐꯤꯜꯇꯔꯁꯤ ꯃꯥꯅ ꯂꯩꯕ ꯃꯇꯝꯗ ꯐꯤꯜꯇꯔꯗꯨ ꯀꯗꯥꯏꯗ ꯁꯥꯕꯅꯣ, ꯀꯔꯝꯕ ꯃꯇꯝꯗ ꯁꯥꯕꯅꯣ, ꯀꯔꯤ ꯂꯝꯗ ꯁꯥꯕꯅꯣ, ꯃꯃꯜ ꯀꯌꯥ ꯄꯤ ꯀꯣ, ꯑꯗꯨꯒꯤꯁꯤꯡꯁꯤ ꯃꯌꯦꯛ ꯁꯦꯡꯅ ꯌꯥꯎꯕ꯭ꯔꯥ, ꯏꯕ꯭ꯔꯥ ꯏꯗꯕ꯭ꯔꯥ ꯌꯦꯡꯕꯤꯌꯨ꯫ ꯀꯩꯒꯨꯝꯕ ꯌꯥꯎꯔꯝꯗ꯭ꯔꯒꯗꯤ ꯃꯗꯨ ꯑꯩꯈꯣꯏ ꯅꯀꯂꯤꯅꯤ꯫ ꯃꯈꯣꯏꯁꯤꯒꯤ ꯀꯝꯄꯅꯤꯗꯨ ꯑꯌꯥꯕ ꯐꯪꯗꯕ ꯀꯝꯄꯅꯤ, ꯔꯦꯖꯤꯁꯇꯥꯔ ꯇꯧꯗꯕ ꯀꯝꯄꯅꯤꯅꯤ, ꯃꯗꯨ ꯂꯩꯕꯤꯒꯅꯨ꯫ ꯁꯨꯝꯕꯁꯤꯅꯦꯕ ꯑꯩꯈꯣꯏꯅ ꯑꯌꯥꯝꯕ ꯌꯦꯡꯉꯤꯁꯦ꯫ ꯁꯤꯅ ꯑꯩꯈꯣꯏꯅ ꯅꯤꯉꯣꯜ ꯆꯥꯛꯀꯧꯕꯒꯨꯝꯕ ꯐꯦꯁꯇꯤꯚꯦꯜꯁꯤꯡꯗ, ꯌꯥꯎꯁꯪ ꯐꯦꯁꯇꯤꯚꯦꯜꯗꯅ ꯑꯃ, ꯅꯤꯉꯣꯜ ꯆꯥꯛꯀꯧꯕꯗ ꯑꯃ, ꯑꯗꯒꯤ ꯈ꯭ꯔꯤꯁꯃꯥꯁꯇꯅ ꯑꯃ ꯀꯣ, ꯏꯠꯇꯅ ꯑꯃ, ꯁꯨꯃꯥꯏꯅ ꯑꯩꯈꯣꯏꯅ ꯃꯇꯝ ꯃꯇꯝꯒꯤ ꯕꯖꯥꯔꯗ ꯀꯥꯔꯛꯄ ꯃꯤꯁꯤꯡꯗꯨꯗ ꯑꯩꯈꯣꯏꯅ ꯑꯦꯋꯦꯔꯅꯦꯁ ꯄꯤꯕꯅꯤ꯫ ꯑꯗꯒꯤ ꯑꯅꯤꯁꯨꯕꯗ ꯑꯩꯈꯣꯏꯅ ꯇꯧꯔꯤꯁꯤ, ꯑꯩꯈꯣꯏ ꯑꯦꯛꯇꯤꯚꯤꯇꯤꯁꯤꯡꯁꯤ ꯑꯩꯈꯣꯏꯅ ꯀꯣꯂꯦꯖꯁꯤꯡꯗ ꯑꯗꯒꯤ ꯈꯨꯡꯒꯪꯁꯤꯡꯗ ꯆꯠꯂꯒ ꯃꯈꯣꯏꯗ ꯑꯩꯈꯣꯏꯅ ꯑꯦꯋꯦꯔꯅꯦꯁ ꯄꯤꯕꯅꯤ, ꯃꯤꯇꯤꯡ, ꯋꯥꯛꯁꯣꯞꯀꯨꯝꯕ, ꯁꯦꯃꯤꯅꯥꯔꯒꯨꯝꯕ ꯇꯧꯔꯒ꯫ ꯑꯩꯈꯣꯏꯅ ꯁꯤ ꯅꯠꯇꯕꯗ ꯑꯩꯈꯣꯏꯅ ꯀꯟꯖꯨꯃꯔꯁ ꯀ꯭ꯂꯕꯇ ꯀꯅꯥꯒꯨꯝꯕꯁꯤꯡꯅ ꯄꯣꯠ ꯂꯩꯔꯨꯔꯒ ꯃꯗꯨꯒꯤ ꯅꯨꯡꯉꯥꯏꯇꯕ, ꯍꯦꯟꯖꯟꯅ ꯂꯧꯍꯧꯕ, ꯃꯗꯨꯒꯤ ꯁꯥꯔꯚꯤꯁ ꯐꯪꯗꯕꯒꯤ ꯑꯋꯥꯕ ꯇꯥꯕꯁꯤꯡꯗꯨ ꯑꯩꯈꯣꯏꯗ ꯂꯥꯛꯑꯀꯥꯟꯗ ꯑꯩꯈꯣꯏꯅ ꯃꯗꯨ ꯒꯥꯏꯗ ꯇꯧꯕꯅꯤ꯫ ꯑꯗꯨꯒꯤ ꯃꯊꯛꯇ ꯑꯃꯨꯛ ꯑꯩꯈꯣꯏꯅ ꯀꯟꯖꯨꯃꯔꯁꯤꯡꯒꯤ ꯋꯦꯜꯐꯤꯌꯔꯗ, ꯀꯟꯖꯨꯃꯔꯁꯤꯡꯗ ꯍꯦꯟꯅ ꯁꯣꯛꯍꯜꯂꯛꯀꯗꯕ ꯀꯩ ꯂꯩꯒꯦ? ꯍꯧꯖꯤꯛ ꯅꯩꯅꯔꯤꯁꯤꯅꯤ꯫ ꯑꯩꯈꯣꯏ ꯑꯦꯁꯦꯟꯁꯤꯌꯦꯜ ꯀꯃꯣꯗꯤꯇꯤꯁꯤꯡꯁꯤ ꯑꯦꯛ ꯂꯩꯅ ꯂꯩꯅ ꯑꯩꯈꯣꯏꯒꯤ ꯒꯚꯔꯟꯃꯦꯟꯁꯤꯅ ꯃꯁꯤꯒꯤ ꯑꯦꯛꯁꯤꯡꯁꯤ ꯐꯖꯅ ꯁꯤꯖꯤꯟꯅꯗꯕꯗꯒꯤ ꯑꯩꯈꯣꯏꯅ ꯑꯋꯥꯕ ꯇꯥꯔꯦ꯫ ꯁꯤꯒꯤ ꯄꯣꯠꯁꯤ ꯂꯩꯅꯕꯒꯤꯗꯃꯛꯇ ꯑꯩꯈꯣꯏ ꯃꯣꯏꯗ ꯄ꯭ꯔꯦꯁꯔ ꯇꯧꯏ꯫ ꯄ꯭ꯔꯦꯁꯔ ꯇꯧꯗ꯭ꯔꯕꯅꯤꯅ ꯑꯩꯈꯣꯏꯅ ꯎꯄꯥꯏ ꯂꯩꯇꯦ ꯇꯧꯔꯤ ꯄꯣꯠꯁꯤꯡꯁꯦ꯫ ꯁꯤꯒꯤ ꯄꯣꯠꯁꯤꯅꯤ ꯍꯧꯖꯤꯛ ꯑꯩꯈꯣꯏꯅ ꯀꯟꯅ ꯑꯩꯈꯣꯏꯅ ꯍꯧꯖꯤꯛ ꯍꯥꯏꯖꯔꯤꯁꯤ꯫ ꯃꯃꯥꯡꯒꯤ ꯀꯩꯅꯣꯁꯤꯡꯗ ꯊꯦꯡꯅꯕꯤꯔꯝꯕꯅꯤ꯫ ꯑꯩꯈꯣꯏ ꯍꯟꯗꯛꯀꯤ 17 ꯑꯣꯛꯇꯣꯕꯔꯒꯤ ꯃꯇꯨꯡꯗꯒꯤ, 2017 ꯑꯣꯛꯇꯣꯕꯔ ꯃꯇꯨꯡꯗꯒꯤꯗꯤ ꯑꯩꯈꯣꯏꯅ ꯁꯦ ꯍꯧꯖꯤꯛ ꯌꯦꯡꯁꯦꯕꯀꯣ, ꯕꯖꯥꯔꯗ ꯑꯩꯈꯣꯏ ꯑꯦꯁꯦꯟꯁꯤꯌꯦꯜ ꯀꯃꯣꯗꯤꯇꯤꯁꯤꯡꯁꯦ ꯀꯟꯇ꯭ꯔꯣꯜ ꯇꯧꯗꯦ ꯍꯥꯏꯕꯁꯤꯗ ꯌꯦꯡꯁꯦꯕ꯫ ꯀꯟꯇ꯭ꯔꯣꯜ ꯇꯧꯕ ꯄꯣꯠ ꯑꯃ ꯂꯩꯔꯤꯕ, ꯌꯥꯝ ꯁꯦꯡꯅ꯫ ꯐꯣꯡ ꯐꯣꯡ ꯁꯥꯕꯅꯤ꯫ ꯃꯃꯥꯡꯒꯤ ꯀꯩꯅꯣꯗ ꯑꯗꯨꯝ ꯃꯦꯗꯤꯌꯥꯗ ꯂꯣꯏ ꯅꯩꯅꯕ ꯄꯣꯠ ꯉꯥꯛꯇꯅꯤ꯫ ꯑꯦꯁꯦꯟꯁꯤꯌꯦꯜ ꯀꯃꯣꯗꯤꯇꯤ ꯑꯦꯛꯁꯀꯤ ꯃꯅꯨꯡꯗ ꯆꯟꯒꯗꯣꯏꯅꯤ ꯐꯤꯌꯔ ꯄ꯭ꯔꯥꯏꯁ ꯁꯣꯞ ꯑꯃ ꯂꯩꯔꯤꯕ ꯒꯚꯔꯟꯃꯦꯟꯠꯀꯤ꯫ ꯐꯤꯌꯔ ꯄ꯭ꯔꯥꯏꯁ ꯁꯣꯞꯁꯤ ꯀꯅꯥꯅ ꯐꯤꯌꯔ ꯄ꯭ꯔꯥꯏꯁ ꯁꯣꯞ ꯇꯧꯒꯦꯕ? ꯉꯔꯥꯡ ꯅꯍꯥꯟꯗ ꯏꯐꯣꯡ ꯐꯣꯡꯅ KNPDꯒꯤ ꯃꯟꯇ꯭ꯔꯤꯒ ꯈꯨꯔꯥꯏ ꯀꯦꯟꯗ꯭ꯔꯒꯤ MLAꯒ ꯈꯠꯅꯕ ꯑꯆꯧꯕ ꯄꯣꯠ ꯑꯃ ꯂꯩꯔꯦ꯫ ꯃꯇꯝꯗꯨꯗ ꯌꯥꯝꯅ ꯐꯣꯡꯅ ꯐꯣꯡꯅ ꯇ꯭ꯔꯥꯟꯁꯄꯣꯔꯇꯔꯁꯤꯡꯅ ꯄꯩꯁꯥ ꯊꯤꯌꯨ ꯀꯥꯏꯅꯀꯣ, ꯑꯗꯒꯤ ꯀꯦꯞꯀꯤ ꯗꯤꯄꯥꯔꯠꯃꯦꯟꯒꯤ ꯃꯥꯏꯀꯩꯗꯒꯤꯁꯨ ꯉꯁꯥꯏꯒꯤ ꯀꯩꯅꯣꯁꯤ ꯒꯚꯔꯟꯃꯦꯟ ꯅꯣꯃꯤꯅꯤꯗ ꯍꯪꯉꯨ ꯀꯥꯏꯅꯀꯣ꯫ ꯒꯚꯔꯟꯃꯦꯟꯒꯤ ꯅꯣꯃꯤꯅꯤꯁꯤ ꯀꯅꯥꯅꯣ? ꯉꯁꯥꯏꯒꯤ ꯋꯥꯗꯥ ꯀꯃꯤꯇꯤꯒꯤ ꯔꯤꯄꯣꯔꯠ ꯑꯃ ꯂꯩꯌꯦ, ꯁꯨꯄ꯭ꯔꯤꯝ ꯀꯣꯔꯠꯀꯤ ꯑꯣꯔꯗꯔ ꯑꯃꯀꯣ, ꯒꯥꯏꯗꯂꯥꯏꯟ ꯑꯃ꯫ ꯑꯗꯨꯒꯤ ꯃꯇꯨꯡ ꯏꯟꯅ 2012ꯀꯤ 14 ꯗꯤꯁꯦꯝꯕꯔꯁꯤꯗ ꯃꯤꯁꯇꯔ ꯏꯕꯣꯕꯤꯒꯤ ꯃꯇꯝꯗ, ꯃꯥꯅ ꯆꯤꯐ ꯃꯤꯅꯤꯁꯇꯔ ꯑꯣꯏꯕ ꯃꯇꯝꯗ ꯃꯗꯨꯒꯤ ꯄꯣꯠꯁꯦ ꯑꯩꯈꯣꯏ ꯆꯠꯅꯕ ꯍꯧꯋꯦꯕ꯫ ꯒꯥꯏꯗꯂꯥꯏꯟ ꯑꯃ ꯄꯤꯔꯤꯕ ꯃꯗꯩꯗ ꯐꯤꯌꯔ ꯄ꯭ꯔꯥꯏꯁ ꯁꯣꯞ ꯀꯃꯥꯏꯅ ꯇꯧꯒꯗꯒꯦ ꯁꯦ꯫ ꯁꯤꯒꯤ ꯐꯤꯌꯔ ꯄ꯭ꯔꯥꯏꯁ ꯁꯣꯞꯁꯤꯕꯨ ꯑꯩꯈꯣꯏ ꯃꯑꯣꯡ ꯇꯥꯅ ꯁꯦꯝꯗ꯭ꯔꯤꯅꯦꯕ꯫ ꯁꯤ ꯑꯦꯛꯅꯤꯀꯣ꯫ ꯑꯗꯨꯅꯤ ꯉꯁꯥꯏꯒꯤ ꯑꯊꯧꯕꯅ ꯍꯥꯏꯗꯣ, ꯆꯦꯡ ꯀꯦꯖꯤꯗ ꯁꯨꯄꯔ ꯐꯥꯏꯟꯅꯤ, ꯃꯥ ꯉꯁꯥꯏ ꯂꯨꯄꯥ 30 ꯄꯤ ꯍꯥꯏꯗꯣ ꯁꯨꯄꯔ ꯐꯥꯏꯟ ꯁꯣꯏ ꯑꯣꯏꯔꯝꯒꯅꯤ꯫ ꯍꯥꯏꯔꯤꯕ ꯄꯣꯠꯁꯤ ꯃꯥꯔꯀꯦꯠꯇꯁꯨ ꯌꯣꯟꯕ ꯌꯥꯗ꯭ꯔꯤꯕꯅꯦꯕ꯫ ꯉꯁꯥꯏꯒꯤ ꯕꯦꯅꯤꯐꯤꯁꯔꯤ ꯈꯔꯗꯨꯗ ꯉꯁꯥꯏꯒꯤ ꯐꯤꯌꯔ ꯄ꯭ꯔꯥꯏꯁ ꯁꯣꯞꯀꯤ ꯊ꯭ꯔꯨꯗ ꯆꯠꯇꯣꯏꯅꯦꯕ꯫ ꯁꯤ ꯄꯣꯠꯁꯤ ꯐꯪꯉꯛꯇ꯭ꯔꯤꯅꯦꯕ꯫ ꯁꯤ ꯑꯩꯈꯣꯏꯅ ꯄ꯭ꯔꯦꯁꯔ ꯇꯧꯔꯤꯅꯤ ꯃꯣꯏꯗ꯫ ꯑꯗꯒꯤ ꯍꯧꯖꯤꯛ ꯌꯦꯡꯉꯁꯤ, ꯊꯥ 2ꯃꯨꯛ ꯁꯨꯔꯝꯒꯗꯧ ꯃꯥꯜꯂꯦ, ꯀꯦꯔꯣꯁꯤꯟ ꯐꯪꯉꯝꯃꯔꯣꯏ꯫ ꯀꯦꯔꯣꯁꯤꯟꯁꯤ ꯐꯪꯗ꯭ꯔꯤꯁꯤ ꯀꯔꯤꯒꯤꯅꯣꯅ ꯑꯩꯈꯣꯏ ꯑꯦꯖꯦꯟꯁꯤꯁꯤꯡꯗ ꯆꯠꯇꯅ ꯑꯩꯈꯣꯏ ꯑꯗꯨ ꯏꯟꯐꯣꯔꯃꯦꯁꯟ ꯂꯧꯋꯦ꯫ ꯃꯣꯏꯅ ꯍꯥꯏ, ꯃꯈꯣꯏꯒꯤ ꯀꯦꯔꯣꯁꯤꯟ ꯀꯣꯇꯥ ꯑꯁꯤ ꯅꯦꯝꯊꯔꯛꯄꯗꯒꯤ ꯑꯩꯈꯣꯏꯗ ꯄꯤꯒꯗꯕ ꯀꯦꯔꯣꯁꯤꯟ ꯀꯣꯇꯥ ꯅꯦꯝꯊꯔꯛꯄꯅ ꯑꯩꯈꯣꯏꯅ ꯀꯩꯅꯣꯁꯤꯡꯁꯦ, ꯕꯦꯅꯤꯐꯤꯁꯔꯤꯁꯤꯡꯁꯤꯗ ꯀꯦꯔꯣꯁꯤꯟ ꯄꯤꯕ ꯉꯝꯗꯕꯅꯦ꯫ ꯑꯗꯨꯒꯤ ꯀꯦꯔꯣꯁꯤꯟ ꯂꯧꯕ ꯂꯧꯗꯕꯁꯤꯅꯦꯕ ꯑꯩꯈꯣꯏꯅ ꯌꯦꯡꯉꯤꯁꯦ꯫ ꯑꯗꯨ ꯂꯧꯕ ꯇꯥꯔꯒꯗꯤ ꯃꯗꯨ ꯀꯩꯗꯧꯕꯩ ꯄ꯭ꯔꯖꯥꯗ ꯄꯤꯗ꯭ꯔꯤꯅꯣ? ꯁꯤꯗ ꯌꯥꯝ ꯂꯨꯔꯤꯁꯤ ꯑꯩꯈꯣꯏꯅ ꯁꯨꯄ꯭ꯔꯤꯝ ꯀꯣꯔꯠꯀꯤ ꯒꯥꯏꯗꯂꯥꯏꯟ ꯂꯩꯔꯕꯁꯤ ꯐꯥꯎꯕ ꯔꯦꯁꯄꯦꯛ ꯇꯧꯗꯦꯕ ꯉꯁꯤꯒꯤ ꯒꯚꯔꯟꯃꯦꯟꯁꯤꯅ꯫ ꯉꯁꯤꯒꯤ ꯗꯤꯁꯇ꯭ꯔꯤꯛ ꯑꯦꯗꯃꯤꯅꯤꯁꯇ꯭ꯔꯦꯇꯔꯁꯤꯡꯁꯤꯅ ꯔꯦꯁꯄꯦꯛ ꯇꯧꯗꯦꯕ꯫ ꯑꯗꯨꯅ ꯑꯩꯈꯣꯏꯒꯤ ꯂꯥꯁ ꯄ꯭ꯔꯤꯄꯦꯔꯦꯁꯟꯁꯤ ꯍꯧꯖꯤꯛ ꯀꯔꯤ ꯇꯧꯔꯤꯒꯦ ꯁꯤꯗ ꯑꯩꯈꯣꯏꯅ ꯍꯧꯖꯤꯛ ꯌꯦꯡꯖꯔꯤꯁꯤ ꯋꯥꯗꯥ ꯀꯃꯤꯇꯤꯒꯤ ꯔꯤꯄꯣꯔꯠ, ꯁꯨꯄ꯭ꯔꯤꯝ ꯀꯣꯔꯠ ꯒꯥꯏꯗꯂꯥꯏꯟꯁꯦ ꯃꯁꯤ ꯌꯦꯡꯀꯥꯟꯗ ꯑꯩꯈꯣꯏꯅ ꯃꯁꯤ ꯍꯥꯏ ꯀꯣꯔꯠꯀꯨꯝꯕ ꯑꯃꯗ ꯑꯩꯈꯣꯏꯅ ꯐꯤꯌꯔ ꯄ꯭ꯔꯥꯏꯁꯀꯤ ꯃꯇꯨꯡꯗ ꯀꯦꯁ ꯇꯧꯕ ꯑꯃ ꯆꯪꯉꯦꯕ꯫ ꯁꯨꯃꯥꯏꯅ ꯑꯩꯈꯣꯏꯅ ꯑꯆꯧꯕ ꯄꯣꯠ ꯈꯔ ꯑꯩꯈꯣꯏꯅ ꯇꯧꯕ ꯑꯃ ꯆꯪꯉꯦꯕ꯫ ꯅꯠꯇ꯭ꯔꯒꯗꯤ ꯃꯁꯤꯗ ꯑꯃ ꯃꯦꯟ ꯄꯥꯋꯔ ꯋꯥꯠꯄ꯭ꯔꯥ ꯉꯁꯥꯏ ꯑꯃ ꯂꯩꯗꯣ꯫ ꯃꯦꯟ ꯄꯥꯋꯔ ꯋꯥꯠꯀꯗꯣꯏꯅꯤ꯫ ꯋꯥꯠꯀꯗꯣꯏꯅꯤꯗꯤ ꯍꯧꯖꯤꯛ ꯃꯃꯥꯡꯗ KFMPꯗꯒꯤ ꯃꯤꯅꯤꯁꯇꯔꯒ MLA ꯈꯨꯔꯥꯏꯒ ꯂꯥꯎꯅꯕ ꯃꯇꯝꯗ ꯃꯈꯣꯏꯅ ꯃꯇꯝꯗꯨꯗ ꯍꯥꯏꯈꯤꯕ ꯀꯩꯅꯣꯗ, ꯀꯩꯅꯣꯅ, ꯇ꯭ꯔꯥꯟꯁꯄꯣꯔꯇꯔꯁꯤꯡꯅ ꯅꯪꯒꯤ ꯄꯩꯁꯥ ꯊꯤꯔꯒꯗꯤ ꯄꯣꯠ ꯄꯤꯕ ꯉꯝꯅꯤ, ꯄꯣꯠ ꯂꯧꯔꯣ ꯀꯥꯏꯅ ꯌꯥꯝ ꯆꯥꯎꯅ ꯉꯥꯡꯕꯗ, ꯃꯗꯩꯗ ꯂꯤꯒꯦꯜꯂꯤ ꯀꯅꯥꯒꯨꯝꯕ ꯑꯃꯠꯇꯅ ꯃꯗꯩꯗ ꯄꯨꯂꯤꯁꯅꯁꯨ ꯈꯨꯠ ꯊꯥꯕ ꯉꯝꯈꯤꯗꯦ, ꯀꯅꯥꯝꯇ ꯈꯨꯠ ꯊꯥ ꯉꯝꯗꯦꯕ꯫ ꯑꯗꯨꯒꯤ ꯂꯦꯚꯦꯜ ꯌꯧꯔꯀꯥꯟꯗꯗꯤ ꯀꯟꯖꯨꯃꯔꯁ ꯀ꯭ꯂꯕꯀꯨꯝꯕ ꯏꯆꯝ ꯆꯝꯖꯕ ꯀ꯭ꯂꯕ ꯑꯃꯅꯒ ꯃꯗꯨꯒꯤ ꯂꯦꯚꯦꯜꯗꯨꯗ ꯃꯨꯛꯁꯟꯗꯅ ꯆꯠꯇꯅꯒ ꯇꯧꯔꯨꯔꯀꯥꯟꯗ ꯄꯨꯟꯁꯤꯒꯤ ꯈꯣꯡꯆꯠꯇ ꯑꯀꯥꯏꯕ ꯂꯥꯛꯀꯗ꯭ꯔꯥ ꯍꯥꯏꯕꯒꯤ ꯆꯤꯡꯅꯕꯒꯁꯦ ꯌꯥꯝ ꯂꯩꯔꯤꯕꯀꯣ꯫ ꯃꯔꯨꯑꯣꯏꯅ ꯀ꯭ꯂꯕꯀꯤꯁꯦ ꯑꯩꯈꯣꯏ ꯂꯣ ꯑꯦꯟꯐꯣꯔꯁꯤꯡ ꯑꯦꯖꯦꯟꯁꯤ ꯁꯥꯏꯠꯇꯒꯤ ꯃꯇꯦꯡ ꯄꯥꯡꯕ, ꯏꯚꯟ ꯁꯦ ꯀꯝꯄ꯭ꯂꯦꯟ ꯑꯃ ꯂꯥꯛꯑꯦ, ꯑꯦꯅꯤ ꯀꯟꯖꯨꯃꯔ ꯑꯃꯅ ꯄꯣꯠ ꯃꯃꯜ ꯍꯦꯟꯅ ꯂꯧꯔꯦꯅ, ꯑꯗꯨ ꯃꯇꯝꯗꯨꯗ ꯀ꯭ꯂꯕꯅ ꯇꯧꯔꯤꯁꯤ ꯀꯩꯅꯣ? ꯃꯣꯏꯁꯦ ꯑꯗꯨꯝ ꯀꯗꯥꯏꯗ ꯆꯠꯂꯤ? ꯑꯗꯨꯒ ꯀꯔꯝꯗ ꯔꯤꯗ꯭ꯔꯦꯁꯦꯜ ꯐꯣꯔꯝꯗ ꯆꯠꯄ꯭ꯔꯥ ꯅꯠꯇ꯭ꯔꯒ ꯀꯗꯥꯏꯗ ꯆꯠꯄ, ꯀꯃꯥꯏꯅ ꯇꯧꯕꯅꯣ ꯍꯥꯏꯐꯦꯠ? ꯑꯩꯈꯣꯏꯅ ꯃꯁꯤ ꯃꯣꯏꯗ ꯒꯥꯏꯗ ꯇꯧꯕꯁꯤ ꯃꯥꯒꯤ ꯂꯥꯛꯏꯕ ꯀꯝꯄ꯭ꯂꯦꯟꯗꯨꯒꯤ ꯃꯇꯨꯡ ꯏꯟꯅ ꯑꯩꯈꯣꯏꯅ ꯔꯤꯗ꯭ꯔꯦꯁꯦꯜ ꯐꯣꯔꯝꯗ ꯆꯠꯂꯤ꯫ ꯑꯗꯒꯤ ꯁꯦ ꯀꯦꯁ ꯃꯣ ꯄꯤꯗꯦ ꯍꯥꯏꯔꯦ, ꯀꯦꯁ ꯃꯣ ꯄꯤꯗꯕꯒꯤ ꯀꯝꯄ꯭ꯂꯦꯟ ꯑꯣꯏꯇꯥꯔꯗꯤ ꯗꯨꯀꯥꯟꯗꯣ ꯑꯩꯈꯣꯏꯅ ꯇꯦꯛꯁꯦꯁꯟ ꯗꯤꯄꯥꯔꯠꯃꯦꯟꯗ ꯊꯥꯏ꯫ ꯑꯗꯒꯤ ꯄꯦꯀꯦꯖ ꯀꯃꯣꯗꯤꯇꯤ ꯑꯦꯛꯇ, ꯄꯦꯀꯦꯖ ꯀꯃꯣꯗꯤꯇꯤ ꯑꯦꯛꯀꯤꯗꯤ ꯑꯩꯈꯣꯏꯅ ꯀꯩꯅꯣꯗꯁꯨ ꯆꯠꯂꯤ, ꯔꯤꯗ꯭ꯔꯦꯁꯦꯜ ꯐꯣꯔꯝꯗꯁꯨ ꯆꯠꯂꯤ, ꯁ꯭ꯇꯦꯠ ꯀꯃꯤꯁꯟꯗꯁꯨ ꯆꯠꯂꯤ, ꯑꯗꯨꯒ ꯑꯩꯈꯣꯏꯅ ꯋꯦꯁ ꯑꯦꯟ ꯃꯦꯖꯔ ꯗꯤꯄꯥꯔꯠꯃꯦꯟꯗꯁꯨ ꯆꯠꯂꯦ ꯑꯩꯈꯣꯏꯅ꯫ ꯑꯗꯨ ꯂꯨꯔꯤꯁꯤ ꯃꯇꯦꯛ ꯑꯃꯇꯪ ꯁꯝꯖꯤꯟꯖꯍꯧꯒꯦꯕ꯫ ꯍꯟꯗꯛ ꯅꯤꯉꯣꯜ ꯆꯥꯛꯀꯧꯕꯅꯤ꯫ ꯅꯤꯉꯣꯜ ꯆꯥꯛꯀꯧꯕꯁꯦ ꯑꯩꯈꯣꯏ ꯗ꯭ꯔꯥꯏꯚꯁꯤ ꯑꯩꯈꯣꯏ ꯏꯝꯐꯥꯜꯗꯁꯨ ꯇꯧꯏ, ꯑꯗꯨꯒ ꯍꯟꯗꯛꯇꯤ ꯕꯤꯁꯦꯟꯄꯨꯔ ꯇꯧꯏ, ꯊꯧꯕꯥꯜ ꯗꯤꯁꯇ꯭ꯔꯤꯛ ꯇꯧꯏ, ꯑꯗꯒꯤ ꯀꯛꯆꯤꯡ ꯇꯧꯏ꯫ ꯑꯗ ꯑꯩ ꯏꯁꯥ ꯁ꯭ꯄꯣꯠ ꯃꯣꯏꯔꯥꯡꯗ ꯕꯤꯁꯦꯟꯄꯨꯔ ꯇꯧꯀꯥꯟꯁꯤꯗ, ꯃꯣꯏꯔꯥꯡ ꯆꯠꯀꯥꯟꯁꯤꯗ ꯌꯥꯝ ꯁꯥꯊꯤꯕꯁꯦ, ꯑꯩꯈꯣꯏꯒꯤ ꯃꯔꯣꯟ ꯊꯣꯛꯇꯕ, ꯃꯩꯇꯩꯔꯣꯟ ꯊꯣꯛꯇꯕ ꯕꯤꯍꯥꯔ ꯃꯨꯁꯂꯤꯝ ꯑꯃ, ꯑꯗꯒꯤ ꯃꯩꯇꯩꯔꯣꯟ ꯊꯣꯛꯄ ꯃꯨꯁꯂꯤꯝ ꯑꯃ ꯄ꯭ꯔꯦꯁꯔ ꯀꯨꯀꯔ ꯌꯣꯜꯂꯝꯃꯤ꯫ ꯄ꯭ꯔꯦꯁꯔ ꯀꯨꯀꯔ ꯑꯩꯈꯣꯏꯒꯤ ꯑꯣꯇꯣꯗ ꯄꯨꯔꯛꯑꯒ ꯍꯥꯔ ꯍꯥꯔ ꯌꯣꯟꯕꯤꯁꯦ꯫ ꯑꯗꯒꯤ ꯃꯥꯏ ꯃꯃꯟꯗꯣ ꯃꯤꯜꯇꯟ ꯊꯥꯕ, ꯃꯤꯜꯇꯟ ꯀꯝꯄꯅꯤ, ꯐꯈ꯭ꯔꯕ ꯀꯝꯄꯅꯤꯁꯦ, ꯁꯤ ꯊꯥꯕꯅꯦ꯫ ꯑꯗꯨꯒ ꯌꯦꯡꯀꯥꯟꯁꯤꯗ ꯄ꯭ꯔꯦꯁꯔ ꯀꯨꯀꯔꯁꯤꯗꯤ, ꯃꯗꯨꯗꯤ ꯑꯩꯗꯤ ꯕꯣꯝꯒ ꯁꯥꯗꯧ ꯃꯥꯜꯂꯤꯀꯣ꯫ ꯃꯥꯏ ꯆꯐꯨꯒꯤ ꯇꯥꯏꯞꯀ ꯇꯧꯔꯒ ꯍꯦꯛꯇ ꯄꯨꯡꯀꯣꯞ ꯀꯣꯞꯄ, ꯑꯗꯩ ꯈꯨꯠꯅꯒ ꯊꯦꯛꯄ ꯌꯥꯕꯖꯥꯠꯅꯤ꯫ ꯌꯥꯝ ꯁꯕ ꯁ꯭ꯇꯦꯟꯗꯔ ꯍꯥꯏꯇꯥꯔꯦ꯫ ꯑꯗꯨ ꯐꯥꯏ꯫ ꯃꯥꯒꯤ ꯑꯣꯇꯣꯗ ꯌꯥꯎꯔꯝꯕꯁꯤꯡꯗꯣ ꯋꯦꯁ ꯑꯦꯟ ꯃꯦꯖꯔ ꯗꯤꯄꯥꯔꯠꯃꯦꯟꯅ ꯇꯧꯔꯒ ꯑꯩꯈꯣꯏ ꯋꯦꯁ ꯑꯦꯟ ꯃꯦꯖꯔ ꯗꯤꯄꯥꯔꯠꯃꯦꯟꯁꯨ ꯌꯥꯎꯋꯦꯕ꯫ ꯑꯗꯨꯒ ꯗ꯭ꯔꯥꯏꯚꯇꯨꯗ ꯍꯧꯖꯤꯛꯀꯤ ꯃꯥꯏ ꯑꯙꯥꯔ ꯐꯥꯎꯔꯦ, "ꯅꯪ ꯀꯗꯥꯏ ꯂꯩ?" ꯍꯥꯏ꯫ ꯔꯖꯥꯛ, ꯗꯥꯛꯇꯔ ꯔꯖꯥꯛ ꯍꯥꯏꯅ ꯍꯞꯇꯥꯗ ꯑꯃ ꯂꯩꯕ ꯃꯥꯜꯂꯦ꯫ ꯃꯥꯏꯗꯤ ꯂꯩ ꯍꯥꯏ꯫ ꯃꯥꯏꯗ ꯂꯩꯔꯝꯗ꯭ꯔꯦ, ꯂꯣꯠꯈꯤꯕ ꯃꯥꯜꯂꯦ, ꯊꯤ ꯈꯪꯗ꯭ꯔꯦ꯫ ꯑꯩꯈꯣꯏꯅ ꯅꯨꯃꯤꯠ ꯇꯥꯔꯕꯅꯤꯅ ꯃꯁꯥꯁꯦ ꯄꯨꯔ ꯂꯥꯛꯄꯁꯨ ꯑꯩꯈꯣꯏꯗ ꯑꯗꯨꯒꯤ ꯀꯩꯅꯣ ꯑꯙꯤꯀꯥꯔ ꯂꯩꯇꯕꯅꯤꯅ, ꯔꯥꯏꯠ ꯂꯩꯇꯕꯅꯤꯅ ꯑꯩꯈꯣꯏ ꯄꯨꯔꯛꯇꯦ꯫ ꯁꯤꯅꯦꯕ, ꯁꯤꯒꯤ ꯄꯣꯠꯁꯤ ꯑꯩꯈꯣꯏꯅ ꯃꯄꯥꯟꯗꯒꯤ ꯄꯨꯁꯤꯜꯂꯛꯏ ꯄꯣꯠꯁꯤꯡꯁꯤ ꯑꯩꯈꯣꯏ ꯁꯤꯗ ꯀꯔꯝꯍꯥꯏꯅ ꯇꯧꯗꯅ ꯌꯧꯔꯛꯄꯅꯣ ꯍꯥꯏꯕꯁꯤꯅꯦꯕ ꯑꯩꯈꯣꯏꯅ ꯗꯔꯀꯥꯔ ꯂꯩꯁꯦ꯫ ꯃꯔꯝꯗꯤ ꯃꯉꯣꯟꯗ GSTꯅ ꯑꯃ ꯂꯩꯔꯤ꯫ ꯃꯉꯣꯟꯗ ꯂꯥꯛꯀꯥꯟꯗ ꯃꯥ GST ꯊꯤꯗꯣꯏꯅꯤ ꯄꯣꯠꯇꯨꯒꯤ꯫ ꯒꯥꯔꯤꯗꯨꯗ ꯃꯥ ꯄꯣꯠ 5, 10 ꯄꯨꯔꯒꯗꯤ ꯂꯥꯛꯑꯔꯣꯏꯕ꯫ ꯃꯥꯏ ꯄ꯭ꯔꯦꯁꯔ ꯀꯨꯀꯔꯁꯦ ꯄꯣꯠꯁꯤ ꯌꯥꯝ ꯄꯨꯔꯛꯇꯣꯏꯅꯤ꯫ ꯏꯟꯗꯛꯁꯟ ꯌꯥꯎꯔꯤ ꯑꯗꯩꯗꯀꯣ, ꯁꯨꯔꯌꯥ ꯊꯥꯕ ꯏꯟꯗꯛꯁꯟ ꯌꯥꯎꯔꯤ, ꯗꯨꯄ꯭ꯂꯤꯀꯦꯠꯅꯤ ꯃꯥꯅ ꯄꯨꯔꯛꯏꯁꯤꯀꯣ꯫ ꯁꯤꯒꯤ ꯄꯣꯠ ꯃꯌꯥꯝꯁꯤ ꯀꯃꯥꯏꯅ ꯇꯧꯗꯅ ꯑꯩꯈꯣꯏ ꯁꯤꯗ ꯃꯅꯤꯄꯨꯔꯗ ꯌꯧꯁꯤꯜꯂꯛꯏꯅꯣ, ꯀꯗꯥꯏꯗ ꯒꯣꯗꯥꯎꯟ ꯇꯧꯔꯤꯅꯣ, GST ꯀꯥꯡꯕꯨꯅ ꯊꯤꯕ ꯃꯇꯝꯗ ꯕꯤꯜ ꯀꯃꯥꯏꯅ ꯊꯤꯔꯤ, ꯑꯗꯒꯤ ꯂꯝꯕꯤ ꯄꯨꯂꯤꯁꯀꯤ ꯀꯩꯒꯤ ꯃꯌꯥꯝ ꯂꯥꯟꯊꯣꯔꯛꯏ ꯃꯌꯥꯝꯗꯨꯗ ꯀꯔꯝꯍꯥꯏꯅ ꯇꯧꯗꯅ ꯃꯁꯤ ꯄꯨꯂꯤꯁ ꯑꯥꯗ ꯒꯦꯠꯇ ꯂꯩꯒꯗꯣꯔꯤꯕ ꯈꯣꯠꯀꯗꯣꯔꯤꯕ ꯃꯌꯥꯝꯁꯤꯐꯥꯎꯗ ꯑꯩꯗꯤ ꯃꯁꯤ ꯑꯦꯋꯦꯔꯅꯦꯁꯁꯤ ꯗꯔꯀꯥꯔ ꯌꯥꯝ ꯂꯩꯕ꯭ꯔꯥ ꯈꯜꯂꯦꯕ ꯀꯟꯖꯨꯃꯔꯒꯤ꯫ ꯑꯗꯩ ꯑꯃꯅ ꯂꯥꯏꯕꯛ ꯌꯥꯝ ꯊꯤꯔꯤꯕ ꯑꯃꯅ, ꯅꯦꯛꯁ ꯗꯦ ꯊꯧꯕꯥꯜ ꯗꯤꯁꯇ꯭ꯔꯤꯛ ꯆꯠꯂꯦ ꯆꯦꯀꯤꯡ꯫ ꯉꯁꯥꯏꯒꯤ ꯀꯩꯅꯣꯁꯤꯅꯤ, ꯒꯚꯔꯟꯃꯦꯟꯒꯤ ꯗꯤꯄꯥꯔꯠꯃꯦꯟꯁꯤꯡꯁꯤꯒꯤ ꯃꯊꯧ ꯐꯖꯅ ꯇꯧꯗꯕꯁꯦ꯫ ꯊꯧꯕꯥꯜ ꯗꯤꯁꯇ꯭ꯔꯤꯛꯇ ꯑꯩꯈꯣꯏ ꯍꯥꯟꯅ ꯏꯟꯐꯣꯔꯃꯦꯁꯟ ꯄꯤ, ꯃꯥꯏ SC ꯑꯃꯗ ꯑꯩꯈꯣꯏ ꯁꯨꯃꯥꯏꯅ ꯇꯧꯅ ꯄ꯭ꯔꯣꯒ꯭ꯔꯥꯝꯁꯤ ꯃꯈꯣꯏ ꯗꯤꯄꯥꯔꯠꯃꯦꯟꯁꯤꯡ ꯌꯥꯎꯔ ꯆꯠꯄꯅꯦꯕ ꯑꯩꯈꯣꯏꯅꯀꯣ꯫ ꯑꯗꯨ ꯐꯨꯗ ꯁꯦꯐꯇꯤ ꯀꯥꯡꯕꯨ ꯕꯤꯁꯦꯟꯄꯨꯔꯗ ꯐꯖꯅ ꯃꯇꯦꯡ ꯄꯥꯡꯉꯤ, ꯊꯧꯕꯥꯜꯗ ꯃꯇꯦꯡ ꯐꯖꯅ ꯄꯥꯡꯉꯤ꯫ ꯑꯗꯨꯒ ꯊꯧꯕꯥꯜ ꯌꯧꯀꯥꯟꯁꯤꯗ ꯄꯨꯡ 12:30, ꯄꯨꯡ 1 ꯇꯥꯗꯣꯔꯦ꯫ ꯑꯩꯅ ꯋꯦꯁ ꯑꯦꯟ ꯃꯦꯖꯔ ꯗꯤꯄꯥꯔꯠꯃꯦꯟꯁꯤ ꯆꯪꯀꯥꯟꯁꯤꯗ, ꯊꯧꯕꯥꯜ ꯗꯤꯁꯇ꯭ꯔꯤꯛ ꯆꯪꯀꯥꯟꯁꯤꯗ ꯊꯣꯡ ꯂꯣꯜ ꯂꯩꯔꯝꯃꯦ꯫ ꯑꯩ SC phone ꯇꯧꯔꯛꯑꯦ, "ꯀꯃꯥꯏꯅ ꯇꯧꯋꯦ? ꯃꯣꯏ ꯑꯝꯇ ꯀꯥꯔꯛꯇꯕ꯭ꯔꯥ?" "ꯀꯥꯔꯛꯇꯦ꯫" ꯑꯩ, "ꯀꯃꯥꯏꯅ ꯇꯧꯕꯅꯣ ꯅꯣꯏꯒꯤꯁꯦ? ꯑꯣꯐꯤꯁ ꯀꯥꯗꯕꯁꯤ ꯀꯥꯔꯣꯏ ꯍꯥꯏꯕ꯭ꯔꯥ?" ꯃꯥ ꯏꯟꯁꯄꯦꯛꯇꯔꯁꯤꯡꯒꯤ ꯅꯝꯕꯔ ꯄꯤꯒꯦ ꯈꯣꯠꯀꯦꯅ ꯇꯧꯋꯦ꯫ ꯑꯩ ꯏꯟꯁꯄꯦꯛꯇꯔꯁꯤꯡ ꯅꯝꯕꯔ ꯄꯤꯔꯛꯑꯣ ꯍꯥꯏ ꯇꯧꯔꯦ꯫ ꯑꯗꯨ ꯑꯣꯐꯤꯁ ꯑꯃ ꯀꯥꯗ꯭ꯔꯦ꯫ ꯁꯤꯅꯦꯕ꯫ ꯃꯥꯅꯦ, ꯁꯤꯗꯤ ꯌꯥꯝꯅ ꯆꯤꯜꯂꯕ ꯀꯩꯅꯣ ꯇꯧꯔꯕ ꯃꯇꯝꯁꯤꯗ ꯃꯥꯒꯤ ꯑꯣꯐꯤꯁꯀꯤ ꯇꯧꯐꯝ ꯊꯣꯛꯄ ꯑꯩꯈꯣꯏꯅꯁꯨ ꯏꯟꯐꯣꯔꯃꯦꯁꯟ ꯄꯤꯔꯦꯕ꯫ ꯁꯨꯃꯥꯏꯅ ꯆꯦꯀꯤꯡ ꯑꯃ ꯇꯧꯃꯤꯟꯅꯁꯤ, ꯃꯌꯥꯝꯁꯦ ꯒ꯭ꯌꯥꯟ ꯈꯤꯇꯪ ꯇꯥꯍꯟꯃꯤꯟꯅꯅꯕ꯫ ꯗꯨꯀꯥꯟ, ꯃꯔꯨ ꯑꯣꯏꯔꯤꯁꯤ ꯗꯨꯀꯥꯟꯁꯤ ꯒ꯭ꯌꯥꯟ ꯇꯥꯍꯟꯕ ꯑꯃ ꯆꯪꯉꯦꯕ ꯁꯤ꯫ ꯌꯥꯝ ꯆꯨꯝꯃꯦ꯫ ꯃꯔꯛꯁꯤꯗ ꯑꯩ ꯑꯦꯝꯁꯨꯒꯤꯗ ꯂꯥꯛꯆꯒꯦ꯫ ꯃꯔꯛ ꯍꯧꯖꯤꯛ ꯆꯪꯁꯤꯜꯂꯛꯏ ꯃꯌꯥꯝꯁꯦ ꯉꯁꯥꯏ ꯈꯟꯅꯔꯤꯗꯨꯅꯤ, ꯑꯥꯏꯟꯒꯤ ꯑꯣꯏꯕ ꯃꯤꯠꯌꯦꯡ ꯂꯩꯕ, ꯑꯗꯨꯒ ꯀꯟꯖꯨꯃꯔ ꯐꯣꯔꯝꯅ ꯀꯔꯤ ꯇꯧꯕꯅ꯫ ꯍꯧꯖꯤꯛ ꯁ꯭ꯇꯨꯗꯦꯟ ꯕꯣꯗꯤ ꯑꯃ ꯑꯣꯏꯅ ꯍꯥꯏꯕꯤꯔꯤꯗꯨꯅꯤ, ꯑꯩꯈꯣꯏ ꯍꯪꯒꯔ ꯃꯥꯔꯆꯔꯁ ꯗꯦ ꯊꯣꯛꯈꯤꯕ ꯃꯌꯥꯝ ꯑꯃ ꯑꯩꯈꯣꯏ ꯂꯩꯈꯤꯕ, ꯂꯩꯈꯤꯗꯕ ꯃꯌꯥꯝꯁꯨ ꯌꯥꯎꯔꯦ꯫ ꯍꯧꯖꯤꯛ ꯑꯦꯝꯁꯨꯅ ꯆꯪꯁꯤꯜꯂꯛꯀꯗꯧꯔꯤꯕ ꯈꯣꯡꯖꯪꯁꯦ ꯀꯔꯤꯅꯣ? ꯍꯧꯖꯤꯛ ꯄ꯭ꯔꯥꯏꯁ ꯐꯤꯛꯁꯦꯁꯟ ꯀꯃꯤꯇꯤ ꯑꯃ ꯂꯩꯇ꯭ꯔꯦ, ꯑꯗꯨꯒ ꯍꯧꯖꯤꯛ ꯆꯦꯝꯕꯔ ꯑꯣꯐ ꯀꯃꯔꯁꯁꯤꯁꯨ ꯑꯩꯈꯣꯏ ꯃꯃꯤꯡ ꯇꯥꯈꯤꯗ꯭ꯔꯦ꯫ ꯁ꯭ꯋꯥꯏꯁꯤꯗ ꯑꯦꯝꯁꯨꯒꯤ ꯑꯣꯏꯅ ꯀꯔꯤ ꯔꯣꯜ ꯂꯧꯗꯣꯏꯁꯦ? ꯑꯩꯈꯣꯏ ꯃꯔꯛ ꯃꯔꯛꯇ ꯑꯃꯨꯛ ꯇꯧꯔꯒ ꯇꯣꯛꯀꯗꯧꯔꯤꯕ꯭ꯔꯥ, ꯅꯠꯇ꯭ꯔꯒ ꯃꯈꯥ ꯇꯥꯅ ꯀꯔꯤ ꯆꯪꯁꯤꯟꯗꯣꯏꯅꯣ, ꯀꯔꯤ ꯃꯣꯠ ꯂꯩꯅ ꯊꯝꯕꯤꯌꯨ ꯑꯦꯝꯁꯨꯒꯤ? ꯃꯁꯤꯗ ꯑꯦꯝꯁꯨꯒꯤ ꯑꯣꯏꯕ ꯁ꯭ꯇꯦꯟꯗꯤ ꯑꯩꯈꯣꯏꯅ ꯅꯣꯡꯃꯗ ꯑꯩꯈꯣꯏꯒꯤ ꯆꯪꯉꯤꯕ ꯄꯣꯠ ꯆꯩꯁꯤꯡꯁꯦ ꯑꯩꯈꯣꯏꯅ ꯃꯃꯜ ꯂꯦꯞꯄ ꯍꯥꯏꯁꯦ ꯑꯩꯈꯣꯏ ꯑꯣꯊꯣꯔꯤꯇꯤꯁꯨ ꯅꯠꯇꯦ꯫ ꯑꯗ ꯃꯁꯤꯗ ꯀꯅꯥ ꯂꯦꯞꯇꯣꯏꯅꯣ ꯍꯥꯏ ꯀꯥꯟꯗ ꯒꯣꯔꯃꯦꯟꯅ ꯃꯁꯤ ꯂꯦꯞꯀꯗꯧꯕꯅꯦꯕ꯫ ꯁꯤꯗ ꯃꯥꯒꯤ ꯃꯌꯥꯝ ꯑꯃ ꯈꯥꯏꯗꯣꯛ ꯂꯩꯔꯤꯅꯦ꯫ ꯑꯗ ꯃꯁꯤꯗꯩꯗ ꯑꯩꯅ ꯊꯝꯖꯅꯤꯡꯕꯗꯤ ꯑꯩꯈꯣꯏꯒꯤ ꯄꯣꯠ ꯆꯩ ꯃꯃꯜ ꯍꯦꯟꯒꯠꯂꯛꯏꯁꯦ ꯑꯩꯈꯣꯏꯒꯤ ꯃꯇꯝ ꯈꯔꯒꯤ ꯃꯃꯥꯡ ꯏꯀꯨꯏ ꯀꯨꯏꯗ꯭ꯔꯤꯉꯩꯗ ꯖꯤꯔꯤꯗ ꯑꯩꯈꯣꯏꯒꯤ ꯒꯥꯔꯤ ꯃꯌꯥꯝ ꯂꯥꯛꯀꯥꯟꯗ ꯄꯦꯇ꯭ꯔꯣꯜꯁꯦ ꯍꯥꯟꯅ, ꯄꯦꯇ꯭ꯔꯣꯜ ꯗꯤꯖꯜꯁꯦ ꯍꯥꯟꯅ ꯄ꯭ꯔꯥꯏꯌꯣꯔꯤꯇꯤ ꯄꯤꯔꯀꯥꯟꯗ ꯍꯥꯟꯅ ꯄꯨꯁꯜꯍꯟꯕꯒꯤ ꯄꯣꯠ ꯑꯃꯈꯛ ꯑꯩꯈꯣꯏꯒꯤ ꯇ꯭ꯔꯥꯟꯁꯄꯣꯔꯇꯔ ꯀꯥꯡꯕꯨꯅ ꯄꯦꯟꯗꯕꯒꯤ ꯋꯥꯍꯩ ꯃꯌꯥꯝ ꯐꯣꯡꯗꯣꯛꯈꯤꯕ ꯂꯩꯔꯦ ꯍꯥꯏꯇꯥꯔꯦ꯫ ꯑꯗꯨꯅ ꯃꯤꯑꯣꯏꯕꯁꯤ ꯄꯦꯇ꯭ꯔꯣꯜ ꯐꯪꯗ꯭ꯔꯒꯁꯨ ꯑꯗꯨꯝ ꯍꯤꯡꯕꯗꯤ ꯉꯝꯒꯅꯤ ꯍꯥꯏꯇꯥꯔꯦ꯫ ꯇꯧꯕꯇꯕꯨ ꯑꯩꯈꯣꯏꯒꯤ ꯆꯦꯡ ꯑꯗꯒꯤ ꯆꯥꯛ ꯅꯨꯡ ꯆꯥꯗ꯭ꯔꯒꯗꯤ ꯑꯩꯈꯣꯏ ꯍꯤꯡꯕ ꯉꯝꯃꯣꯏ ꯍꯥꯏꯕꯁꯦ ꯑꯩꯈꯣꯏ ꯃꯅꯤꯄꯨꯔ ꯒꯣꯔꯃꯦꯟꯅꯁꯨ ꯃꯁꯤ ꯈꯪꯕꯤꯔꯝꯒꯅꯤ ꯍꯥꯏꯇꯥꯔꯦ꯫ ꯑꯗꯨꯅ ꯄꯦꯇ꯭ꯔꯣꯜꯗ ꯑꯩꯈꯣꯏꯒꯤ ꯄ꯭ꯔꯥꯏꯌꯣꯔꯤꯇꯤ ꯑꯗꯣ ꯍꯥꯟꯅ ꯄꯤꯕꯒꯤ ꯃꯍꯨꯠꯇ ꯑꯩꯈꯣꯏꯒꯤ ꯃꯄꯥꯟ ꯂꯝꯗꯒꯤ ꯄꯨꯁꯜꯂꯛꯏꯕ ꯑꯩꯈꯣꯏ ꯇꯉꯥꯏ ꯐꯗꯅ ꯑꯩꯈꯣꯏꯒꯤ ꯆꯦꯡ ꯍꯋꯥꯏ ꯆꯦꯡꯋꯥꯏꯁꯤꯡꯁꯦ ꯃꯁꯤ ꯍꯥꯟꯅ ꯄꯨꯁꯜꯍꯟꯕ ꯑꯃ ꯆꯪꯉꯦꯕ꯫ ꯃꯁꯤꯗ ꯅꯠꯇꯅ ꯑꯩꯈꯣꯏ ꯏꯀꯨꯏ ꯀꯨꯏꯗ꯭ꯔꯤꯉꯩꯗ ꯑꯩꯈꯣꯏꯒꯤ ꯍꯟꯗꯛꯀꯤ ꯊꯥꯒꯤ ꯗꯦꯠ 1ꯗ ꯅꯨꯡꯇꯤꯒꯤ ꯐꯣꯡꯕ ꯄꯥꯎꯆꯦꯗ ꯑꯩꯈꯣꯏꯒꯤ ꯗꯤꯄꯨꯇꯤ ꯆꯤꯐ ꯃꯤꯅꯤꯁꯇꯔꯅ ꯑꯩꯈꯣꯏꯒꯤ ꯅꯦꯁꯅꯦꯜ ꯍꯥꯏꯋꯦꯁꯤꯡꯗ NSCN-IMꯅ ꯑꯩꯈꯣꯏꯒꯤ ꯇꯦꯛꯁ ꯈꯣꯝꯒꯠꯈꯤꯕ ꯃꯌꯥꯝꯗꯨ ꯄꯨꯂꯞ ꯄꯨꯟꯁꯤꯜꯂꯀꯥꯟꯗ ꯑꯩꯈꯣꯏ ꯁꯔꯀꯥꯔꯗ ꯀꯥꯔꯛꯀꯗꯕꯅꯤ ꯍꯥꯏꯕ ꯄꯣꯠ ꯑꯃꯈꯛ ꯊꯝꯈꯤꯕꯅꯦꯕ꯫ ꯑꯗ NSCN-IMꯅ ꯐꯣꯡꯅ ꯃꯅꯤꯄꯨꯔꯁꯤꯗ ꯑꯩꯈꯣꯏꯒꯤ ꯅꯦꯁꯅꯦꯜ ꯍꯥꯏꯋꯦꯁꯤꯡꯗ ꯇꯦꯛꯁ ꯈꯣꯝꯃꯦ ꯍꯥꯏꯕꯁꯦ ꯃꯅꯤꯄꯨꯔ ꯁꯔꯀꯥꯔꯅ ꯏꯐꯣꯡ ꯐꯣꯡꯅ ꯈꯪꯉꯦꯕ꯫ ꯃꯁꯤꯐꯥꯎꯗ ꯑꯩꯈꯣꯏ ꯍꯥꯏꯋꯦꯁꯤꯡꯗ ꯄꯨꯁꯤꯜꯂꯛꯏꯁꯦ ꯑꯗꯨꯝ ꯃꯌꯥꯝꯅ ꯈꯪꯉꯕꯅꯦ꯫ ꯑꯩꯈꯣꯏꯅ ꯃꯅꯤꯄꯨꯔꯗ ꯂꯩꯔꯤꯕ ꯄ꯭ꯔꯖꯥ ꯃꯤꯌꯥꯝꯁꯤꯅ ꯑꯩꯈꯣꯏꯒꯤ ꯍꯤꯡꯕꯗ ꯇꯉꯥꯏ ꯐꯗꯅ ꯆꯪꯗ ꯌꯥꯗꯕ ꯄꯣꯠ ꯆꯩꯅ ꯑꯌꯥꯝꯕ ꯑꯣꯏꯅ ꯄꯨꯁꯤꯜꯂꯛꯄ ꯉꯥꯛꯇꯅꯦꯕ꯫ ꯑꯗꯨꯅ ꯍꯥꯏꯔꯤꯕ NSCN-IMꯅ ꯐꯣꯡꯅ ꯇꯦꯛꯁ ꯂꯧꯔꯤꯁꯦ ꯃꯅꯤꯄꯨꯔ ꯁꯔꯀꯥꯔꯒ ꯃꯥꯟꯅꯔꯒ ꯂꯧꯔꯤꯔꯥ? ꯃꯣꯏꯒ ꯃꯥꯟꯅꯔꯒ ꯂꯧꯕꯅꯤꯅ ꯃꯁꯤꯗꯩꯗ ꯑꯩꯈꯣꯏꯒꯤ ꯄꯣꯠ ꯆꯩ ꯁꯤꯗꯩꯗ ꯃꯃꯜ ꯌꯣꯟꯅꯤꯡꯕ ꯃꯑꯣꯡꯗ ꯌꯣꯜꯂꯤꯁꯦ ꯁꯔꯀꯥꯔꯒ ꯃꯥꯟꯅꯔꯒ ꯃꯁꯤ ꯇꯧꯔꯤꯔꯥ ꯍꯥꯏꯕꯁꯦ ꯑꯩꯈꯣꯏ ꯆꯤꯡꯅꯕ ꯂꯩꯔꯦ꯫ ꯃꯥꯏꯀꯩꯗꯒꯤ ꯆꯤꯡꯅꯕ ꯂꯩꯌꯦꯕ꯫ ꯑꯗꯨꯅ ꯍꯥꯏꯔꯤꯕ ꯄꯣꯠ ꯆꯩ ꯍꯥꯏꯕ ꯑꯩꯈꯣꯏꯒꯤ ꯃꯤꯅꯤꯁꯇꯔ, KFNPD ꯃꯤꯅꯤꯁꯇꯔꯅꯁꯨ ꯍꯥꯏꯔꯤꯕ ꯁꯤꯒꯤ ꯃꯌꯥꯝꯁꯦ ꯑꯩꯈꯣꯏꯒꯤ ꯀꯔꯕꯥꯔ ꯇꯧꯔꯤꯕ ꯀꯔꯕꯥꯔꯋꯥꯂꯥꯁꯤꯡ ꯃꯌꯥꯝꯁꯤꯅ ꯁꯥꯟꯅꯅꯤꯡꯕ ꯃꯑꯣꯡꯗ ꯁꯥꯟꯅꯔꯤꯁꯦ, ꯃꯁꯤ ꯒꯣꯔꯃꯦꯟꯒꯤ ꯁꯥꯏꯠꯇꯒꯤ ꯃꯔꯨꯑꯣꯏꯅ KFMPD ꯃꯤꯅꯤꯁꯇꯔꯅ ꯃꯁꯤ ꯌꯦꯡꯁꯤꯜꯂꯀꯥꯟꯗ ꯑꯩꯈꯣꯏꯒꯤ ꯄ꯭ꯔꯥꯏꯁ, ꯐꯤꯛꯁ ꯄ꯭ꯔꯥꯏꯁ ꯇꯧꯅꯕ ꯀꯃꯤꯇꯤ ꯑꯃ ꯁꯦꯝꯕꯤꯔꯀꯥꯟꯗ, ꯅꯠꯇ꯭ꯔꯒꯅ ꯗꯤꯄꯥꯔꯠꯃꯦꯟ ꯑꯃ ꯑꯅꯧꯕ ꯑꯃ ꯂꯤꯡꯕꯤꯔꯀꯥꯟꯗ ꯃꯁꯤ ꯑꯦꯝꯁꯨꯒꯤ ꯁꯥꯏꯠꯇꯒꯤ ꯃꯁꯤꯃ ꯌꯥꯝ ꯊꯨꯅ ꯇꯧꯍꯟꯅꯤꯡꯉꯦ ꯍꯥꯏꯇꯥꯔꯦ꯫ ꯃꯁꯤ ꯌꯥꯝ ꯃꯔꯨ ꯑꯣꯏꯕ꯭ꯔꯥꯅ ꯈꯜꯂꯤ꯫ ꯃꯔꯝꯗꯤ ꯀꯩꯅꯣ ꯍꯥꯏꯀꯥꯟꯗ, ꯅꯣꯡꯃꯒꯤ ꯇꯉꯥꯏ ꯐꯗꯅ, ꯑꯩ ꯉꯁꯥꯏꯁꯨ ꯄꯟꯖꯈꯤꯕ, ꯇꯉꯥꯏ ꯐꯗꯅ ꯑꯩꯈꯣꯏꯒꯤ ꯅꯣꯡꯃꯒꯤ ꯁꯨꯔꯒ ꯆꯥꯔꯒ ꯇꯥꯟꯖꯔꯤꯕ ꯃꯤꯅꯗꯤ, ꯀꯅꯥꯒꯨꯝꯕ ꯑꯃꯈꯛꯅꯗꯤ ꯃꯃꯜ ꯍꯦꯜꯂꯁꯨ ꯑꯩ ꯆꯔꯥ ꯍꯦꯟꯗꯕꯗꯤ ꯌꯥꯗꯦ, ꯑꯩ ꯍꯦꯟꯕꯗꯤ ꯌꯥꯗꯦ ꯍꯥꯏꯕꯒꯤ ꯋꯥꯈꯜꯂꯣꯟꯗ, ꯃꯃꯜ ꯍꯦꯜꯂꯒꯁꯨ ꯂꯩꯗ ꯌꯥꯗꯦ ꯍꯥꯏꯕꯒꯤ ꯋꯥꯈꯜꯂꯣꯟꯗ ꯑꯗꯨꯃꯥꯏꯅ ꯂꯩꯒꯅꯦꯕ꯫ ꯑꯗꯣ ꯃꯁꯤꯗ ꯅꯠꯇꯅ ꯑꯩꯈꯣꯏꯒꯤ ꯏꯀꯨꯏ ꯀꯨꯏꯗ꯭ꯔꯤꯉꯩꯗ ꯑꯩꯈꯣꯏꯒꯤ ꯂꯧꯁꯤꯡ ꯎꯅꯔꯤꯕ ꯃꯌꯥꯝ, ꯑꯩꯈꯣꯏ ꯂꯧ ꯎꯕ ꯌꯥꯗꯕꯒꯤ ꯂꯧꯕꯨꯛ ꯂꯩꯀ꯭ꯔꯛ ꯆꯠꯄꯒꯤ ꯃꯌꯥꯝꯈꯛ ꯇꯧꯅꯈ꯭ꯔꯦ ꯍꯥꯏꯇꯥꯔꯦ꯫ ꯑꯗꯣ ꯃꯅꯤꯄꯨꯔ ꯂꯩꯉꯥꯛꯅꯁꯨ ꯑꯩꯈꯣꯏꯒꯤ ꯏꯁꯤꯡ ꯆꯤꯡꯅꯕ ꯄꯝ ꯅꯨꯡ ꯃꯌꯥꯝ ꯌꯦꯟꯈꯤꯕꯁꯨ ꯂꯩꯔꯦ ꯍꯥꯏꯇꯥꯔꯦ꯫ ꯏꯁꯤꯡ ꯐꯪꯗꯗꯅ ꯑꯩꯈꯣꯏꯒꯤ ꯂꯩꯀ꯭ꯔꯛ ꯆꯠꯂꯕ ꯃꯐꯝꯗꯨꯗ ꯑꯩꯈꯣꯏꯒꯤ ꯃꯅꯤꯄꯨꯔ ꯒꯣꯔꯃꯦꯟꯅ ꯄꯝ ꯌꯦꯜꯂꯒ ꯀꯥꯏꯗꯒꯤ ꯏꯁꯤꯡ ꯆꯤꯡꯉ ꯂꯧ ꯎꯗꯣꯏꯅꯣ ꯍꯥꯏꯕꯁꯦ ꯑꯩꯈꯣꯏꯒꯤ ꯃꯅꯤꯄꯨꯔ ꯒꯣꯔꯃꯦꯟꯁꯦ ꯑꯩꯈꯣꯏ ꯈꯪꯗꯕ꯭ꯔꯥ ꯁꯤꯅꯦꯕ ꯑꯩꯈꯣꯏꯅ ꯍꯪꯅꯤꯡꯉꯤꯁꯦ꯫ ꯂꯧ ꯎꯗꯕ ꯃꯌꯥꯝꯈꯛ ꯂꯩꯔꯤ꯫ ꯍꯧꯖꯤꯛꯁꯨ ꯃꯌꯥꯝ ꯑꯩꯈꯣꯏ ꯂꯩꯇꯨꯝ ꯉꯥꯛꯇ ꯑꯩꯈꯣꯏ ꯍꯧꯖꯤꯛ ꯈꯔ ꯐꯈꯤꯕ, ꯂꯣꯛꯈꯤꯕ ꯃꯌꯥꯝ, ꯂꯣꯛꯀꯗꯧꯕ ꯃꯌꯥꯝꯈꯛ ꯍꯧꯖꯤꯛ ꯑꯃꯨꯛ ꯅꯣꯡꯖꯨ ꯅꯨꯡꯁꯥꯒꯤ ꯐꯤꯕꯝꯁꯦ ꯑꯑꯣꯟꯕ ꯃꯌꯥꯝ ꯂꯥꯛꯀꯥꯟꯗ ꯑꯩꯈꯣꯏꯒꯤ ꯂꯧ ꯈꯥꯎꯗꯠꯂꯨꯔꯒ ꯑꯩꯈꯣꯏꯒꯤ ꯏꯁꯤꯡ ꯆꯥꯎꯁꯤꯜꯂꯛꯄꯒꯨꯝꯕ ꯍꯧꯖꯤꯛ ꯃꯌꯥꯝꯈꯛ ꯂꯩꯔꯤꯕ꯫ ꯃꯅꯤꯄꯨꯔ ꯒꯣꯔꯃꯦꯟꯁꯤ ꯑꯩꯈꯣꯏꯒꯤ ꯏꯁꯨ ꯑꯆꯧꯕ ꯑꯃꯁꯨ ꯂꯩꯔꯤꯀꯣ꯫ ꯁꯤꯗꯩꯗ ꯂꯣꯏꯅꯃꯛ ꯃꯤꯅꯤꯁꯇꯔ, MLA ꯃꯌꯥꯝꯁꯤ ꯁꯤꯗꯩꯗ ꯂꯣꯏꯅ ꯀꯣꯛ ꯆꯨꯡꯁꯤꯜꯂꯕ꯭ꯔꯥ ꯍꯥꯏꯁꯨ ꯆꯨꯡꯁꯤꯟꯕ ꯅꯠꯇꯦꯕ꯫ ꯑꯗꯨꯅ ꯁꯤꯒꯤ ꯄ꯭ꯔꯖꯥ ꯃꯌꯥꯝꯅ ꯋꯥꯔꯤꯁꯦ, ꯃꯁꯤ ꯃꯅꯤꯄꯨꯔ ꯒꯣꯔꯃꯦꯟꯁꯦ ꯑꯩꯈꯣꯏ ꯇꯨꯃꯤꯟꯅ ꯂꯩꯁꯜꯂꯤꯁꯦ, ꯃꯁꯤ ꯀꯅꯥꯒꯨꯝꯕ ꯀꯔꯕꯥꯔꯋꯥꯂꯥꯁꯤꯡꯒ ꯃꯥꯟꯅꯔꯒ ꯑꯩꯈꯣꯏꯒꯤ ꯄ꯭ꯔꯖꯥꯁꯤꯡꯁꯦ ꯋꯥꯔꯁꯅꯨ ꯍꯥꯏꯕꯒꯤ ꯋꯥꯈꯜꯂꯣꯟ ꯑꯃꯈꯛ ꯈꯜꯂꯤꯕ꯭ꯔꯥ? ꯅꯠꯇ꯭ꯔꯒꯅ ꯃꯈꯣꯏꯁꯨ ꯃꯈꯣꯏ ꯊꯣꯛꯄ ꯍꯤꯡꯖꯖꯅꯤ, ꯑꯩꯈꯣꯏꯁꯨ ꯑꯩꯈꯣꯏ ꯊꯣꯛꯄ ꯂꯩꯒꯅꯤ ꯍꯥꯏꯕꯒꯤ ꯋꯥꯈꯜꯂꯣꯟꯁꯤꯗ ꯂꯩꯔꯤꯕ꯭ꯔꯥ? ꯑꯩꯈꯣꯏ MLA minister ꯈꯨꯗꯤꯡꯃꯛꯅ ꯑꯩ ꯍꯧꯖꯤꯛꯁꯨ ꯄꯟꯖꯈꯤꯕꯗꯣ, ꯑꯩꯈꯣꯏꯒꯤ ꯏꯁꯨꯁꯤꯗ ꯂꯣꯏꯅ ꯌꯥꯎꯁꯜꯂꯒ ꯀꯃꯥꯏꯅ ꯇꯧꯔꯤꯒꯦ, ꯗꯦꯜꯂꯤꯗꯒ ꯆꯠꯇꯅ ꯑꯩꯈꯣꯏ ꯄ꯭ꯔꯣꯇꯦꯁ ꯇꯧꯔꯨꯕ, ꯑꯗꯒꯤ ꯄ꯭ꯔꯥꯏꯝ ꯃꯤꯅꯤꯁꯇꯔ ꯎꯅꯗꯅ, ꯍꯣꯝ ꯃꯤꯅꯤꯁꯇꯔ ꯎꯅꯗꯅ, ꯃꯤꯅꯤꯁꯇꯔ MLA ꯈꯨꯗꯤꯡꯃꯛ ꯇꯧꯕꯗꯤ ꯅꯠꯇꯦꯕ꯫ ꯑꯗꯩ ꯑꯩꯈꯣꯏꯒꯤ ꯐꯝ ꯈꯔ ꯃꯨꯟꯅꯕꯒꯤꯗꯤ, ꯐꯝ ꯈꯔ ꯇꯥꯟꯅꯕꯒꯤꯗꯤ ꯗꯦꯜꯂꯤꯗꯒ ꯆꯠꯇꯅ ꯄ꯭ꯔꯣꯇꯦꯁ ꯇꯧꯋꯦꯕ꯫ ꯃꯅꯤꯄꯨꯔ ꯑꯁꯨꯛ ꯂꯨꯔꯕ ꯇꯥꯟꯖꯥꯁꯤꯗꯗꯤ ꯑꯩꯈꯣꯏꯒꯤ ꯇꯨꯃꯤꯟꯅ ꯂꯩꯁꯟꯕꯁꯦ, ꯑꯩꯈꯣꯏ ꯄꯣꯠ ꯆꯩ ꯃꯃꯜ ꯍꯦꯜꯂꯛꯏꯕ ꯑꯃ ꯇꯧꯔꯛꯏꯕ ꯄ꯭ꯔꯖꯥ ꯃꯌꯥꯝ ꯋꯥꯔꯤ ꯃꯌꯥꯝꯁꯦ ꯀꯩꯝꯇ ꯎꯗꯕꯤꯗ ꯃꯤꯅꯤꯁꯇꯔ, MLAꯁꯤꯡꯁꯤꯅ ꯇꯨꯃꯤꯟ ꯂꯩꯁꯟꯕꯁꯦ ꯃꯁꯤ ꯌꯥꯅꯤꯡꯗꯦ꯫ ꯑꯗꯣ ꯑꯩꯈꯣꯏꯅ, ꯑꯩ ꯉꯁꯥꯏꯁꯨ ꯄꯟꯖꯈꯤꯕ ꯑꯩꯈꯣꯏꯒꯤ ꯍꯥꯟꯅ ꯆꯦꯝꯕꯔ ꯑꯣꯐ ꯀꯃꯔꯁꯁꯦ ꯑꯩꯈꯣꯏ ꯇꯨꯃꯤꯟ ꯂꯩꯈ꯭ꯔꯦ꯫ ꯃꯁꯤ ꯂꯩꯔꯦ ꯂꯩꯇ꯭ꯔꯤꯔꯥ ꯄ꯭ꯔꯖꯥ ꯃꯌꯥꯝꯅꯁꯨ ꯑꯩꯈꯣꯏ ꯆꯃꯝꯅꯕ ꯐꯥꯎꯔꯦ꯫ ꯂꯩꯇ꯭ꯔꯦ꯫ ꯍꯧꯖꯤꯛ ꯀꯩꯅꯣ ꯀꯂꯝꯗ ꯍꯥꯏꯕꯤꯔꯦ ꯄ꯭ꯔꯁꯤꯗꯦꯟꯠꯁꯨ꯫ ꯑꯗꯨ ꯑꯗꯨꯝ ꯂꯩꯔꯦ꯫ ꯑꯗꯨ ꯌꯥꯝ ꯊꯨꯅ ꯑꯩꯈꯣꯏꯒꯤ ꯄꯣꯠ ꯆꯩ ꯃꯃꯜꯁꯦ ꯂꯦꯞꯅꯕ, ꯑꯗꯒꯤ ꯐꯤꯛꯁ ꯑꯃ ꯇꯧꯕꯤꯔꯀꯥꯟꯗ ꯑꯩꯈꯣꯏꯒꯤ ꯀꯃꯤꯇꯤ ꯅꯠꯇ꯭ꯔꯒꯅ ꯗꯤꯄꯥꯔꯠꯃꯦꯟ ꯑꯃ ꯑꯊꯨꯕ ꯃꯇꯝꯗ ꯂꯤꯡꯕꯤꯔꯒ ꯃꯁꯤ ꯌꯥꯝ ꯃꯊꯧ ꯇꯥꯕ꯭ꯔꯥꯅ ꯈꯜꯂꯦ꯫ ꯑꯩꯈꯣꯏꯅꯗꯤ ꯂꯤꯡꯈꯠꯂꯨꯕ ꯌꯥꯕ ꯅꯠꯇꯦ, ꯑꯩꯈꯣꯏ ꯑꯣꯊꯣꯔꯤꯇꯤ ꯅꯠꯇꯦ, ꯄ꯭ꯂꯁ ꯑꯩꯈꯣꯏꯗꯤ ꯄ꯭ꯔꯦꯁꯔ ꯒ꯭ꯔꯨꯞꯅꯦꯕ꯫ ꯑꯣꯀꯦ, ꯑꯣꯀꯦ꯫ ꯃꯔꯛꯁꯤꯗ ꯑꯩ ꯌꯥꯝ ꯅꯨꯡꯉꯥꯏꯔꯦ꯫ ꯃꯔꯛꯁꯤꯗ ꯑꯩ ꯑꯇꯦꯟꯕ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯑꯩꯈꯣꯏ ꯀꯃꯥꯏꯅ ꯇꯧꯗꯅ ꯑꯩꯈꯣꯏ ꯄ꯭ꯔꯥꯏꯁ ꯐꯤꯛꯁꯦꯁꯟ ꯀꯃꯤꯇꯤꯁꯦ ꯀꯃꯥꯏꯅ ꯁꯦꯝꯒꯗꯒꯦ, ꯑꯗꯨꯒ ꯆꯦꯝꯕꯔ ꯑꯣꯐ ꯀꯃꯔꯁ ꯂꯩꯇꯕꯁꯤꯅ ꯋꯥꯔꯛꯄ ꯃꯁꯤ ꯑꯩꯈꯣꯏ ꯑꯦꯗꯚꯣꯀꯦꯠꯇꯒꯤ ꯑꯩꯈꯣꯏ ꯇꯥꯁꯤ꯫ ꯑꯗꯨꯅ ꯑꯩ ꯆꯔꯛꯁꯤꯗ ꯑꯩꯈꯣꯏ ꯑꯇꯦꯟꯕ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯑꯃꯨꯛ ꯂꯥꯛꯆꯒꯦ꯫ ꯃꯅꯤꯄꯨꯔꯗ ꯏꯍꯥꯟ ꯍꯥꯟꯕ ꯑꯣꯏꯅ ꯂꯝꯖꯤꯡꯕ ꯖ꯭ꯋꯦꯂꯔꯤꯅ ꯃꯥꯔꯀꯦꯠꯇ ꯐꯪꯕ ꯁꯅꯥ ꯃꯌꯥꯝꯁꯤꯒꯤ ꯀ꯭ꯋꯥꯂꯤꯇꯤ ꯆꯦꯛ ꯇꯧꯕꯒꯤ ꯈꯨꯗꯣꯡꯆꯥꯕ ꯄꯤꯖꯔꯤ꯫ ꯑꯗꯣꯝ ꯑꯗꯣꯝꯒꯤ ꯂꯩꯖꯔꯤꯕ ꯁꯅꯥꯗ ꯌꯥꯎꯔꯤꯕ ꯑꯦꯂꯣꯏ ꯑꯃꯗꯤ ꯏꯂꯤꯃꯦꯟꯠꯁ ꯀꯌꯥꯒꯤ ꯆꯥꯡ ꯃꯔꯤꯛ ꯆꯨꯝꯅ ꯑꯦꯀ꯭ꯌꯨꯔꯦꯠ ꯀ꯭ꯋꯥꯂꯤꯇꯤ ꯑꯃꯗꯤ ꯀ꯭ꯋꯥꯟꯇꯤꯇꯤꯒ ꯂꯣꯏꯅꯅ ꯈꯪꯍꯟꯕ ꯉꯝꯂꯒꯅꯤ꯫ ꯂꯝꯖꯤꯡꯕ ꯖ꯭ꯋꯦꯂꯔꯤꯅ ꯄꯤꯖꯔꯤꯕ ꯈꯨꯗꯣꯡꯆꯥꯕ ꯑꯁꯤ ꯂꯧꯕꯤꯍꯧ꯫ ꯑꯗꯣꯝꯒꯤ ꯁꯅꯥ ꯑꯗꯨ ꯁꯦꯡꯉꯤ ꯅꯠꯇ꯭ꯔꯒ ꯁꯦꯡꯗꯦ ꯍꯥꯏꯕꯒꯤ ꯆꯤꯡꯅꯕ ꯑꯗꯨ ꯀꯣꯛꯍꯟꯕꯤꯌꯨ꯫ ꯑꯀꯨꯞꯄ ꯃꯔꯣꯜꯒꯤꯗꯃꯛ ꯂꯝꯖꯤꯡꯕ ꯖ꯭ꯋꯦꯂꯔꯤꯗ ꯂꯦꯡꯁꯤꯟꯕꯤꯔꯛꯎ꯫ Lamjingba Jewellery. Good quality is our priority. ꯍꯩ ꯂꯣꯂꯥ, ꯅꯪ ꯐꯣꯟ ꯌꯥꯎꯕ꯭ꯔꯥ? ꯌꯥꯎꯋꯦ꯫ ꯂꯝꯖꯤꯡꯕ ꯀꯦꯕ ꯀꯧꯅꯦ, ꯑꯄꯪ꯫ ꯑꯩ ꯀꯥꯎꯊꯣꯛꯎꯔꯦ꯫ ꯃꯅꯤꯄꯨꯔꯒꯤ ꯑꯍꯥꯟꯕ 24/7 ꯁꯥꯔꯚꯤꯁ ꯑꯣꯏꯔꯤꯕ ꯂꯝꯖꯤꯡꯕ ꯀꯦꯕ ꯁꯥꯔꯚꯤꯁꯅ ꯃꯤꯌꯥꯝꯒꯤ ꯁꯦꯕꯥ ꯇꯧꯖꯔꯤ꯫ ꯃꯅꯤꯄꯨꯔꯒꯤ ꯗꯤꯁꯇ꯭ꯔꯤꯛꯁꯤꯡ ꯑꯃꯗꯤ ꯃꯄꯥꯟ ꯂꯝꯁꯤꯡ, ꯂꯣꯏꯅꯅ ꯂꯨꯍꯣꯡꯕ ꯑꯃꯗꯤ ꯑꯇꯩ ꯊꯧꯗꯣꯛꯁꯤꯡꯒꯤꯁꯨ ꯗꯤꯁꯀꯥꯎꯟꯠ ꯄꯤꯖꯔꯤ꯫ ꯅꯤꯉꯣꯜ ꯆꯥꯛꯀꯧꯕꯒꯤꯗꯃꯛ ꯑꯈꯟꯅꯕ ꯑꯋꯥꯔ ꯄꯦꯀꯦꯖ ꯗꯤꯁꯀꯥꯎꯟꯠ ꯄꯤꯖꯔꯤ꯫ ꯉꯁꯤꯃꯛ ꯕꯨꯛ ꯇꯧꯕꯤꯌꯨ꯫ ꯍꯦꯟꯅ ꯑꯀꯨꯞꯄ ꯃꯔꯣꯜꯒꯤꯗꯃꯛ ꯂꯝꯖꯤꯡꯕ ꯀꯦꯕ ꯁꯥꯔꯚꯤꯁ, ꯅꯥꯒꯥꯃꯄꯥꯜ ꯔꯤꯝꯁ ꯔꯣꯗ, ꯅꯤꯌꯔ ꯅꯤꯇ꯭ꯌꯥꯅꯟꯗ ꯇꯦꯝꯄꯜ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯑꯩ ꯇꯥꯃꯣ ꯅꯔꯦꯟꯗ꯭ꯔ ꯂꯥꯛꯆꯒꯦ꯫ ꯇꯥꯃꯣ, ꯃꯔꯨꯑꯣꯏꯅ ꯍꯧꯖꯤꯛ ꯌꯥꯝ ꯆꯥꯎꯕ ꯏꯁꯨ ꯉꯁꯥꯏ ꯈꯟꯅꯔꯛꯏꯕ, ꯑꯩꯈꯣꯏꯅ ꯉꯁꯥꯏ ꯈꯟꯅꯔꯤꯕ ꯇꯣꯀꯤꯡ ꯄꯣꯏꯟꯠꯁꯤꯗ ꯈꯟꯅꯔꯛꯏꯕꯁꯤꯗ ꯄ꯭ꯔꯥꯏꯁ ꯐꯤꯛꯁꯦꯁꯟ ꯀꯃꯤꯇꯤ ꯂꯩꯇꯕ, ꯑꯦꯖ ꯋꯦꯜ ꯑꯦꯖ ꯑꯩꯈꯣꯏ ꯆꯦꯝꯕꯔ ꯑꯣꯐ ꯀꯃꯔꯁꯁꯤ ꯃꯨꯠꯈꯤꯕꯒ ꯆꯞ ꯃꯥꯟꯅꯔꯕ, ꯂꯩꯇ꯭ꯔꯕ꯫ ꯁꯤꯅ ꯑꯩꯈꯣꯏꯒꯤ ꯀꯔꯕꯥꯔ ꯋꯥꯂꯥꯁꯤꯡꯅ ꯇꯧꯅꯤꯡ ꯇꯧꯅꯤꯡꯕꯗ ꯇꯧ ꯂꯩꯔꯕ꯫ ꯊꯥ ꯑꯃꯒꯤ ꯃꯅꯨꯡꯁꯤꯗ ꯂꯥꯛꯏꯕ ꯄꯣꯠ ꯆꯩ ꯂꯝꯕꯤ ꯌꯥꯗ꯭ꯔꯁꯨ ꯑꯩꯈꯣꯏ ꯂꯝꯕꯤ ꯌꯥꯗꯦ ꯍꯦꯛꯇ ꯍꯥꯏꯖꯤꯟꯕ, ꯑꯗꯨꯅ ꯍꯥꯏꯁꯦ ꯇꯤꯜꯍꯧ ꯀꯦꯖꯤꯗ ꯂꯨꯄꯥ 60 ꯄꯤꯔꯝꯕꯗꯣ ꯍꯧꯖꯤꯛ ꯂꯨꯄꯥ 90 ꯌꯧꯔꯦ꯫ ꯁ꯭ꯋꯥꯏꯁꯤꯗ ꯑꯩꯈꯣꯏ ꯀꯔꯕꯥꯔ ꯋꯥꯂꯥꯁꯤꯡꯁꯤ ꯒ꯭ꯌꯥꯟ ꯇꯥꯍꯟꯕ ꯑꯃ, ꯑꯥꯏꯟꯒꯤ ꯃꯤꯑꯣꯏꯕ ꯃꯤꯠꯌꯦꯡꯗ ꯀꯔꯤ ꯂꯩ, ꯅꯠꯇ꯭ꯔꯒꯅ ꯑꯩꯈꯣꯏ ꯀꯔꯤ ꯇꯧꯕ ꯇꯥꯏ ꯑꯁꯤ, ꯇꯥꯃꯣꯒꯤ ꯃꯣꯠ ꯀꯔꯤ ꯂꯩꯒꯦꯅ ꯊꯝꯕꯤꯌꯨ꯫ ꯀꯔꯕꯥꯔ ꯋꯥꯂꯥꯗꯤ ꯒ꯭ꯌꯥꯟ ꯇꯥꯔꯣꯏ꯫ ꯃꯔꯝꯗꯤ ꯇꯨꯝꯗꯕ ꯃꯤ ꯍꯧꯗꯣꯛꯄ ꯌꯥꯄꯣꯠ ꯅꯠꯇꯦ꯫ ꯇꯨꯝꯗꯕꯅꯤ ꯃꯣꯏ ꯇꯁꯦꯡꯅ꯫ ꯂꯣꯏ ꯈꯪꯉꯤ ꯃꯤꯁꯤ ꯃꯌꯥꯝꯁꯤꯡꯁꯤ꯫ ꯃꯈꯣꯏꯒꯤꯗꯤ ꯑꯄꯨꯟꯕ ꯄꯣꯠ ꯑꯃ ꯂꯩꯕꯅꯤꯅ ꯃꯈꯣꯏꯒꯤ ꯃꯄꯥꯡꯒꯜ ꯌꯥꯝ ꯂꯤꯡꯉꯦ꯫ ꯀꯟꯖꯨꯃꯔꯒꯤꯗꯤ ꯑꯄꯨꯟꯕ ꯂꯩꯇꯦ꯫ ꯑꯥꯏꯟ ꯂꯣꯝ ꯆꯪ ꯇꯥꯔꯦ ꯑꯗꯨꯗꯤ꯫ ꯑꯥꯏꯟꯁꯤꯗ Manipur Trade Articles Licensing Order ꯑꯁꯤꯒꯤ ꯃꯈꯥꯗ ꯂꯤꯁ ꯊꯦꯠꯀꯗꯕꯅꯤꯅ ꯍꯥꯏꯕ ꯂꯩꯔꯤꯕ ꯄꯣꯠꯁꯛ ꯑꯁꯤ ꯆꯠꯅꯍꯟꯅꯕ ꯂꯩꯔꯤꯕ ꯑꯣꯐꯤꯁ ꯑꯁꯤ ꯉꯁꯥꯏꯒꯤ Consumer Affairs, Food and Public Distribution, ꯃꯌꯥꯝꯅ CAF&PD ꯍꯥꯏꯅ ꯍꯥꯏꯔꯤꯕ ꯗꯤꯄꯥꯔꯠꯃꯦꯟꯁꯤꯒꯤ ꯑꯣꯏꯕꯅꯤ꯫ ꯃꯈꯣꯏꯅꯁꯨ ꯂꯥꯎꯁꯨ ꯂꯥꯎꯊꯣꯛꯑꯝꯃꯤꯅꯤ ꯃꯇꯝ ꯑꯃ꯫ ꯃꯁꯤ ꯋꯥꯐꯝꯁꯤ ꯄꯨꯊꯣꯛꯑꯀꯥꯟꯗ ꯃꯁꯤ ꯀꯔꯤꯒꯤ ꯇꯧꯗ꯭ꯔꯤꯕꯅꯣ ꯍꯥꯏꯅ ꯍꯥꯏꯕꯒꯤ ꯍꯥꯏꯕꯤꯅꯕ ꯃꯥꯏꯀꯩꯒꯤ ꯑꯩꯈꯣꯏꯒꯤ ꯇꯤꯝ, ꯀꯅꯥꯒꯨꯝꯕ ꯄ꯭ꯔꯦꯁꯔ ꯒ꯭ꯔꯨꯞ ꯈꯔꯅ ꯃꯗꯨ ꯇꯧꯕ ꯃꯇꯝꯗ ꯑꯁꯤ ꯁꯨꯡꯁꯣꯏ ꯁꯣꯏꯗꯅ ꯐꯤꯛꯁ ꯇꯧꯗꯕ ꯌꯥꯔꯣꯏ꯫ ꯍꯟꯗꯛꯇꯤ ꯀꯟꯖꯨꯃꯔ ꯄ꯭ꯔꯣꯇꯦꯛꯁꯟ ꯑꯦꯛ 1986ꯁꯤ ꯑꯅꯧꯕ ꯑꯃ ꯁꯦꯝꯃꯦ, ꯆꯠꯇꯕꯩ ꯋꯥꯗꯅꯤ꯫ ꯍꯣꯔꯦꯟꯂ ꯍꯌꯦꯡꯂ ꯈꯪꯗꯅ ꯂꯩꯔꯝꯃꯤ꯫ 2019ꯁꯤꯗ ꯀꯟꯖꯨꯃꯔ ꯄ꯭ꯔꯣꯇꯦꯛꯁꯟ ꯑꯦꯛ ꯑꯃ ꯆꯠꯂꯦ, ꯑꯁꯤ ꯃꯨꯊꯠꯂꯦ꯫ ꯍꯧꯖꯤꯛꯄꯨꯗꯤ ꯅꯨꯃꯤꯠꯇꯨ ꯂꯦꯞꯇ꯭ꯔꯤꯕꯅꯤꯅ ꯆꯠꯂꯤ꯫ ꯁꯤꯒꯤ ꯃꯈꯥꯗꯗꯤ ꯑꯣꯐꯦꯟꯁ ꯃꯌꯥꯝ ꯑꯃ ꯍꯥꯞꯆꯤꯜꯂꯛꯏꯅꯦ, ꯍꯥꯟꯅ ꯌꯥꯎꯗꯕ, ꯗꯟꯗꯤ ꯇꯧꯒꯅꯤ ꯀꯥꯏꯕꯁꯦ꯫ ꯃꯃꯥꯡꯗꯀ ꯁꯥꯇ꯭ꯔꯒꯤ ꯀꯥꯡꯕꯨꯅ ꯗꯨꯀꯥꯟꯗ ꯀꯔꯤꯗ ꯊꯤꯔꯨꯕ ꯃꯇꯝꯗ ꯆꯥꯕ ꯌꯥꯗꯕ ꯄꯣꯠ ꯆꯩ ꯃꯌꯥꯝ, ꯑꯗꯒꯤ ꯑꯩꯈꯣꯏꯒꯤ ꯄ꯭ꯔꯥꯏꯁꯇ ꯃꯃꯜ ꯑꯃꯟꯕ ꯄꯣꯠ ꯆꯩ ꯃꯌꯥꯝ, ꯃꯌꯥꯝ ꯑꯦꯛꯁꯄꯌꯔ ꯑꯣꯏꯕ ꯄꯣꯠ ꯆꯩ ꯃꯌꯥꯝ ꯑꯃ ꯐꯪꯉꯤ ꯀꯥꯏꯅ ꯍꯥꯏꯕꯁꯤ ꯃꯈꯥ ꯀꯩꯗꯧꯔꯒꯦꯗꯤ ꯑꯩꯈꯣꯏ ꯈꯕꯔꯗꯁꯨ ꯄꯥꯕ ꯑꯗꯨꯝ ꯐꯪꯈꯤꯗ꯭ꯔꯦ꯫ ꯃꯁꯤ ꯍꯟꯗꯛꯇꯤ ꯌꯥꯝ ꯆꯥꯎꯅ ꯗꯟꯗꯤ ꯇꯧꯅꯤ ꯀꯥꯏꯅ ꯌꯥꯎꯕ ꯑꯥꯏꯟ ꯑꯃꯁꯨ ꯂꯩꯔꯕꯅꯤ꯫ ꯑꯗꯒꯤ ꯉꯁꯥꯏꯒꯤ ꯅꯦꯁꯅꯦꯜ ꯐꯨꯗ ꯁꯦꯀ꯭ꯌꯨꯔꯤꯇꯤꯁꯤꯗ, ꯑꯁꯤꯗꯁꯨ ꯌꯥꯝ ꯆꯥꯎꯕ ꯆꯦꯞꯇꯔ ꯑꯃ ꯌꯥꯎꯕꯅꯤ, ꯑꯩꯈꯣꯏꯒꯤ ꯃꯌꯥꯝꯒꯤ ꯄꯣꯠ ꯆꯩ ꯐꯪꯍꯟꯅꯕ, ꯐꯪꯍꯟꯗꯅꯕ꯫ ꯈꯨꯗꯝ ꯑꯣꯏꯅ, ꯆꯦꯡꯁꯤ ꯐꯨꯜꯆꯥꯅ ꯍꯧꯗꯣꯛꯄ ꯋꯥꯐꯝ ꯑꯃ ꯌꯥꯝ ꯆꯨꯝꯕꯅꯤ꯫ ꯑꯁꯤ ꯕꯖꯥꯔꯗ ꯌꯣꯟꯒꯗꯕ ꯄꯣꯠ ꯅꯠꯂꯛꯇ꯭ꯔꯕꯅꯤ ꯃꯁꯦ꯫ ꯃꯁꯤ ꯕꯦꯅꯤꯐꯤꯁꯤꯌꯔꯤ ꯃꯌꯥꯝꯁꯤꯡꯁꯤꯗ ꯂꯨꯄꯥ 3 3ꯗ ꯄꯤꯒꯅꯤ ꯍꯥꯏꯕ ꯑꯥꯏꯟꯁꯦ ꯁꯨꯡꯍꯣꯡ ꯍꯣꯡꯗ꯭ꯔꯤꯕꯅꯤ ꯍꯧꯖꯤꯛ ꯐꯥꯎꯕ꯫ ꯍꯥꯟꯅꯒꯤ ꯂꯩꯔꯝꯃꯤꯕ ꯑꯩꯈꯣꯏꯒꯤ ꯑꯟꯇ꯭ꯌꯣꯗꯌꯥ ꯑꯟꯅ ꯌꯣꯖꯅꯥ, AAYꯒꯤ ꯀꯥꯡꯕꯨꯁꯤꯡꯁꯤ ꯍꯥꯟꯅ ꯂꯩꯔꯝꯕꯁꯤꯡꯗꯨ ꯃꯣꯏ ꯑꯗꯨꯝ ꯂꯩꯈꯤꯅꯦꯅ ꯍꯥꯏꯔꯤꯅꯤ꯫ ꯃꯣꯏ ꯀꯤꯂꯣꯒ꯭ꯔꯥꯝ 35 ꯑꯗꯨꯝ ꯐꯪꯍꯟꯒꯅꯤ꯫ ꯑꯗꯨ ꯅꯠꯇꯕ ꯕꯦꯅꯤꯐꯤꯁꯤꯌꯔꯤ ꯑꯇꯩꯒꯤ ꯌꯨꯝꯁꯤꯡꯁꯤꯗ ꯃꯤ ꯑꯃꯃꯝꯗ ꯀꯤꯂꯣꯒ꯭ꯔꯥꯝ 5 5, ꯃꯤ 10 ꯂꯩꯔꯒꯗꯤ 5 10, 50, ꯀ꯭ꯋꯤꯟꯇꯜ ꯇꯪꯈꯥꯏ ꯑꯃꯈꯛ ꯏꯃꯨꯡꯁꯤꯁꯨ ꯐꯪꯅꯤꯡꯉꯥꯏ ꯂꯩꯔꯤꯅꯤ꯫ ꯃꯁꯤ ꯉꯁꯥꯏꯒꯤ ꯂꯨꯄꯥ 3ꯒꯤ ꯆꯥꯡꯗ ꯐꯪꯅꯤꯡꯉꯥꯏ ꯑꯣꯏꯔꯛꯄ ꯃꯌꯥꯝꯁꯤꯡ ꯑꯁꯤ ꯕꯖꯥꯔꯗ ꯀꯔꯝꯍꯥꯏꯅ 30ꯗ ꯌꯣꯜꯂꯛꯏꯕꯅꯣ ꯀꯥꯏꯅ ꯍꯥꯏꯕꯁꯤꯒꯤ ꯂꯤꯈꯨꯟ ꯑꯁꯤ, ꯃꯁꯤ ꯃꯤ ꯑꯃꯅ ꯅꯠꯇ꯭ꯔꯒ ꯑꯅꯤꯅ ꯊꯤꯔꯒ ꯐꯪꯒꯗꯕ ꯄꯣꯠ ꯅꯠꯇꯦ꯫ ꯈꯪꯗꯦ, ꯏꯈꯪ ꯈꯪꯅꯩ ꯀꯔꯝꯍꯥꯏꯅ ꯁꯤ ꯑꯣꯏꯔꯤꯕꯅꯣ ꯁꯤ꯫ ꯃꯗꯨꯅ ꯑꯩꯈꯣꯏꯅ ꯑꯦꯋꯥꯔꯅꯦꯁꯀꯤ ꯋꯥꯁꯤ ꯁꯨꯝ ꯍꯥꯏꯕꯗ, ꯑꯦꯋꯥꯔꯅꯦꯁꯀꯤ ꯃꯍꯨꯠꯇ ꯕꯤꯋꯦꯔꯅꯦꯁ ꯇꯧꯕ ꯑꯃ ꯐꯩꯅꯦ꯫ ꯆꯦꯛꯁꯤꯜꯂꯣ ꯍꯥꯏꯔ꯫ ꯀꯔꯤ ꯍꯥꯏꯅꯣ ꯑꯩꯕꯨ? ꯑꯥꯏꯟꯁꯤꯒꯤ ꯄꯣꯠ ꯑꯁꯤ ꯑꯩꯈꯣꯏ ꯌꯦꯡꯕ ꯄꯥꯝꯃꯤ꯫ ꯑꯗꯨ ꯑꯣꯏꯔꯗꯤ ꯉꯁꯥꯏꯒꯤ ꯀꯦꯁ ꯑꯃ ꯄꯤꯗꯦ ꯀꯥꯏ ꯄꯤꯗ ꯇꯣꯛꯁꯅꯨ꯫ ꯌꯥꯝ ꯈꯟꯕꯤꯔꯨꯅꯨ ꯑꯗꯣ꯫ ꯏꯃꯥꯟꯅꯕ ꯑꯃ ꯂꯣꯏꯅ ꯆꯠꯃꯤꯟꯅꯔꯀꯥꯟꯗ ꯀꯦꯁ ꯃꯦꯃꯣ ꯄꯤꯌꯣ ꯌꯥꯗꯦ ꯍꯥꯏꯕꯁꯦ ꯔꯤꯂꯦꯁꯟ ꯐꯣꯔꯝꯗ ꯗꯔꯈꯥꯁ ꯊꯥꯔ ꯄ꯭ꯔꯨꯐ ꯇꯧꯔ ꯂꯣꯏꯔꯦ, ꯏꯔꯥꯏ ꯂꯥꯏ ꯄꯣꯠꯅꯦꯕ꯫ ꯃꯥꯅ ꯄꯤꯗꯕ ꯀꯔꯤ ꯃꯔꯤ ꯂꯩ? ꯑꯩꯈꯣꯏꯗꯤ ꯆꯦ ꯃꯆꯦ ꯑꯃ ꯐꯪꯉꯁꯨ ꯌꯥꯏ, ꯐꯪꯗ꯭ꯔꯁꯨ ꯑꯗꯨꯝ ꯌꯥꯏ꯫ ꯑꯩꯈꯣꯏꯅ ꯉꯔꯥꯡ ꯁꯨꯃꯥꯏꯅ ꯇꯧꯅ ꯆꯠꯄꯅꯤ, ꯑꯩꯈꯣꯏ ꯁꯨꯃꯥꯏꯅ ꯂꯩꯒꯦꯅ ꯆꯠꯄꯅꯤ, ꯁꯤ ꯄꯤꯌꯣꯅ ꯍꯥꯏꯕꯅꯤ, ꯃꯥꯅ ꯄꯤꯗꯦ, ꯃꯥ ꯂꯨꯄꯥ ꯑꯁꯨꯛ ꯂꯧꯍꯧꯋꯦꯅ ꯑꯣꯔꯦꯜꯂꯤ ꯄ꯭ꯔꯨꯐ ꯇꯧꯔꯒ ꯑꯦꯛꯁꯟ ꯂꯧꯕꯁꯨ ꯑꯗꯨꯝ ꯌꯥꯏ꯫ ꯑꯀꯟꯕ ꯔꯤꯗ꯭ꯔꯦꯁꯦꯜ ꯐꯣꯔꯝ ꯈꯔ ꯄꯥꯝꯃꯦ꯫ ꯍꯧꯖꯤꯛꯇꯤ ꯃꯅꯤꯄꯨꯔꯗ ꯌꯥꯝ ꯐꯖꯅ ꯂꯩꯔꯦ ꯍꯥꯏꯅ ꯍꯥꯏꯅꯤꯡꯉꯤ꯫ ꯐꯖꯅ ꯋꯥꯔꯛ ꯇꯧꯕꯅꯤ ꯍꯧꯖꯤꯛꯁꯤ꯫ ꯔꯤꯗ꯭ꯔꯦꯁꯦꯜ ꯐꯣꯔꯝ ꯑꯍꯨꯝꯈꯛ ꯃꯅꯤꯄꯨꯔꯗ ꯋꯥꯔꯛ ꯇꯧꯕꯁꯤ ꯌꯥꯝ ꯐꯖꯅ ꯋꯥꯔꯛ ꯇꯧꯔꯕꯅꯤ꯫ ꯑꯗꯨꯅ ꯃꯈꯣꯏꯗ ꯐꯖꯅ ꯃꯁꯤꯒꯤ ꯑꯦꯛꯁꯟꯁꯤ ꯂꯧꯔꯛꯅꯕꯒꯤ ꯄꯣꯠ ꯑꯃ ꯑꯩꯈꯣꯏꯅ ꯊꯥꯖꯕ ꯊꯝꯕ ꯐꯩ ꯑꯥꯏꯟꯒꯤ ꯃꯇꯨꯡ ꯏꯟꯅ꯫ ꯑꯗꯨꯒ ꯑꯥꯏꯟꯗ ꯅꯠꯇꯅ ꯑꯦꯋꯥꯔꯅꯦꯁꯀꯨꯝꯕ ꯀꯔꯤꯒꯨꯝꯕꯅ ꯃꯤꯁꯤ ꯆꯨꯝꯊꯣꯛꯀꯅꯤ ꯀꯥꯏꯗꯤ, ꯑꯦꯋꯥꯔꯗꯤ ꯍꯥꯟꯅ ꯑꯣꯏ ꯂꯣꯏꯈ꯭ꯔ ꯄꯣꯠꯅꯤꯗ꯫ ꯗꯨꯀꯥꯟꯒ ꯐꯝꯃꯤꯕ ꯀꯥꯡꯕꯨ ꯃꯌꯥꯝꯗꯤ ꯌꯥꯝ ꯑꯦꯋꯥꯔ ꯑꯣꯏꯈ꯭ꯔ ꯄꯣꯠꯅꯤ, ꯌꯥꯝ ꯍꯦꯟꯅ ꯈꯪꯉꯤ ꯄꯣꯠꯅꯤ ꯃꯌꯥꯝꯗꯤ꯫ ꯃꯔꯝ ꯑꯗꯨꯅꯕꯨ ꯃꯤꯕꯨ ꯅꯝꯊꯥꯛ ꯇꯧꯕ ꯉꯝꯃꯛꯀꯗꯣꯏꯅꯤ꯫ ꯍꯩꯇ꯭ꯔꯗꯤ ꯀꯗꯥꯏ ꯅꯝꯊꯥꯛ ꯇꯧꯅꯤ? ꯄ꯭ꯔꯖꯥꯗꯤ ꯍꯩꯇꯦ꯫ ꯄ꯭ꯔꯖꯥꯗꯤ ꯍꯩꯇꯦ꯫ ꯑꯄꯤꯛꯄ ꯄꯣꯠꯇ ꯐꯗꯤꯒꯣꯝ ꯂꯨꯄꯥ 10 ꯄꯤꯕ ꯑꯗꯨꯋꯥꯏꯒꯨꯝꯕꯗ ꯊꯥꯛꯁꯤꯗ ꯑꯗꯨꯋꯥꯏꯗ ꯂꯩ꯫ ꯆꯥꯎꯅ ꯇꯧꯔꯛꯏꯕ ꯄꯣꯠꯁꯤꯗ ꯂꯩꯇꯦ꯫ ꯂꯩꯀꯥꯏꯗ ꯀꯦꯔꯣꯁꯤꯟ ꯌꯦꯜꯂꯤ꯫ ꯀꯦꯔꯣꯁꯤꯟ ꯌꯦꯜꯂꯤꯕ ꯃꯌꯥꯝꯁꯤꯡ ꯑꯁꯦ ꯑꯁꯤ ꯌꯦꯟꯕ ꯀꯧꯗꯦꯅꯦ, ꯌꯣꯜꯂꯤꯕꯅꯤ, ꯑꯩꯈꯣꯏ ꯂꯩꯕꯅꯤꯅꯦ꯫ ꯑꯁꯤ ꯁꯥꯔꯚꯤꯁ ꯂꯩꯕꯒ ꯌꯣꯟꯕꯒꯤ ꯔꯤꯂꯦꯁꯟ ꯆꯞ ꯆꯥꯅ ꯂꯩꯔꯤ ꯄꯣꯠꯅꯤ꯫ ꯑꯗꯨ ꯀꯩꯗꯧꯏ? ꯌꯥꯝ ꯁꯦꯡꯅ ꯀꯤꯂꯣ, ꯂꯤꯇꯔ ꯑꯃꯃꯝ ꯆꯟꯕꯗꯣ ꯂꯤꯇꯔ 3 ꯄꯤꯅꯤ ꯍꯥꯏꯔꯦ, ꯐꯔꯦ, ꯑꯩꯈꯣꯏ ꯑꯍꯨꯝꯗꯣ ꯂꯧꯔꯒ ꯌꯥꯔꯦ꯫ ꯂꯤꯇꯔ ꯑꯍꯨꯝꯂꯛ ꯑꯣꯜꯂꯒ ꯄꯤꯗꯦꯅꯦ꯫ ꯀꯩꯗꯧꯏ? ꯈꯔ ꯄꯤꯛꯄ ꯂꯤꯇꯔ 5ꯅ ꯃꯩꯐꯨ ꯁꯥꯐꯝꯗ ꯈꯔ ꯄꯤꯛꯅ ꯁꯥꯍꯟꯕ, ꯂꯤꯇꯔ 4.5ꯒ ꯆꯟꯕ ꯑꯃ ꯄꯥꯏꯔꯒ, ꯑꯗꯒꯤ ꯃꯗꯨ ꯀꯟꯊꯣꯛꯑꯦ꯫ 4.5ꯅꯤ, ꯑꯗꯨ 4.5ꯅꯤ ꯌꯥꯎꯔꯤꯁꯦ꯫ ꯑꯐꯥꯕ ꯑꯅꯤꯈꯛ ꯈꯥꯏꯗꯣꯛꯑꯦ꯫ ꯑꯔꯦꯝꯕꯗꯨꯅꯦꯕ ꯑꯩꯈꯣꯏꯗ ꯍꯥꯏꯕꯤꯔꯛꯀꯗꯣꯔꯤꯁꯦ꯫ ꯑꯗꯨ ꯂꯤꯇꯔ 2.5ꯗꯨꯗ ꯑꯩꯈꯣꯏꯅ ꯂꯤꯇꯔ 3ꯒꯤ ꯃꯃꯜ ꯄꯤꯔꯒ ꯌꯣꯜꯂꯤꯅꯤ꯫ ꯂꯩꯀꯥꯏ ꯁ꯭ꯋꯥꯏꯗꯒꯤ ꯍꯧꯈ꯭ꯔꯕꯅꯤ꯫ ꯑꯗꯨꯅ ꯑꯩꯈꯣꯏꯅ ꯑꯟꯐꯦꯌꯔ ꯇ꯭ꯔꯦꯗ ꯄ꯭ꯔꯥꯛꯇꯤꯁꯁꯦ ꯌꯥꯝ ꯆꯥꯎꯕꯗ ꯇꯧꯋꯦ ꯍꯥꯏꯌꯦ꯫ ꯑꯄꯤꯛꯄ ꯏꯁꯤꯡ ꯃꯔꯤꯛꯅ ꯁꯃꯨꯗ꯭ꯔ ꯁꯥꯍꯟꯕ ꯇꯥꯔꯒꯗꯤ ꯑꯩꯈꯣꯏꯒꯤ ꯂꯩꯀꯥꯏ ꯂꯩꯀꯥꯏꯗ ꯂꯩꯔꯤꯕ ꯑꯩꯈꯣꯏ ꯃꯁꯦꯟꯒꯤ ꯅꯣꯏꯒ ꯌꯥꯏꯐꯅꯕ ꯅꯈꯣꯏꯒꯤꯗꯃꯛꯇ ꯄꯤꯔꯤꯅꯤꯅ ꯍꯥꯏꯕ ꯃꯤꯅꯗꯤ ꯀꯩꯁꯨ ꯇꯧꯕꯤꯗꯦꯅ ꯑꯩꯈꯣꯏꯗ꯫ ꯑꯗꯨꯋꯥꯏꯗꯒꯤ ꯑꯗꯨꯝ ꯍꯧꯕ ꯌꯥꯔꯦꯅ ꯑꯩꯈꯣꯏꯅ꯫ ꯑꯗꯨꯅ ꯑꯩꯈꯣꯏꯗꯤ ꯃꯗꯨ ꯀꯅꯥꯒꯨꯝꯕꯅ ꯍꯥꯏꯐꯦꯠꯀ ꯉꯥꯡꯉꯨꯔꯕ, "ꯍꯩ, ꯅꯣꯏꯁꯤ ꯀꯩꯅꯣꯅꯦ? ꯍꯧꯖꯤꯛꯇꯤ ꯏꯁꯤꯡꯒꯤ ꯕꯣꯇꯜ ꯌꯣꯜꯂꯤꯕꯁꯤꯡꯁꯤ, ꯑꯍꯥꯡꯕ ꯇꯥꯔꯤꯕꯁꯤꯡꯁꯤ ISIꯅ ꯂꯤꯇꯔ 1ꯅꯦ ꯁꯤ ꯂꯣꯏ ꯌꯥꯗꯅ ꯂꯥꯎꯊꯣꯛ ꯂꯩꯔꯕꯅꯤ꯫ ꯁꯤ ꯑꯍꯨꯝꯈꯛ ꯑꯣꯜꯂꯒ ꯍꯦꯛꯇ ꯄꯤꯌꯨꯅꯦ" ꯍꯥꯏꯅ ꯍꯥꯏ꯫ ꯑꯃꯈꯛ ꯅꯨꯄꯤ ꯑꯃꯅꯤ ꯈꯔ ꯈꯛꯇ ꯍꯥꯏꯔꯛꯀꯅꯤ, "ꯑꯁꯤ ꯑꯃꯈꯛꯁꯤꯅ ꯁꯤꯀꯤ ꯑꯃ ꯃꯈꯥꯏ ꯑꯃꯇꯪ ꯆꯥꯖꯕꯁꯤꯗꯅꯦ, ꯑꯁꯤ ꯃꯊꯧꯁꯤ ꯑꯁꯤ ꯀꯨꯞꯈ꯭ꯔꯕꯅꯤ ꯑꯁꯤ" ꯍꯥꯏꯅ꯫ ꯑꯗꯨꯅ ꯑꯩꯈꯣꯏꯁꯤ ꯑꯦꯋꯥꯔꯅꯦꯁꯇ ꯆꯨꯝꯊꯣꯛꯄꯗꯤ ꯌꯥꯝ ꯋꯥꯒꯗꯧꯕ ꯃꯥꯜꯂꯤ꯫ ꯑꯥꯏꯟꯗ ꯀ꯭ꯔꯛ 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 ꯈꯛꯇꯪ ꯅꯩꯌꯦ꯫ ꯋꯦꯁ ꯑꯦꯟ ꯃꯦꯖꯔꯁ ꯗꯤꯄꯥꯔꯠꯃꯦꯟꯠꯀꯤꯁꯤ ꯑꯩꯈꯣꯏ OCꯁꯤ ꯀꯔꯤꯒꯤ ꯁꯤꯖꯤꯟꯅꯕꯤꯗꯕꯅꯣ? CrPC ꯃꯇꯨꯡ ꯏꯟꯅ officer in charge of the police stationꯁꯤꯅ ꯈ꯭ꯋꯥꯏꯗꯒꯤ ꯐꯕ ꯏꯟꯁꯄꯦꯛꯇꯔꯅꯦꯕ꯫ ꯂꯣ ꯑꯦꯟ ꯑꯣꯔꯗꯔꯗ ꯁꯨꯝ ꯁꯦꯟꯅꯕꯗꯒꯤ ꯃꯁꯤꯒꯤ ꯃꯄꯥꯁꯤ ꯍꯣ ꯂꯩꯕꯒꯤ ꯋꯥꯅꯤ꯫ ꯃꯥꯗꯤ ꯄ꯭ꯔꯕꯠ ꯂꯥꯛꯑꯒ ꯐꯥꯕꯁꯨ ꯉꯝꯅꯤ, ꯃꯥꯒꯤ ꯇꯤꯝ ꯂꯩ꯫ ꯑꯗꯒꯤ ꯄꯣꯠꯇꯨ ꯐꯥꯒꯠꯂꯒ ꯃꯦꯖꯤꯁꯇ꯭ꯔꯦꯠ ꯃꯃꯥꯡꯗ ꯄꯨꯊꯣꯛꯇꯅ ꯀꯔꯤꯅꯣ ꯍꯥꯏꯅ ꯌꯦꯡꯕ ꯃꯇꯝꯗ ꯋꯥꯠꯂꯝꯃꯦ ꯈꯣꯠꯂꯝꯃꯦ, ꯗꯟꯗꯤ ꯇꯧꯅꯕꯒꯤ ꯂꯝꯕꯤꯁꯨ ꯂꯥꯛꯀꯅꯤ, ꯃꯇꯨꯡꯁꯨ ꯈꯔ ꯆꯦꯛꯁꯤꯟꯅꯅꯤ꯫ ꯁꯤꯒꯤ ꯂꯝꯁꯤꯗꯤ ꯑꯩꯈꯣꯏ ꯑꯃꯠꯇ ꯌꯥꯗ꯭ꯔꯦꯅꯦ꯫ ꯉꯥꯌꯣꯡꯐꯝ ꯆꯪꯕ ꯃꯇꯝꯗ ꯑꯐꯥꯕ ꯄꯤꯌꯨꯔꯥ, ꯐꯥꯗꯕ ꯄꯤꯌꯨꯔꯥ ꯍꯥꯏꯗꯅ ꯔꯦꯠ ꯑꯅꯤ ꯊꯝꯃꯛꯏꯕ꯫ ꯃꯥꯅꯦ꯫ ꯁꯤꯅ ꯀꯩꯁꯨꯝ ꯇꯥꯛꯄꯅꯤꯅ ꯑꯩꯈꯣꯏꯅ ꯑꯄꯤꯛ ꯑꯄꯤꯛꯄ ꯄꯣꯠ ꯃꯌꯥꯝꯁꯤꯡꯁꯤ ꯃꯁꯤꯗꯒꯤ ꯑꯩꯈꯣꯏꯒꯤ ꯑꯦꯋꯦꯌꯔꯁꯤ ꯑꯩꯈꯣꯏꯅ ꯑꯣꯏꯗꯅ ꯄ꯭ꯔꯖꯥꯅ ꯆꯨꯝꯊꯣꯔꯛꯄ, ꯄ꯭ꯔꯦꯁꯔ ꯒ꯭ꯔꯨꯞ ꯈꯔꯅ ꯈꯤꯇꯪ ꯑꯃ ꯌꯩꯁꯤꯜꯂꯛꯄ, ꯑꯣꯜ ꯃꯅꯤꯄꯨꯔ ꯁ꯭ꯇꯨꯗꯦꯟꯠꯁ ꯌꯨꯅꯤꯌꯟꯅꯒ ꯇꯧꯔꯛꯏꯕ ꯄꯣꯠꯀꯁꯤ ꯃꯁꯤꯒꯨꯝꯕꯁꯤ ꯁꯣꯝꯗ ꯈꯔ ꯑꯃ ꯏꯟꯁꯤꯜꯂꯛꯄ, ꯀꯟꯖꯨꯃꯔ ꯀ꯭ꯂꯕꯅ ꯈꯔ ꯏꯟꯁꯤꯜꯂꯛꯄ, ꯑꯥꯏꯟꯅ ꯁꯣꯝꯗ ꯆꯞꯄ ꯉꯝꯕ ꯄꯣꯠꯇ ꯄꯨꯔꯥ ꯏꯔꯥꯗꯤꯀꯦꯠ ꯇꯧꯕ ꯉꯝꯗꯕꯗꯤ ꯌꯥꯏ꯫ ꯑꯣꯀꯦ꯫ ꯁꯨꯡꯁꯣꯏ ꯁꯣꯏꯗꯅ ꯄꯣꯠ ꯈꯔꯗꯤ ꯎꯅꯤ ꯍꯥꯏꯅ ꯊꯥꯖꯕ ꯊꯝꯕ ꯌꯥꯏ꯫ ꯌꯥꯝ ꯐꯖꯕ ꯋꯥꯐꯝ ꯊꯝꯕꯤ꯫ ꯑꯩ ꯇꯥꯃꯣ ꯂꯥꯛꯆꯒꯦ꯫ ꯇꯥꯃꯣ, ꯁ꯭ꯋꯥꯏꯁꯤꯗꯅꯦ ꯑꯩꯈꯣꯏ role of consumer club as well as ꯃꯣꯏꯒꯤ ꯁ꯭ꯇꯨꯗꯦꯟ ꯕꯣꯗꯤꯁꯤꯡ, ꯑꯗꯨꯒ ꯑꯥꯏꯟꯒꯤ ꯑꯣꯏꯕ ꯃꯤꯠꯌꯦꯡꯗ ꯑꯩꯈꯣꯏ ꯀꯔꯤ ꯇꯧꯕ ꯇꯥꯏ? ꯃꯇꯝ ꯀꯨꯏꯅ ꯑꯩꯈꯣꯏ ꯁꯤ ꯏꯟꯗꯤꯌꯥ ꯏꯟꯗꯤꯄꯦꯟꯗꯦꯟ ꯊꯝꯃꯦ, ꯆꯍꯤ 70 ꯍꯦꯜꯂꯦ꯫ ꯍꯣꯏ, ꯍꯧꯖꯤꯛ ꯐꯥꯎꯗ ꯉꯁꯥꯏ ꯍꯥꯏꯕꯤꯗꯨꯅꯤ, ꯕꯖꯥꯔꯗ ꯉꯥ ꯂꯩꯕ ꯃꯇꯝꯗ ꯍꯥꯏꯔꯤꯗꯨꯅꯤ, ꯑꯁꯨꯕ ꯄꯤꯕ꯭ꯔꯥ, ꯀꯦꯖꯤ ꯑꯁꯨꯕ ꯁꯨꯗꯕ꯫ ꯑꯗꯒꯤ ꯍꯧꯖꯤꯛ ꯋꯦꯠ ꯑꯦꯟ ꯃꯦꯖꯔ ꯗꯤꯄꯥꯔꯠꯃꯦꯟꯅꯁꯨ ꯑꯩꯈꯣꯏ ꯐꯦꯁꯇꯤꯚꯦꯜ ꯃꯌꯥ ꯅꯛꯁꯤꯜꯂꯗꯤ ꯑꯩꯈꯣꯏ ꯋꯦꯠꯁꯦ ꯁꯨꯕ꯭ꯔꯥ ꯁꯨꯗꯕ꯭ꯔꯥ ꯃꯅꯤꯡ ꯍꯥ ꯊꯤꯔꯝꯃꯦ꯫ ꯑꯗꯨꯒꯤ ꯃꯇꯝꯁꯤꯗ ꯑꯗꯨꯝ ꯄꯨꯔꯥ ꯗꯤꯄꯥꯔꯠꯃꯦꯟꯁꯤ ꯄꯨꯔꯥ ꯗꯤꯐꯪ ꯇꯧꯔꯒ ꯂꯩꯕ꯭ꯔꯥ ꯀꯔꯤꯅꯣ ꯑꯩꯈꯣꯏꯁꯨ ꯒ꯭ꯌꯥꯟ ꯇꯥꯗꯦ꯫ ꯋꯦꯠ ꯑꯦꯟ ꯃꯦꯖꯔ ꯗꯤꯄꯥꯔꯠꯃꯦꯟꯒꯁꯨ ꯑꯩꯈꯣꯏ ꯋꯥꯔꯤ ꯁꯥꯟꯅꯖꯅꯕ, ꯑꯗꯨꯒ ꯑꯩꯈꯣꯏ ꯄꯕ꯭ꯂꯤꯛ ꯔꯤꯗ꯭ꯔꯦꯁꯦꯜ ꯐꯣꯔꯝ ꯂꯩꯔꯤꯕ ꯃꯌꯥꯝꯁꯤꯡꯁꯤ ꯎꯅꯔꯒꯁꯨ ꯑꯩꯈꯣꯏ ꯗꯤꯁꯀꯁ ꯇꯧꯗꯅ ꯀꯃꯥꯏꯅ ꯇꯧꯒꯗꯒꯦ ꯍꯥꯏꯕ ꯄꯣꯠꯇꯨ ꯅꯩꯅꯒꯅꯤ꯫ ꯑꯗꯨꯕꯨ ꯉꯁꯤ ꯑꯦꯝꯁꯨ, ꯑꯗꯨꯒ ꯀꯟꯖꯨꯃꯔꯁ ꯀ꯭ꯂꯕ, ꯑꯗꯨꯒ ꯑꯥꯏꯟꯒꯤ ꯑꯣꯏꯕ ꯃꯤꯠꯌꯦꯡꯗ ꯂꯩꯕꯁꯦ, ꯇꯥꯃꯣ, ꯃꯔꯨꯑꯣꯏꯅ ꯑꯩꯈꯣꯏ ꯀꯔꯤ ꯇꯧꯕ ꯇꯥꯏ, ꯅꯤꯗ ꯑꯣꯐ the ꯑꯋꯥꯔꯁꯤ ꯀꯩꯅꯣ ꯍꯥꯏꯕꯤꯌꯨ꯫ ꯍꯧꯖꯤꯛ ꯃꯔꯨꯑꯣꯏꯅ ꯉꯁꯤꯁꯤ ꯑꯩꯈꯣꯏꯅ ꯑꯦꯁꯦꯟꯁꯤꯌꯦꯜ ꯀꯃꯣꯗꯤꯇꯤꯁꯇ ꯑꯌꯥꯝꯕ ꯅꯩꯅꯕꯅꯤꯅ, ꯑꯇꯩꯗꯤ ꯌꯥꯝ ꯄꯥꯛ ꯆꯥꯎꯋꯦ꯫ ꯅꯩꯅꯔꯒꯗꯤ ꯂꯣꯏꯔꯔꯣꯏ, ꯄꯨꯡ 5, 10 ꯇꯧꯗꯀꯣ꯫ ꯑꯦꯁꯦꯟꯁꯤꯌꯦꯜ ꯀꯃꯣꯗꯤꯇꯤꯁ ꯑꯦꯛꯀꯤ ꯃꯈꯥꯗ ꯂꯩꯔꯤꯕ ꯑꯩꯈꯣꯏꯒꯤ ꯑꯦꯁꯦꯟꯁꯤꯌꯦꯜ ꯑꯣꯏꯕ ꯄꯣꯠꯁꯤꯡ, ꯅꯣꯡꯃꯒꯤ ꯇꯉꯥꯏ ꯐꯗꯅ ꯆꯪꯗꯕ ꯌꯥꯗꯕ ꯄꯣꯠꯂꯝꯁꯤꯡꯁꯦ, ꯃꯁꯤ ꯑꯩꯈꯣꯏ ꯀꯃꯥꯏꯅ ꯇꯧꯗꯅ ꯑꯩꯈꯣꯏ ꯃꯥꯔꯀꯦꯠꯁꯤꯗ ꯀꯟꯇ꯭ꯔꯣꯜ ꯇꯧꯒꯗꯒꯦ ꯍꯥꯏ ꯇꯥꯔꯒꯗꯤ, ꯃꯁꯤ ꯑꯩꯕꯨ ꯍꯥꯏꯖꯧ ꯍꯥꯏꯔꯒꯗꯤ, ꯀꯃꯣꯗꯤꯇꯤ ꯑꯦꯛ ꯑꯃ ꯂꯩꯖꯔꯕꯅꯤꯅ, ꯒꯚꯔꯟꯃꯦꯟꯁꯤꯅ ꯅꯝꯗꯅ ꯉꯁꯥꯏꯒꯤ ꯐꯤꯌꯔ ꯄ꯭ꯔꯥꯏꯁ ꯀꯩꯅꯣꯁꯦ, ꯁꯣꯔꯤ, ꯀꯩꯅꯣꯁꯦ, ꯐꯤꯛꯁꯦꯁꯟ ꯀꯃꯤꯇꯤꯁꯦ ꯁꯦꯝꯕ ꯗꯔꯀꯥꯔ ꯂꯩ꯫ ꯒꯚꯔꯟꯃꯦꯟꯁꯤ ꯃꯄꯥꯡꯒꯜ ꯌꯥꯎꯗꯕꯒꯤ ꯍꯥꯏꯇꯥꯔꯦ꯫ ꯒꯚꯔꯟꯃꯦꯟꯁꯤ ꯃꯄꯥꯡꯒꯜ ꯌꯥꯎꯗ꯭ꯔꯤꯁꯤ ꯑꯩꯈꯣꯏꯅ ꯍꯦꯛ ꯍꯥꯏꯕꯁꯨ ꯅꯨꯡꯉꯥꯏꯇꯕ, ꯀꯔꯤ ꯈꯨꯗꯣꯡꯆꯥꯕ ꯗꯨꯀꯥꯟꯗꯥꯔꯁꯤꯡꯗꯤ ꯐꯪꯕꯅꯣ ꯀꯥꯏꯁꯦ ꯍꯪꯅꯤꯡꯕ ꯀꯣꯏꯁꯟ, ꯃꯤꯅ ꯍꯪꯕ ꯌꯥꯕ ꯋꯥꯍꯪ ꯑꯣꯏꯔꯛꯑꯕꯅꯦꯕ꯫ ꯚꯣꯠꯇ ꯄꯩꯁꯥ ꯄꯥꯡꯈꯤꯕ ꯖꯥꯠꯂꯥ ꯀꯥꯏꯁꯦ꯫ ꯐꯥꯒꯤꯗꯤ ꯇꯥꯕ꯫ ꯃꯁꯤ ꯑꯩꯈꯣꯏꯅ ꯍꯥꯏꯕꯗꯤ ꯉꯝꯗꯦ, ꯄꯥꯡꯈꯤꯗꯤ꯫ ꯃꯤꯅ ꯁꯨꯝ ꯁꯣꯟꯅꯕ ꯍꯥꯏꯇꯥꯔꯦꯀꯣ꯫ ꯃꯥꯅ ꯐꯤꯛꯁꯦꯁꯟ ꯇꯧꯅꯕꯒꯤꯗꯃꯛꯇ ꯀꯔꯕꯥꯔ ꯋꯥꯂꯥꯁꯤꯡ ꯒ꯭ꯔꯨꯞ ꯑꯃ ꯁꯦꯝꯕ ꯉꯝꯗ꯭ꯔꯤꯁꯤ ꯀꯔꯤꯒꯤꯅꯣ? ꯃꯁꯤ ꯅꯝꯗꯅ ꯉꯁꯥꯏꯒꯤ ꯑꯦꯁꯦꯟꯁꯤꯌꯦꯜ ꯀꯃꯣꯗꯤꯇꯤ ꯑꯦꯛꯀꯤ ꯃꯇꯨꯡ ꯏꯟꯅ ꯃꯁꯤ ꯅꯣꯏꯈꯣꯏ ꯊꯥ ꯑꯁꯨꯛꯀꯤ ꯃꯅꯨꯡꯁꯤꯗ, ꯇꯥꯡ ꯑꯁꯨꯛ ꯃꯅꯨꯡꯁꯤꯗ ꯁꯦꯝꯒꯗꯕꯅꯤ, ꯑꯗꯨꯒ ꯐꯤꯛꯁꯦꯁꯟ ꯇꯧꯒꯗꯕꯅꯤ꯫ ꯅꯠꯇ꯭ꯔꯒꯅ ꯅꯈꯣꯏ ꯀꯔꯕꯥꯔ ꯆꯥꯎꯗ꯭ꯔꯤꯁꯤ ꯀꯅꯥ ꯀꯅꯥ ꯃꯣꯏ ꯂꯣꯏ ꯈꯪꯗꯣꯏꯅꯤ꯫ ꯅꯈꯣꯏ ꯁꯣꯏꯗꯅ ꯌꯥꯎꯒꯗꯕꯅꯤ, ꯅꯣꯇꯤꯁ ꯊꯥꯒꯗꯕꯅꯤ꯫ ꯌꯥꯔꯒꯗꯤ ꯃꯥꯒꯤ ꯂꯥꯏꯁꯦꯟꯁ ꯀꯛꯀꯗꯕꯅꯤ, ꯗꯨꯀꯥꯟ ꯐꯝꯍꯟꯗꯕ꯫ ꯁꯨꯃꯥꯏꯅ ꯒꯚꯔꯟꯃꯦꯟꯠꯅ ꯌꯥꯝꯅ ꯁ꯭ꯇ꯭ꯔꯤꯛ ꯇꯧꯕ ꯑꯃ ꯆꯪꯉꯤ ꯉꯁꯥꯏꯒꯤ ꯐꯤꯛꯁꯦꯁꯟ ꯀꯃꯤꯇꯤ ꯁꯦꯝꯅꯕꯗ꯫ ꯒꯚꯔꯟꯃꯦꯟꯠꯅ ꯇꯨꯃꯤꯟ ꯂꯩꯔꯤꯁꯤ ꯀꯔꯤꯒꯤꯅꯣ ꯁꯤ ꯑꯩꯈꯣꯏꯅ 1995 ꯑꯗꯨꯋꯥꯏꯐꯥꯎ ꯊꯦꯡꯅꯔꯝꯕꯗꯒꯤ ꯊꯦꯡꯅꯈꯤꯗ꯭ꯔ ꯃꯇꯨꯡꯁꯤꯗ ꯑꯩꯈꯣꯏꯅ ꯍꯟꯖꯟ ꯍꯟꯖꯟ ꯃꯈꯣꯏꯗ ꯃꯦꯃꯣꯔꯦꯟꯗꯝ ꯄꯤꯗꯅ ꯆꯤꯊꯤ ꯏꯅ ꯍꯟꯖꯟ ꯍꯟꯖꯟ ꯇꯧꯕꯁꯤ, ꯋꯥꯔꯤ ꯁꯥꯟꯅꯕꯁꯤ ꯌꯥꯈꯤꯗ꯭ꯔꯕꯅꯦꯕ꯫ ꯑꯗꯨꯗꯤ ꯃꯌꯥꯝꯒꯤ ꯏꯟꯇꯔꯦꯁꯁꯦ ꯃꯌꯥꯝꯅ ꯉꯥꯡꯅꯕꯗ ꯚꯣꯠꯇꯒ ꯄꯩꯁꯥ ꯄꯤꯖꯈ꯭ꯔꯕ ꯀꯥꯏꯁꯦ ꯁꯤ ꯂꯥꯛꯏꯅꯦꯕ꯫ ꯁꯤ ꯄꯣꯠꯁꯦ ꯃꯁꯤ ꯑꯣꯏ ꯍꯥꯏꯕꯗꯤ ꯅꯠꯆꯗꯦꯀꯣ꯫ ꯑꯗꯨꯅ ꯍꯧꯖꯤꯛꯀꯤ ꯌꯥꯝ ꯁ꯭ꯇ꯭ꯔꯤꯛꯂꯤ ꯒꯚꯔꯟꯃꯦꯟꯠꯅ ꯄꯣꯠꯁꯤ ꯇꯧꯒꯗꯕꯅꯤ ꯍꯥꯏꯕ ꯑꯩꯈꯣꯏꯅ ꯁꯥꯇ꯭ꯔꯒꯤ ꯁꯪꯁꯊꯥꯟꯁꯤꯡꯅ, ꯀꯟꯖꯨꯃꯔꯁ ꯀ꯭ꯂꯕꯅ, ꯄꯤꯄꯜꯁꯅ ꯍꯥꯏꯕꯒꯤ ꯃꯊꯧ ꯇꯥꯗꯦ꯫ ꯃꯈꯣꯏ ꯁꯤꯗꯩꯗ ꯑꯩꯈꯣꯏꯒꯤ ꯃꯥꯔꯀꯦꯠꯁꯤ, ꯑꯩꯒꯤ ꯄ꯭ꯔꯖꯥꯁꯤꯡꯁꯤ ꯀꯔꯝꯍꯥꯏꯅ ꯇꯧꯗꯅ ꯑꯋꯥꯕꯗꯤ ꯀꯟꯒꯗꯒꯦ ꯁꯤꯗꯤ ꯃꯈꯣꯏꯒꯤ ꯃꯀꯣꯛꯇ ꯌꯥꯎꯔ ꯂꯩꯒꯗꯧꯅꯦꯕ꯫ MLA ꯃꯟꯇ꯭ꯔꯤꯁꯤꯡꯁꯤꯒꯤ ꯃꯀꯣꯛꯇ ꯌꯥꯎꯒꯗꯧꯅꯦꯕ꯫ ꯑꯗꯨꯗ ꯑꯩꯈꯣꯏ ꯀꯩꯗꯧꯕ ꯇꯥꯏ? ꯃꯥꯔꯀꯦꯠ, ꯑꯩꯈꯣꯏꯒꯤ ꯃꯥꯔꯀꯦꯠꯁꯤ ꯃꯥꯔꯀꯦꯠ ꯑꯣꯏꯔꯤꯕ꯭ꯔꯥ ꯌꯦꯡꯁꯦ꯫ ꯉꯔꯥꯡ ꯅꯍꯥꯟ ꯏꯆꯝ ꯆꯝꯕ ꯄ꯭ꯔꯃꯥꯟ ꯑꯃ ꯄꯤꯖꯒꯦ꯫ ꯅꯤꯉꯣꯜ ꯆꯥꯛꯀꯧꯕ ꯉꯔꯥꯡ ꯅꯍꯥꯟꯗ ꯉꯥꯏꯔꯦ꯫ ꯑꯩꯈꯣꯏꯒꯤ ꯐꯨꯠꯄꯥꯠꯇ ꯐꯝꯃꯤꯕ ꯃꯤꯁꯤꯡꯁꯦ, ꯃꯁꯤꯗꯩꯗ ꯈꯣꯡꯎꯞ ꯑꯩꯈꯣꯏꯒꯤ ꯌꯥꯝꯅ ꯂꯩꯖꯗꯕ ꯀꯥꯡꯕꯨꯁꯤꯡꯅ ꯁꯤꯖꯤꯟꯅꯒꯗꯕ, ꯌꯥꯝ ꯁꯦꯡꯅ ꯍꯥꯏꯔꯀꯥꯟꯗ, ꯑꯍꯣꯡ ꯑꯍꯣꯡꯕ ꯂꯨꯄꯥ 100 ꯄꯤꯕ, 50 ꯄꯤꯕ, ꯑꯣꯜ ꯁ꯭ꯇꯣꯛ ꯑꯣꯏꯔꯕ, ꯁꯤꯖꯤꯟꯅꯕ ꯌꯥꯔꯣꯏꯗꯧꯕ ꯃꯌꯥꯝꯁꯦ ꯂꯣꯏ ꯌꯣꯜꯂꯤꯅꯦꯕ꯫ ꯌꯣꯜꯂꯤꯁꯤ ꯃꯤꯁꯤꯅ ꯄꯣꯠ ꯑꯐꯕ ꯂꯩꯒꯦ ꯂꯥꯛꯇꯣꯏꯅꯦꯕ꯫ ꯃꯥꯅ ꯐꯨꯠꯄꯥꯠꯁꯦ ꯗꯨꯀꯥꯟ ꯑꯆꯧꯕꯁꯤꯡ ꯃꯃꯥꯡꯁꯤꯗ ꯃꯥ ꯊꯝꯃꯝꯗꯣꯏꯅꯤ꯫ ꯃꯤꯅ ꯈꯤꯇꯪ ꯀꯨꯏꯅ ꯆꯠꯆꯅꯕ ꯃꯤꯒꯤ ꯕꯖꯦꯠꯇ ꯌꯦꯡꯉ ꯂꯥꯛꯆꯩꯁꯦ, ꯃꯥꯅ ꯆꯞ ꯃꯥꯟꯅꯕ ꯄꯣꯠꯇꯨꯗ, ꯗꯨꯄ꯭ꯂꯤꯀꯦꯠꯇꯨꯗ ꯂꯨꯄꯥ 100, 200 ꯍꯥꯏꯅ ꯂꯥꯎ ꯂꯩꯔꯝꯃꯤꯅ, ꯑꯦ, ꯆꯞ ꯃꯥꯟꯅꯩ, ꯇꯣꯛꯑꯦ, ꯆꯠꯈ꯭ꯔꯦ꯫ ꯃꯥ ꯅꯤꯉꯣꯜ ꯆꯥꯛꯀꯧꯕꯗꯨ ꯆꯠꯂꯨꯔꯒ ꯅꯤꯉꯣꯜ ꯆꯥꯛꯀꯧꯕꯗꯨꯒꯤ ꯑꯥ ꯌꯧꯀꯥꯟꯗꯗꯤ ꯃꯥꯏ ꯈꯣꯡꯎꯞꯇꯨ ꯇꯠꯈ꯭ꯔꯦ꯫ ꯁꯤꯒꯤ ꯄ꯭ꯔꯣꯕ꯭ꯂꯦꯝꯁꯤꯅꯦꯕ꯫ ꯑꯗꯨꯅ ꯑꯩꯈꯣꯏꯒꯤ ꯃꯥꯔꯀꯦꯠꯁꯤ ꯃꯥꯔꯀꯦꯠ ꯑꯃ ꯑꯣꯏꯕ꯭ꯔꯥ ꯑꯣꯏꯗꯕ꯭ꯔꯥ ꯍꯥꯏꯕꯁꯤꯗꯤ ꯑꯩꯈꯣꯏꯒꯤ ꯂꯩꯔꯤꯕ ꯑꯣꯊꯣꯔꯤꯇꯤꯁꯤꯡꯁꯤꯅ ꯌꯥꯝ ꯃꯨꯟꯅ ꯆꯪꯕ ꯑꯃ ꯆꯪꯉꯦꯕ꯫ ꯃꯁꯤ ꯌꯥꯝꯅ ꯁ꯭ꯇ꯭ꯔꯤꯛꯂꯤ ꯃꯁꯤ ꯈꯟꯕꯤꯒꯗꯕꯅꯤ ꯑꯩꯈꯣꯏꯒꯤ MLAꯁꯤꯡꯁꯤꯅ, ꯑꯩꯈꯣꯏꯒꯤ ꯃꯤꯍꯨꯠꯅꯤ꯫ ꯑꯩꯈꯣꯏꯒꯤ ꯄ꯭ꯔꯖꯥꯁꯤꯡꯁꯦ ꯑꯩꯈꯣꯏ ꯀꯃꯥꯏꯅ ꯅꯨꯡꯉꯥꯏꯍꯟꯒꯗꯒꯦ ꯍꯥꯏꯕꯁꯤ ꯑꯩꯈꯣꯏꯅ ꯆꯥꯕ ꯊꯛꯄ ꯋꯥꯠꯇ꯭ꯔꯀꯥꯟꯗ, ꯑꯩꯈꯣꯏꯒꯤ ꯁꯦꯠꯄ ꯆꯥꯕꯁꯤ ꯋꯥꯠꯇ꯭ꯔꯀꯥꯟꯗ ꯑꯩꯈꯣꯏꯒꯤ ꯂꯩꯕꯥꯛꯁꯤ ꯆꯥꯎꯈꯠꯀꯗꯣꯏꯅꯦꯕ꯫ ꯑꯩꯈꯣꯏꯅ ꯀꯣꯏꯂꯥꯁꯀꯤ ꯂꯝꯕꯤꯗ ꯂꯩꯔꯒ, ꯑꯦꯔꯣꯄ꯭ꯂꯦꯟ ꯃꯌꯥꯝ ꯄꯥꯏꯁꯤꯜꯂꯒ, ꯀꯥꯔ ꯐꯖꯕ ꯊꯧ ꯂꯩꯔꯒ, ꯃꯗꯨꯅ ꯑꯩꯈꯣꯏꯒꯤ ꯆꯥꯎꯈꯠꯄ ꯑꯣꯏꯗꯧ ꯅꯠꯇꯦꯕ꯫ ꯑꯩꯒꯤ ꯄ꯭ꯔꯖꯥꯁꯤꯡꯁꯦ ꯃꯁꯤ ꯀꯩꯗꯅꯣ ꯃꯥꯅ ꯄꯦꯟꯗ꯭ꯔꯤꯁꯦ? ꯆꯥꯕ ꯋꯥꯠꯂꯦ꯫ ꯑꯩ ꯃꯉꯣꯟꯗ ꯀꯥꯔ ꯃꯌꯥꯝ ꯑꯃ ꯇꯣꯡ ꯀꯩꯗꯧꯔꯦ? ꯃꯥꯁꯦ ꯑꯩꯈꯣꯏꯁꯦ ꯆꯥꯕ ꯋꯥꯠꯂꯤꯅ꯫ ꯍꯧꯖꯤꯛ ꯌꯦꯡꯁꯦ, ꯑꯩꯈꯣꯏꯗꯤ ꯁꯨꯝ ꯋꯥꯊꯔꯛꯀꯗꯧ ꯈꯛꯇꯅꯦꯕ꯫ ꯒꯚꯔꯟꯃꯦꯟ ꯀꯔꯤ ꯄꯣꯂꯤꯁꯤ ꯌꯦꯡꯁꯦ, ꯁꯦ ꯔꯦꯚꯤꯅ꯭ꯌꯨ ꯗꯤꯄꯥꯔꯠꯃꯦꯟꯅ ꯀꯩꯅꯣꯗ ꯂꯧꯕꯨꯛꯁꯤꯡꯗ ꯀꯩꯅꯣ ꯇꯧꯕ ꯌꯥꯅꯕꯒꯤ ꯕꯤꯜ ꯄꯥꯁ ꯇꯧꯔꯦ ꯀꯣ꯫ ꯁꯤ ꯀꯗꯥꯏꯐꯥꯎ ꯆꯠꯂꯤꯒꯦ ꯌꯦꯡꯁꯦ꯫ ꯅꯨꯡꯇꯤꯒꯤ ꯀꯩꯅꯣ ꯇꯧꯅ ꯁꯥꯒꯠꯂꯛꯏ ꯂꯧꯕꯨꯛ ꯃꯌꯥꯝꯁꯤꯗ ꯀꯅꯥ ꯊꯤꯡꯉꯤ? ꯊꯤꯡꯗꯦ꯫ ꯑꯗꯩ ꯉꯁꯥꯏ ꯍꯥꯏꯖꯈ꯭ꯔꯦ, ꯑꯩꯈꯣꯏꯒꯤ ꯐꯤꯌꯔ ꯄ꯭ꯔꯥꯏꯁꯁꯤꯡꯗ ꯐꯪꯒꯗꯕ ꯆꯦꯡꯁꯤꯡ ꯀꯗꯥꯏ ꯂꯩ? ꯃꯥꯔꯀꯦꯠꯇ ꯂꯩ꯫ ꯀꯦꯔꯣꯁꯤꯟ ꯐꯪꯗꯦ, ꯑꯦꯕ꯭ꯔꯤꯊꯤꯡ ꯀꯔꯤꯝꯇ ꯐꯪꯗꯦ꯫ ꯂꯨꯄꯥ 3ꯗꯨꯅ ꯂꯨꯄꯥ 30ꯗ 28ꯗ ꯂꯩ꯫ ꯁꯤ ꯐꯣꯡ ꯐꯣꯡ ꯁꯥꯏꯅꯦꯕ, ꯃꯤꯠꯅ ꯎꯔꯤꯅꯤ, MLA ꯃꯟꯇ꯭ꯔꯤꯁꯤꯡꯁꯤꯅ, ꯑꯣꯅꯔꯦꯕꯜ ꯃꯤꯅꯤꯁꯇꯔ, ꯆꯤꯐ ꯃꯤꯅꯤꯁꯇꯔꯁꯨ ꯎꯔꯤꯅꯤ꯫ ꯁꯤ ꯀꯩꯗꯧꯕꯅꯣ ꯁꯤꯅꯤꯗ ꯑꯩꯈꯣꯏ ꯍꯥꯏꯗꯤ꯫ ꯑꯗꯨ ꯑꯣꯏꯇꯥꯔꯒꯗꯤ ꯑꯩꯈꯣꯏꯁꯤ ꯌꯨꯝ ꯍꯣꯡꯉ ꯆꯠꯈ꯭ꯔꯣ ꯍꯥꯏꯔꯕ? ꯑꯩꯈꯣꯏ ꯃꯅꯤꯄꯨꯔꯁꯤ ꯊꯥꯗꯣꯛꯑꯝꯃꯒ ꯑꯩꯈꯣꯏ ꯀꯗꯥꯏꯗ ꯍꯣꯡꯉꯒ ꯆꯠꯈ꯭ꯔꯣ ꯍꯥꯏꯕ꯭ꯔꯥ ꯁꯤꯅꯤꯗ ꯑꯩꯈꯣꯏꯅ ꯍꯪꯗꯣꯏ ꯀꯣꯏꯁꯟꯁꯦ꯫ ꯃꯔꯝꯗꯤ ꯀꯟꯖꯨꯝꯁꯦ ꯀꯩꯅꯣꯗ ꯀꯦꯞ ꯍꯥꯏꯔꯦ, Consumer Affairs, Food and Public Distribution ꯍꯥꯏꯕ꯫ ꯀꯟꯖꯨꯃꯔ ꯑꯦꯐꯤꯌꯔꯁ ꯀꯔꯤꯅꯣꯕ? ꯐꯨꯗ ꯑꯦꯟ ꯄꯕ꯭ꯂꯤꯛ ꯗꯤꯁꯇ꯭ꯔꯤꯕ꯭ꯌꯨꯁꯟ ꯀꯩꯗꯧꯔꯤꯒꯦ ꯁꯤꯅꯤꯗ ꯑꯩꯈꯣꯏꯅ ꯍꯪꯅꯤꯡꯉꯤꯗꯤ꯫ ꯑꯗꯨ ꯑꯣꯏꯇꯥꯔꯗꯤ ꯑꯗꯨꯒꯤ ꯗꯤꯄꯥꯔꯠꯃꯦꯟ ꯑꯃ ꯂꯩꯔꯕꯅꯤꯅ ꯍꯥꯏꯔꯤꯕꯁꯤꯡꯁꯤ ꯑꯩꯈꯣꯏ ꯅꯣꯡꯃꯗ ꯆꯦꯡ ꯆꯪꯉꯤ꯫ ꯆꯦꯡ ꯀꯦꯖꯤꯗ ꯀꯌꯥ ꯄꯤꯔꯦ? ꯂꯨꯄꯥ 48ꯗꯒꯤꯅ ꯂꯨꯄꯥ 52, 53 ꯄꯤꯔꯦ ꯆꯦꯡ ꯀꯦꯖꯤꯗ꯫ ꯁꯨꯄꯔꯐꯥꯏꯟ ꯀꯦꯔꯥꯏ ꯂꯨꯄꯥ 3 3 ꯊꯨꯡꯗꯦ, ꯂꯥꯛꯇꯦ ꯀꯣ꯫ ꯂꯨꯄꯥ 30ꯗ ꯃꯥꯔꯀꯦꯠꯇ ꯐꯪꯉꯦ꯫ ꯇꯤꯜꯍꯧ ꯀꯦꯖꯤꯗ ꯀꯌꯥ ꯄꯤꯔꯦ? ꯑꯗꯒꯤ ꯑꯂꯨ ꯀꯦꯖꯤꯗ ꯀꯌꯥ ꯄꯤꯔꯦ? ꯍꯧꯖꯤꯛ ꯑꯂꯨ ꯃꯇꯝꯅꯤ, ꯑꯅꯧꯕ ꯊꯣꯛꯂꯛꯄ ꯃꯇꯝꯅꯤ꯫ ꯑꯅꯧꯕ ꯊꯣꯛꯂꯛꯄ ꯃꯇꯝꯁꯤꯗ ꯑꯂꯨ ꯀꯦꯖꯤꯗ ꯂꯨꯄꯥ ꯀꯌꯥ? ꯂꯨꯄꯥ 55, 60 ꯄꯤꯔꯦ꯫ ꯁꯤ ꯂꯩꯍꯩꯗꯕ ꯇꯥꯍꯩꯗꯕ ꯄꯣꯠ ꯑꯃꯈꯛꯅꯦꯕ ꯁꯤꯒꯤ ꯄꯣꯠꯁꯦ꯫ ꯁꯤꯒꯤ ꯄꯣꯠꯁꯤ ꯃꯥꯅ ꯉꯁꯥꯏꯒꯤ ꯑꯦꯒ꯭ꯔꯤꯀꯜꯆꯔ ꯃꯥꯔꯀꯦꯠ ꯏꯟꯇꯦꯂꯤꯖꯦꯟꯁꯅ ꯃꯗꯨꯒꯤ ꯏꯟꯁꯄꯦꯛꯇꯔꯁꯤꯡ ꯂꯩꯌꯦ ꯇꯣꯉꯥꯟꯅ꯫ ꯃꯁꯤ ꯃꯥ ꯇꯣꯂꯣꯞ ꯐꯪꯉꯒ ꯂꯩꯗꯣꯏꯅꯤ꯫ ꯁꯤꯒꯤ ꯄꯣꯠꯁꯤꯡꯁꯤ ꯁꯤ ꯃꯐꯝ ꯆꯥꯅ ꯁꯤꯖꯤꯟꯅꯕꯤꯔꯒ, ꯃꯁꯤ ꯃꯃꯥꯡꯒꯤ ꯊꯥꯗ ꯂꯨꯄꯥ 20 ꯄꯤꯔꯝꯕꯁꯤ ꯍꯧꯖꯤꯛ ꯂꯨꯄꯥ 60 ꯌꯧꯔꯤꯁꯤ ꯀꯔꯤꯒꯤꯅꯣ? ꯃꯌꯥꯝꯗ ꯈꯪꯍꯟꯕ ꯑꯃ ꯆꯪꯉꯦꯕ꯫ ꯑꯩꯈꯣꯏꯅ ꯍꯧꯖꯤꯛ ꯍꯪꯀꯥꯟꯗ ꯀꯩꯝ ꯈꯪꯉꯣꯏ꯫ ꯃꯥꯅ ꯍꯥꯏꯔꯛꯀꯅꯤ ꯉꯁꯥꯏ ꯍꯥꯏꯔꯤꯗꯣ, "ꯑꯦ, ꯒꯥꯔꯤ ꯌꯥꯗꯕꯩꯅꯤ, ꯑꯗꯨ ꯂꯝꯕꯤ ꯌꯥꯗꯕꯅꯤ, ꯑꯗꯨ ꯌꯥꯗꯕꯩꯅꯦꯅ"꯫ ꯁꯤꯒꯤ ꯄꯣꯠꯅꯦꯕ ꯂꯩꯔꯤꯁꯦ꯫ ꯑꯩꯈꯣꯏꯅ ꯍꯥꯏꯕꯗꯤ ꯑꯩꯈꯣꯏꯒꯤ ꯄꯨꯀꯩꯁꯦ ꯃꯁꯤ ꯑꯩꯈꯣꯏ ꯃꯔꯥꯡ ꯀꯥꯏꯅ ꯊꯝꯃꯒ ꯑꯩꯈꯣꯏꯒꯤ ꯄ꯭ꯔꯖꯥꯁꯤꯡ ꯅꯨꯡꯉꯥꯏꯒꯗꯣꯏꯅꯤ ꯍꯥꯏꯕ ꯋꯥꯈꯜꯁꯦ ꯁꯤ ꯊꯝꯕ ꯑꯃ ꯆꯪꯉꯦꯕ꯫ ꯑꯗꯨꯅ ꯌꯥꯝ ꯀꯟꯅ ꯒꯚꯔꯟꯃꯦꯟꯠꯁꯤꯅ ꯏꯁꯇ꯭ꯔꯤꯛꯂꯤ ꯐꯤꯛꯁꯦꯁꯟ ꯀꯃꯤꯇꯤꯁꯤ ꯇꯧꯅꯕꯒꯤꯗꯃꯛꯇ ꯗꯨꯀꯥꯟꯗꯥꯔꯁꯤꯡꯁꯤꯗ ꯍꯥꯏꯗꯤ ꯄ꯭ꯔꯦꯁꯔ ꯄꯤꯒꯗꯕꯅꯤ, ꯌꯥꯗ꯭ꯔꯒ ꯃꯈꯣꯏ ꯗꯨꯀꯥꯟ ꯐꯝꯕꯒꯤ ꯂꯥꯏꯁꯦꯟꯁ ꯀꯛꯀꯗꯕꯅꯤ꯫ ꯑꯗꯨꯒ ꯐꯤꯛꯁꯦꯁꯟ ꯀꯃꯤꯇꯤ ꯁꯦꯝꯒꯗꯕꯅꯤ꯫ ꯑꯗꯨ ꯅꯠꯇ꯭ꯔꯤꯐꯥꯎꯗꯤ ꯌꯥꯔꯣꯏ꯫ ꯁꯤ ꯏꯆꯝ ꯆꯝꯕ ꯄꯣꯠꯁꯤꯡꯗ ꯅꯪ ꯄ꯭ꯔꯥꯏꯁ ꯐꯤꯛꯁꯦꯁꯟ ꯀꯃꯤꯇꯤ ꯁꯨꯄ꯭ꯔꯤꯝ ꯀꯣꯔꯠꯀꯤ ꯑꯣꯔꯗꯔ ꯂꯩꯔꯨꯕꯐꯥꯎꯗ ꯒꯚꯔꯟꯃꯦꯟꯠꯁꯤꯅ ꯏꯟꯗ꯭ꯔꯤꯅꯦꯕ꯫ ꯁꯤ ꯑꯣꯏꯊꯣꯛꯀꯗ꯭ꯔꯥ ꯑꯣꯏꯊꯣꯛꯑꯣꯏꯗ꯭ꯔꯥ ꯑꯗꯨ ꯈꯛꯇꯒꯤ ꯂꯩ꯫ Thank you very much. ꯉꯁꯤ ꯑꯩꯈꯣꯏ ꯄꯦꯅꯦꯂꯤꯁ ꯑꯍꯨꯝ ꯂꯦꯡꯕꯤꯔꯛꯇꯨꯅ ꯃꯔꯨꯑꯣꯏꯅ ꯑꯩꯈꯣꯏ ꯃꯥꯔꯀꯦꯠꯇ ꯄ꯭ꯔꯥꯏꯁ ꯍꯥꯏ ꯑꯣꯏꯔꯛꯄ, ꯃꯇꯝꯁꯨ ꯂꯣꯏꯁꯤꯜꯂꯛꯄ, ꯑꯗꯨꯒ ꯏꯚꯟ ꯁꯤꯒꯤ ꯃꯊꯛꯇ ꯑꯩꯈꯣꯏ ꯑꯃꯨꯛ ꯀꯟꯖꯨꯃꯔꯁꯤꯡꯁꯤꯅ ꯑꯃꯨꯛ ꯑꯩꯈꯣꯏ ꯄꯦꯅꯤꯛ ꯕꯥꯏꯌꯤꯡ ꯍꯥꯏꯕ ꯇꯥꯔꯦ, ꯐꯪꯍꯧꯔꯣꯏꯗꯣꯏꯅ ꯂꯩꯁꯤꯜꯂꯛꯄ, ꯃꯁꯤꯅ ꯑꯋꯥꯕ, ꯁꯤꯒꯨꯝꯕ ꯃꯌꯥꯝꯁꯤ ꯌꯦꯡꯁꯤꯜꯂꯒ ꯍꯧꯖꯤꯛ ꯀꯟꯁꯔꯟ ꯗꯤꯄꯥꯔꯠꯃꯦꯟ ꯂꯩꯔꯤꯕ KFNPD, on the other hand ꯑꯩꯈꯣꯏ ꯋꯦꯠ ꯑꯦꯟ ꯃꯦꯖꯔ ꯗꯤꯄꯥꯔꯠꯃꯦꯟ, ꯑꯗꯨꯒ ꯂꯩꯔꯤꯕ ꯔꯦꯗ꯭ꯔꯦꯁꯦꯜ ꯐꯣꯔꯝꯁꯤꯡ ꯑꯁꯤ ꯌꯥꯝ ꯀꯨꯞꯅ ꯑꯩꯈꯣꯏ ꯀꯨꯞꯅ ꯆꯠꯃꯤꯟꯅꯕ ꯗꯔꯀꯥꯔ ꯇꯥꯏ꯫ ꯑꯗꯨꯒ ꯄꯤꯄꯜꯒꯤ ꯑꯣꯏꯕ ꯂꯩꯔꯤꯕ ꯑꯋꯥꯕꯁꯤꯡ ꯑꯁꯤ ꯀꯣꯛꯅꯕ ꯍꯣꯠꯅꯕꯗ ꯃꯣꯏꯒꯤꯁꯨ ꯑꯆꯧꯕ ꯊꯧꯗꯥꯡ ꯂꯩ ꯍꯥꯏꯕꯁꯤ ꯀꯥꯎꯔꯣꯏꯗꯕꯅꯤ꯫ Thank you very much, advocate ꯑꯩꯈꯣꯏ ꯇꯥꯃꯣ Ch. Narendra, ꯑꯗꯨꯒ ꯑꯩꯈꯣꯏꯒꯤ L. ꯑꯊꯧꯕ, ꯑꯦꯝꯁꯨꯒꯤ ꯚꯥꯏꯁ ꯄ꯭ꯔꯁꯤꯗꯦꯟ, ꯂꯣꯏꯅꯅ ꯑꯩꯈꯣꯏ ꯀꯟꯖꯨꯃꯔꯁ ꯀ꯭ꯂꯕ ꯃꯅꯤꯄꯨꯔꯒꯤ ꯄ꯭ꯔꯁꯤꯗꯦꯟ ꯄꯨꯕꯤꯔꯕ ꯇꯥꯃꯣ ꯐꯨꯜꯆꯥꯟ ꯁꯔꯃ ꯂꯦꯡꯕꯤꯔꯛꯇꯨꯅ ꯑꯩꯈꯣꯏ ꯇꯣꯀꯤꯡ ꯄꯣꯏꯟꯠꯇ ꯁꯔꯨꯛ ꯌꯥꯕꯤꯕꯒꯤꯗꯃꯛ ꯍꯟꯅ ꯍꯟꯅ ꯊꯥꯒꯠꯆꯔꯤ꯫ ꯉꯁꯤꯒꯤꯗꯤ ꯇꯥꯏꯝꯁ ꯑꯣꯐ ꯃꯅꯤꯄꯨꯔ ꯇꯣꯝ TVꯒꯤ ꯇꯣꯀꯤꯡ ꯄꯣꯏꯟꯠ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫